Check, check, hello, check. Hello, check. Hello, hello. Reverb ꯈꯛꯇꯪ ꯍꯥꯞ꯫ Hello, hello. ꯀꯪꯉꯤꯁꯦ ꯔꯤꯚꯔꯕ ꯈꯛꯇꯪ ꯍꯥꯞꯄꯤꯌꯨ ꯃꯌꯥꯝꯒꯤ ꯁꯨꯝ ꯈꯔ ꯈꯔ ꯇꯥꯔ ꯉꯁꯤꯒꯤ ꯇꯧꯖꯒꯗꯧꯔꯤꯕ ꯍꯥꯎꯁꯤꯁꯤꯗ ꯇꯦꯁꯇ ꯔꯤꯚꯔꯕ ꯈꯛꯇꯪ ꯍꯥꯞꯄꯤꯌꯨ꯫ ꯇꯤꯀꯦꯠ ꯀꯛꯄꯤꯕ ꯁꯥꯎꯟ ꯃꯥꯏꯛ ꯑꯃꯃꯝ ꯄꯥꯏꯕꯤꯌꯨ꯫ ꯃꯥꯏꯀ꯭ꯔꯣꯐꯣꯟ ꯑꯃꯃꯝ꯫ ꯆꯦꯛ꯫ ꯚꯥꯏꯔꯦꯜ ꯑꯝꯇꯪ ꯆꯠꯆꯒꯦ꯫ ꯁꯤꯡꯖꯃꯩ 360ꯒꯤ ꯂꯥꯏꯚ ꯌꯦꯡꯕꯤꯔꯤꯕ ꯑꯃꯗꯤ ISTV ꯃ꯭ꯌꯨꯖꯤꯛꯇ ꯃꯤꯠꯌꯦꯡ ꯇꯥꯕꯤꯔꯤꯕ ꯂꯩꯕꯥꯛ ꯃꯤꯌꯥꯝ, ꯈ꯭ꯋꯥꯏ ꯄꯨꯝꯅꯃꯛꯄꯨ ꯑꯍꯥꯟꯕꯃꯛꯇꯗ ꯁꯤꯟꯖ ꯂꯥꯡꯖꯔꯤꯕ ꯇꯤꯝ ꯁꯤꯡꯖꯃꯩ 360ꯒꯤ ꯃꯥꯏꯀꯩꯗꯒꯤ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ 2025 ꯑꯁꯤꯒ ꯊꯥꯅ ꯃꯉꯥꯔꯛ ꯁꯨꯕ ꯑꯣꯏꯅ ꯄꯥꯡꯊꯣꯛꯆꯕ ꯂꯥꯏꯕꯛ ꯐꯕꯤ ꯅꯤꯉꯣꯜꯁꯤꯡꯒꯤ ꯈꯨꯗꯣꯜ ꯍꯥꯏꯅ ꯃꯤꯡꯊꯣꯟꯖꯕ ꯑꯗꯨꯒꯨꯝꯕ ꯏꯔꯝꯗꯝ ꯑꯁꯤꯗ ꯂꯩꯔꯤꯕ, ꯃꯅꯤꯄꯨꯔꯁꯤꯗ ꯂꯩꯔꯤꯕ ꯅꯤꯉꯣꯜꯁꯤꯡ, ꯃꯔꯨꯑꯣꯏꯅ ꯅꯤꯉꯣꯜ ꯆꯥꯛꯀꯧꯕꯒꯤ ꯀꯨꯝꯍꯩ ꯑꯁꯤꯕꯨ ꯄꯥꯡꯊꯣꯛꯄꯤꯕ, ꯌꯨꯝꯗ ꯃꯕꯨꯡꯅ ꯃꯆꯜꯕꯨ ꯅꯤꯉꯣꯜ ꯆꯥꯛꯀꯧꯕ ꯄꯥꯡꯊꯣꯛꯄ, ꯃꯆꯜꯅ ꯃꯧꯄ꯭ꯋꯥꯒꯤ ꯃꯐꯝꯗ ꯅꯤꯉꯣꯜ ꯆꯥꯛꯀꯧꯕ ꯆꯠꯆꯕ, ꯑꯁꯤꯒꯨꯝꯕ ꯆꯠꯅꯕꯤ ꯑꯁꯤꯕꯨ ꯌꯥꯎꯃꯤꯟꯅꯔꯤꯕ ꯐꯨꯔꯨꯞ ꯈꯨꯗꯤꯡꯃꯛꯀꯤ ꯀꯣꯟꯁꯤꯟꯅꯕꯒꯤ ꯑꯗꯨꯒꯨꯝꯕ ꯊꯧꯔꯝ ꯑꯃ ꯑꯣꯏꯔꯤꯕ ꯅꯤꯉꯣꯜ ꯆꯥꯛꯀꯧꯕ ꯍꯥꯏꯔꯤꯕ ꯀꯨꯝꯍꯩ ꯑꯁꯤꯗꯁꯨ ꯁꯤꯡꯖꯃꯩ 360ꯅ ꯑꯩꯈꯣꯏꯒꯤꯁꯨ ꯇꯧꯐꯝ ꯊꯣꯛꯄ ꯈꯔ ꯏꯃꯥ ꯂꯩꯕꯥꯛ ꯃꯅꯤꯄꯨꯔ ꯑꯁꯤꯒꯤꯗꯃꯛꯇ ꯇꯧꯗꯕ ꯌꯥꯗꯦ ꯍꯥꯏꯅ ꯈꯟꯖꯗꯨꯅ ꯂꯦꯞꯇꯅ ꯄꯥꯡꯊꯣꯛꯆꯔꯛꯄ ꯂꯥꯏꯕꯛ ꯐꯕꯤ ꯅꯤꯉꯣꯜꯁꯤꯡꯒꯤ ꯈꯨꯗꯣꯜꯗ ꯀꯨꯝꯁꯤꯒꯤ ꯆꯍꯤ ꯑꯁꯤꯗꯤ ꯃꯅꯤꯄꯨꯔꯗ ꯈꯨꯟꯗꯥꯃꯤꯟꯅꯔꯤꯕ ꯂꯥꯏꯕꯛ ꯐꯕꯤ ꯅꯤꯉꯣꯜꯁꯤꯡꯒꯤ ꯈꯨꯗꯣꯜ ꯑꯁꯤꯒꯤ ꯃꯅꯥ ꯐꯪꯅꯅꯕꯒꯤꯗꯃꯛ ꯐꯨꯔꯨꯞ ꯈꯨꯗꯤꯡꯃꯛ ꯁꯔꯨꯛ ꯌꯥꯅꯅꯕꯒꯤ ꯇꯥꯟꯖꯥ ꯑꯃ ꯄꯤꯖꯗꯨꯅ ꯍꯟꯗꯛꯀꯤ ꯃꯉꯥꯔꯛ ꯁꯨꯕ ꯂꯥꯏꯕꯛ ꯐꯕꯤꯁꯤꯡꯒꯤ ꯈꯨꯗꯣꯜ ꯃꯤꯌꯥꯝꯗ ꯈꯨꯗꯣꯜ ꯇꯝꯖꯔꯤ꯫ ꯉꯁꯤꯒꯤ ꯈꯨꯗꯣꯜ ꯇꯝꯖꯒꯗꯧꯕꯁꯤꯗ ꯂꯩꯕꯥꯛ ꯃꯤꯌꯥꯝꯅ ꯅꯨꯡꯁꯤꯕꯤꯗꯅ, ꯁꯤꯡꯖꯃꯩ 360ꯕꯨ ꯅꯨꯡꯁꯤꯕꯤꯗꯅ ꯄꯨꯛꯅꯤꯡ ꯊꯧꯒꯠꯄꯤꯔꯛꯄ ꯑꯃꯗꯤ ꯏꯚꯦꯟꯠ ꯑꯁꯤꯗ ꯁꯔꯨꯛ ꯌꯥꯕꯤꯅꯤ ꯍꯥꯏꯗꯨꯅ ꯃꯤꯡ ꯄꯤꯁꯜꯂꯛꯄ ꯃꯤ ꯃꯁꯤꯡ ꯑꯗꯨꯛꯀꯤ ꯃꯇꯤꯛ ꯌꯥꯝꯃꯤ꯫ ꯍꯧꯖꯤꯛ ꯐꯥꯎꯕꯗ ꯃꯤꯡ ꯄꯤꯁꯟꯕꯤꯔꯛꯄ ꯑꯩꯈꯣꯏꯒꯤ ꯃꯅꯤꯄꯨꯔꯒꯤ ꯁꯛꯅꯥꯏꯕ, ꯑꯩꯈꯣꯏ ꯁꯛꯅꯥꯏꯕꯤꯁꯤꯡꯒꯤ ꯂꯤꯁꯇꯁꯨ ꯑꯗꯨꯃꯛ ꯑꯞꯗꯦꯠ ꯇꯧꯗꯨꯅ ꯑꯗꯨꯝ ꯂꯩꯖꯔꯕ, ꯄꯨꯟꯅ ꯑꯄꯨꯟꯕ ꯑꯣꯏꯅ ꯄꯥꯔꯇꯤꯁꯤꯄꯦꯟꯠ 21,169 ꯄꯥꯔꯇꯤꯁꯤꯄꯦꯟꯠꯁꯅ ꯄꯨꯟꯅ ꯁꯔꯨꯛ ꯌꯥꯃꯤꯟꯅꯗꯨꯅ ꯃꯉꯥꯔꯛ ꯁꯨꯕ ꯂꯥꯏꯕꯛ ꯐꯕꯤ ꯅꯤꯉꯣꯜꯁꯤꯡꯒꯤ ꯈꯨꯗꯣꯜꯒꯤ ꯍꯥꯏꯔꯤꯕ ꯏꯚꯦꯟꯠ ꯑꯁꯤꯒꯤ ꯊꯧꯔꯝ ꯑꯁꯤꯒꯤ ꯃꯄꯨꯡ ꯐꯥꯕ ꯑꯣꯏꯅꯅꯕꯒꯤꯗꯃꯛ ꯄꯨꯝꯅꯃꯛꯅ ꯁꯔꯨꯛ ꯌꯥꯕꯤꯕꯒꯤꯗꯃꯛ ꯑꯍꯥꯟꯕꯃꯛꯇꯗ ꯁꯔꯨꯛ ꯌꯥꯕꯤꯔꯛꯂꯤꯕ ꯄꯨꯝꯅꯃꯛ 21,169 ꯏꯆꯜ ꯏꯆꯦ ꯄꯨꯝꯅꯃꯛꯄꯨ ꯁꯤꯟꯖ ꯂꯥꯡꯖꯔꯤꯕ ꯇꯤꯝ ꯁꯤꯡꯖꯃꯩ 360ꯒꯤ ꯃꯥꯏꯀꯩꯗꯒꯤ ꯏꯀꯣꯛ ꯅꯣꯟꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯁꯤꯡꯖꯃꯩ 3Cꯅ ꯁꯤꯟꯖꯕ ꯃꯉꯥꯔꯛ ꯁꯨꯕ ꯂꯥꯏꯕꯛ ꯐꯕꯤ ꯅꯤꯉꯣꯜ ꯑꯁꯤ ꯑꯩꯈꯣꯏ ꯈꯛꯇꯅ ꯁꯤꯟꯕꯅ ꯃꯄꯨꯡ ꯐꯥꯗꯦ꯫ ꯃꯌꯥꯝꯒꯤ ꯃꯇꯦꯡ ꯌꯥꯎꯗ꯭ꯔꯒꯗꯤ ꯁꯤꯡꯖꯃꯩ 3Cꯅ ꯁꯤꯟꯖꯔꯤꯕꯁꯤ ꯃꯄꯨꯡ ꯐꯥꯔꯣꯏꯗꯕ ꯃꯔꯝꯅ ꯑꯩꯈꯣꯏꯒ ꯂꯣꯏꯅꯖꯔꯤꯕ, ꯅꯛꯅꯖꯕ, ꯇꯤꯟꯅꯖꯕ ꯈꯔꯗ ꯍꯥꯏꯖꯔꯨꯕ ꯃꯇꯝꯗ ꯁ꯭ꯄꯣꯟꯁꯔ ꯑꯣꯏꯕꯤꯅꯤ ꯍꯥꯏꯅ ꯍꯔꯥꯎ ꯍꯔꯥꯎ ꯌꯥꯕꯤꯔꯛꯄꯁꯤꯡꯒꯤ ꯃꯤꯡ ꯑꯍꯥꯟꯕꯃꯛꯇꯗ ꯂꯩꯕꯥꯛ ꯃꯤꯌꯥꯝꯗ ꯊꯝꯖꯔꯤ꯫ ꯃꯉꯥꯔꯛ ꯁꯨꯕ ꯂꯥꯏꯕꯛ ꯐꯕꯤ ꯅꯤꯉꯣꯜꯁꯤꯡꯒꯤ ꯈꯨꯗꯣꯜ ꯑꯁꯤ ꯊꯋꯥꯏ ꯍꯥꯞꯄꯤꯕ, ꯍꯦꯟꯅ ꯊꯧꯅꯥ ꯍꯥꯞꯄꯤꯕ, ꯑꯉꯝꯕ ꯄꯥꯡꯒꯜ ꯊꯧꯅꯥ ꯄꯨꯊꯣꯛꯄꯤꯗꯨꯅ ꯍꯦꯟꯅ ꯃꯇꯦꯡ ꯄꯥꯡꯕꯤꯕ, ꯑꯩꯈꯣꯏꯅ ꯇꯦꯛꯅꯤꯀꯦꯜ ꯇꯔꯝꯗ ꯄꯥꯋꯔꯗ ꯕꯥꯏ ꯍꯥꯏꯕ ꯃꯤꯡꯊꯣꯜ ꯄꯤꯖꯗꯨꯅ ꯑꯩꯈꯣꯏꯒꯤ ꯃꯥꯏꯀꯩꯗꯒꯤꯁꯨ ꯉꯝꯖꯕ ꯁꯄꯣꯔꯠ ꯄꯤꯅꯕꯤꯔꯤꯕ, ꯑꯗꯨꯒ ꯑꯩꯈꯣꯏꯗꯁꯨ ꯃꯇꯦꯡ ꯄꯥꯡꯕꯤꯔꯛꯂꯤꯕ ꯂꯩꯔꯦꯟ ꯖꯨꯋꯦꯂꯔꯁꯅ ꯏꯚꯦꯟꯠ ꯑꯁꯤꯒꯤ ꯄꯥꯋꯔ ꯇꯧꯕꯤꯕꯅꯤ꯫ ꯂꯣꯏꯅꯅ ꯁꯤꯡꯖꯃꯩ 360ꯅ ꯁꯤꯟꯖꯔꯤꯕ ꯂꯥꯏꯕꯛ ꯐꯕꯤ ꯅꯤꯉꯣꯜꯁꯤꯡꯒꯤ ꯈꯨꯗꯣꯜ ꯑꯁꯤꯗ ꯂꯥꯏꯕꯛ ꯐꯕꯤꯗꯨꯗ ꯈꯨꯗꯣꯜ ꯇꯝꯖꯒꯗꯧꯔꯤꯕ ꯁꯅꯥ ꯑꯁꯤꯕꯨ ꯁꯦꯝꯕꯒꯤ ꯊꯧꯗꯥꯡ ꯂꯧꯕꯤꯕ ꯕꯤꯅꯥꯔꯥꯅꯤ ꯖꯨꯋꯦꯂꯔꯤꯅ ꯀꯣ-ꯄꯥꯋꯔ ꯇꯧꯕꯤꯗꯨꯅ ꯏꯚꯦꯟꯠ ꯑꯁꯤꯕꯨ ꯃꯄꯨꯡ ꯐꯥꯍꯟꯕꯤꯔꯤ꯫ ꯂꯣꯏꯅꯅ ꯃꯄꯨꯡ ꯑꯣꯏꯕ ꯊꯧꯗꯥꯡ ꯄꯥꯡꯊꯣꯛꯆꯒꯗꯧꯔꯤꯕ, ꯊꯧꯔꯝ ꯄꯥꯡꯊꯣꯛꯆꯒꯗꯧꯔꯤꯕ ꯑꯣꯛꯇꯣꯕꯔꯒꯤ ꯇꯥꯡ 19, ꯅꯣꯡꯃꯥꯏꯖꯤꯡ ꯅꯨꯃꯤꯠ ꯑꯁꯤꯗ ꯏꯝꯐꯥꯜ ꯍꯣꯇꯦꯜꯒꯤ ꯁꯉꯥꯏ ꯍꯣꯜꯗ ꯄꯥꯡꯊꯣꯛꯀꯗꯧꯔꯤꯕ ꯏꯚꯦꯟꯠ ꯑꯁꯤꯕꯨ ꯍꯣꯁ ꯇꯧꯕꯤꯅꯕ ꯍꯥꯏꯖꯔꯨꯕ ꯃꯇꯝꯗ ꯕꯕꯤꯅꯥ ꯒ꯭ꯔꯨꯞꯅ ꯌꯥꯕꯤꯔꯛꯄ ꯑꯣꯏꯅ ꯑꯩꯈꯣꯏꯅ ꯏꯀꯥꯏ ꯈꯨꯝꯅꯕ ꯎꯠꯆꯕ ꯑꯣꯏꯅ ꯕꯕꯤꯅꯥ ꯒ꯭ꯔꯨꯞꯅ ꯍꯣꯁ ꯕꯥꯏꯅ ꯍꯥꯏꯅ ꯑꯩꯈꯣꯏꯅꯁꯨ ꯑꯗꯨꯝ ꯊꯝꯖꯩ꯫ ꯑꯁꯤꯒꯤꯗꯃꯛꯇꯁꯨ ꯕꯕꯤꯅꯥ ꯒ꯭ꯔꯨꯞꯄꯨ ꯊꯥꯒꯠꯄ ꯐꯣꯡꯗꯣꯛꯆꯔꯤ꯫ ꯂꯣꯏꯅꯅ ꯄ꯭ꯂꯥꯇꯤꯅꯝ ꯁ꯭ꯄꯣꯟꯁꯔꯁꯀꯤ ꯃꯅꯨꯡꯗ ꯑꯩꯈꯣꯏꯅ ꯉꯁꯥꯏꯁꯨ ꯑꯗꯨꯝ ꯁꯤꯌꯔ ꯇꯧꯖꯕ ꯑꯣꯅꯔꯦꯕꯜ ꯁ꯭ꯄꯤꯀꯔ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯣꯅꯔꯦꯕꯜ ꯁ꯭ꯄꯤꯀꯔꯅꯁꯨ ꯃꯇꯦꯡ ꯄꯥꯡꯕꯤꯔꯛꯏ꯫ ꯁꯨꯚ Hostel and Assisted Reproductive Centre ꯏꯝꯐꯥꯜꯅꯁꯨ ꯃꯇꯦꯡ ꯄꯥꯡꯕꯤꯔꯛꯏ꯫ ꯁꯤꯖ ꯍꯣꯁꯇꯦꯜꯁ ꯑꯦꯟ ꯔꯤꯁꯔꯆ ꯏꯟꯁꯇꯤꯇ꯭ꯌꯨꯠꯅꯁꯨ ꯑꯆꯧꯕ ꯃꯇꯦꯡ ꯄꯥꯡꯕꯤꯔꯛꯏ꯫ ꯗꯌꯥ jewellery, LB Roofing, Smart Security Service, Airport Authority of India, Tulasi Motors Private Limited, Tulasi TVS, ꯂꯣꯏꯅꯅ ꯂꯤꯛꯂꯝ ꯚꯦꯟꯆꯔꯁ ꯄ꯭ꯔꯥꯏꯚꯦꯠ ꯂꯤꯃꯤꯇꯦꯗ, ꯑꯗꯨꯒ ꯄ꯭ꯂꯥꯇꯤꯅꯝ ꯁ꯭ꯄꯣꯟꯁꯔꯁꯀꯤ ꯑꯔꯣꯏꯕꯗ ꯑꯦꯛꯁꯤꯂꯦꯟꯠ ꯑꯦꯕ꯭ꯔꯤꯗꯦꯁ ꯍꯥꯏꯔꯤꯕ ꯁ꯭ꯄꯣꯟꯁꯔꯁꯤꯡ, ꯄꯨꯛꯆꯦꯜ ꯆꯥꯎꯔꯕꯁꯤꯡ ꯑꯁꯤꯅ ꯄ꯭ꯂꯥꯇꯤꯅꯝ ꯁ꯭ꯄꯣꯟꯁꯔꯁꯤꯡ ꯃꯇꯦꯡ ꯄꯥꯡꯕꯤꯗꯨꯅ ꯏꯚꯦꯟꯠ ꯑꯁꯤꯕꯨ ꯊꯧꯅꯥ ꯍꯥꯞꯄꯤꯔꯤ꯫ ꯂꯣꯏꯅꯅ ꯒꯣꯜ ꯁ꯭ꯄꯣꯟꯁꯔꯁꯤꯡꯗ ꯇꯥꯟꯌꯥ ꯐꯤꯖꯣꯜꯁ, ꯄꯤꯡꯛ ꯖꯨꯋꯦꯂꯔꯁ, ꯍꯔꯤꯄ꯭ꯔꯤꯌꯥ ꯀꯂꯦꯛꯁꯟꯁ, JV juice bar, ꯖꯥꯅꯦ ꯑꯥꯏꯔꯟ ꯋꯥꯔꯛ, ꯂꯣꯏꯅꯅ ꯄꯦꯅꯥ ꯁ꯭ꯇꯣꯔꯅꯁꯨ ꯃꯄꯨꯡ ꯑꯣꯏꯕ ꯊꯧꯗꯥꯡ ꯂꯧꯕꯤꯗꯨꯅ ꯒꯣꯜ ꯁ꯭ꯄꯣꯟꯁꯔ ꯑꯣꯏꯅ ꯁꯔꯨꯛ ꯌꯥꯕꯤꯔꯤ꯫ ꯁꯤꯜꯚꯔ ꯁ꯭ꯄꯣꯟꯁꯔꯁꯤꯡꯒꯤ ꯃꯅꯨꯡꯗ ꯖꯣꯕ ꯁꯦꯟꯇꯔ, ꯀꯪꯂꯩꯁꯤꯜ ꯃꯨꯒꯥ ꯅꯥꯆꯣꯝ, ꯊꯣꯏꯕ ꯚꯦꯔꯥꯏꯇꯤ ꯁ꯭ꯇꯣꯔ, ꯂꯩꯃ ꯑꯦꯒ꯭ꯔꯣ, ꯀꯪꯂꯩ ꯆꯔꯩ ꯐꯤꯀꯣꯜ, ꯈꯨꯃꯟ ꯀꯂꯦꯛꯁꯟ, ꯐꯦꯁꯟ ꯍꯕ, ꯐꯨꯕꯂꯥ ꯁꯨꯅꯨꯁꯤꯐꯥꯏ ꯃꯣꯗꯦꯜ ꯚꯤꯂꯦꯖ, ꯅꯦꯆꯔ ꯑꯞ, ꯋꯥꯡꯈꯩ ꯑꯥꯏ ꯍꯣꯁꯄꯤꯇꯥꯜ ꯑꯃꯗꯤ ꯃꯥꯂꯦꯝꯉꯥꯟ ꯐꯨꯠꯋꯦꯌꯔꯅ ꯃꯄꯨꯡ ꯑꯣꯏꯕ ꯊꯧꯗꯥꯡ ꯂꯧꯕꯤꯗꯨꯅ ꯁꯤꯜꯚꯔ ꯁ꯭ꯄꯣꯟꯁꯔꯒꯤ ꯑꯣꯏꯅ ꯁꯔꯨꯛ ꯌꯥꯕꯤꯔꯤ꯫ ꯂꯣꯏꯅꯅ ꯉꯁꯤꯒꯤ ꯇꯤꯚꯤ ꯕ꯭ꯔꯣꯗꯀꯥꯁꯇꯤꯡ ꯄꯥꯔꯠꯅꯔꯗ ISTV ꯅꯦꯠꯋꯥꯔꯛꯀꯤ ISTV ꯃ꯭ꯌꯨꯖꯤꯛꯄꯨꯁꯨ ꯑꯩꯈꯣꯏ ꯁꯤꯟꯖ ꯂꯥꯡꯖꯔꯤꯕꯁꯤꯡꯒꯤ ꯃꯥꯏꯀꯩꯗꯒꯤꯁꯨ ꯇꯤꯚꯤ ꯕ꯭ꯔꯣꯗꯀꯥꯁꯇꯤꯡ ꯄꯥꯔꯠꯅꯔ ꯑꯣꯏꯕꯤꯌꯨ ꯍꯥꯏꯅ ꯍꯥꯏꯖꯔꯨꯕ ꯃꯇꯝꯗ ꯍꯔꯥꯎ ꯍꯔꯥꯎ ꯌꯥꯕꯤꯔꯛꯄꯒꯤꯗꯃꯛ ꯁꯤꯟꯖ ꯂꯥꯡꯖꯔꯤꯕ ꯇꯤꯝ ꯁꯤꯡꯖꯃꯩ 360ꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯂꯣꯏꯅꯅ ꯐꯤꯖꯪ ꯄꯥꯔꯠꯅꯔ ꯑꯣꯏꯅ ꯉꯁꯤ ꯑꯩꯈꯣꯏꯅ ꯃꯌꯥꯝ ꯃꯥꯡꯗ ꯎꯍꯟꯖꯔꯤꯕ ꯐꯤꯖꯪ ꯄꯥꯔꯠꯅꯔ ꯑꯣꯏꯅ ꯊꯝꯖꯒꯦ, ꯅꯥꯎꯔꯦꯝ ꯐꯤꯖꯪ ꯍꯥꯏꯅ ꯃꯤꯡꯊꯣꯜꯂꯤꯕ ꯑꯗꯨꯒꯨꯝꯕ ꯇꯤꯝ ꯑꯁꯤꯅ ꯃꯄꯨꯡ ꯑꯣꯏꯕ ꯊꯧꯗꯥꯡ ꯂꯧꯕꯤꯗꯨꯅ ꯐꯤꯖꯪ ꯄꯥꯔꯠꯅꯔ ꯑꯣꯏꯕꯤꯕꯅꯤ꯫ ꯑꯗꯨꯒ ꯉꯁꯤꯒꯤ ꯁꯥꯎꯟ ꯑꯃꯗꯤ ꯂꯥꯏꯠ ꯃꯇꯦꯡ ꯄꯥꯡꯕꯤꯕ, ꯁ꯭ꯄꯣꯟꯁꯔ ꯇꯧꯕꯤꯕ, ꯑꯩꯈꯣꯏꯒꯤꯗꯤ ꯃꯌꯥꯝꯒꯤꯗꯤ ꯇꯥ ꯆꯥꯎꯕ ꯍꯥꯏꯔ ꯈꯪꯅꯕꯤꯔꯤꯕ ESS ꯀꯋꯥ꯫ ꯃꯌꯥꯝ ꯃꯥꯡꯗ ꯃꯌꯥꯝ ꯉꯁꯥꯏꯗꯒꯤ ꯈꯧꯔꯥꯡꯅ ꯉꯥꯏꯕꯤꯕ ꯑꯩꯈꯣꯏ ꯃꯤꯑꯣꯏꯁꯤꯡ, ꯑꯍꯥꯟꯕꯃꯛꯇꯗ ꯑꯩ ꯃꯌꯥꯝ ꯃꯥꯡꯗ ꯁꯛ ꯑꯝꯇꯪ ꯇꯥꯛꯆꯒꯦ꯫ ꯑꯣꯏ ꯊꯪꯕ ꯁꯥꯏꯠꯇ ꯂꯩꯕꯤꯔꯤꯕ ꯑꯩꯒꯤ ꯏꯌꯥꯝꯕ ꯔꯟꯕꯤꯔ ꯊꯧꯅꯥ ꯃꯌꯥꯝ ꯑꯝꯇꯪ ꯇꯔꯥꯝꯅ ꯑꯣꯛꯄꯤꯒꯅꯤ꯫ ꯃꯅꯤꯄꯨꯔꯒꯤ ꯁꯛꯅꯥꯏꯕ ꯑꯥꯔꯇꯤꯁꯁꯤꯡꯒꯤ ꯃꯅꯨꯡꯗ ꯂꯤꯖꯦꯟꯗꯔꯤ ꯁꯩꯁꯛꯄ ꯑꯃ ꯑꯣꯏꯅꯁꯨ ꯂꯧꯅꯔꯤꯕ ꯔꯟꯕꯤꯔ ꯊꯧꯅꯥ, ꯏꯌꯥꯝꯕ ꯔꯟꯕꯤꯔ ꯊꯧꯅꯥ ꯃꯇꯝ ꯆꯥꯅ ꯂꯥꯛꯄꯤꯕꯅꯤ꯫ ꯍꯟꯅ ꯍꯟꯅ ꯊꯥꯒꯠꯆꯔꯤ ꯏꯌꯥꯝꯕ ꯂꯥꯛꯄꯤꯕꯒꯤꯗꯃꯛ ꯃꯇꯝ ꯆꯥꯅ꯫ ꯂꯣꯏꯅꯅ ꯃꯊꯪꯗ ꯑꯩꯈꯣꯏꯒꯤ ꯏꯆꯜ, ꯃꯌꯥꯝꯅꯁꯨ ꯍꯦꯟꯅ ꯊꯣꯏꯗꯣꯛ ꯍꯦꯟꯗꯣꯛꯅ ꯐꯣꯛꯀꯤ ꯂꯝꯗ ꯈꯪꯅꯕꯤꯔꯕꯤ ꯏꯆꯜ ꯕꯦꯅꯤꯇꯥ ꯂꯥꯏꯁ꯭ꯔꯝꯅꯁꯨ ꯉꯁꯤ ꯃꯇꯝ ꯆꯥꯅ ꯂꯦꯡꯕꯤꯔꯛꯄ ꯍꯟꯅ ꯍꯟꯅ ꯊꯥꯒꯠꯄ ꯐꯣꯡꯗꯣꯛꯆꯔꯤ꯫ ꯃꯌꯥꯝ ꯃꯥꯡꯗ ꯏꯆꯜ ꯑꯁꯤꯅ ꯍꯣꯔꯦꯟ ꯀꯔꯝꯕ ꯗꯤꯖꯤꯠ ꯂꯧꯈꯠꯂꯛꯄꯒꯦ ꯍꯥꯏꯕꯗꯨꯁꯨ ꯌꯦꯡꯃꯤꯟꯅꯒꯗꯧꯔꯤꯕꯅꯤ꯫ ꯃꯊꯪꯗ ꯃꯌꯥꯝꯅ ꯏꯆꯜ ꯃꯥꯔꯇꯤꯅꯥ ꯍꯥꯏꯔ ꯈꯪꯅꯕ ꯀꯣꯝ ꯖꯥꯇꯤꯒꯤ ꯏꯆꯜ ꯍꯥꯏꯇꯥꯔꯦ, ꯏꯆꯜ ꯃꯥꯔꯇꯤꯅꯥ ꯀꯣꯝꯅꯁꯨ ꯉꯁꯤꯒꯤ ꯊꯧꯔꯝ ꯑꯁꯤ ꯍꯥꯏꯖꯔꯨꯕ ꯃꯇꯝꯗ ꯍꯔꯥꯎ ꯍꯔꯥꯎꯅ ꯃꯇꯝ ꯆꯥꯅ ꯂꯦꯡꯕꯤꯔꯛꯄ ꯏꯆꯜ ꯃꯥꯔꯇꯤꯅꯥ ꯀꯣꯝꯕꯨꯁꯨ ꯇꯔꯥꯝꯅ ꯑꯣꯛꯆꯔꯤ ꯁꯤꯟꯖ ꯂꯥꯡꯖꯔꯤꯕꯁꯤꯡꯒꯤ ꯃꯥꯏꯀꯩꯗꯒꯤ꯫ ꯂꯣꯏꯅꯅ ꯉꯁꯤ ꯁꯤꯜꯂꯤ ꯂꯥꯡꯂꯤꯕꯁꯤꯡꯁꯤꯒꯤ ꯃꯔꯛꯇꯒꯤꯁꯨ ꯑꯩꯈꯣꯏ ꯃꯌꯥꯝꯕꯨ ꯃꯍꯨꯠ ꯁꯤꯟꯕꯤꯔꯒ ꯑꯃꯗꯤ ꯄꯥꯔꯇꯤꯁꯤꯄꯦꯟꯠꯁꯤꯡꯕꯨ ꯃꯍꯨꯠ ꯁꯤꯟꯕꯤꯔꯒ ꯁꯔꯨꯛ ꯌꯥꯕꯤꯌꯨ ꯍꯥꯏꯅ ꯍꯥꯏꯖꯔꯨꯕ ꯃꯇꯝꯗ ꯍꯔꯥꯎ ꯍꯔꯥꯎꯅ ꯂꯦꯡꯕꯤꯔꯛꯄ ꯃꯤꯡ ꯑꯣꯏꯅ ꯄꯟꯖꯔꯕꯗ ꯀꯣꯡꯄꯥꯜꯗꯒꯤ ꯏꯇꯩꯃ ꯁꯣꯃꯤ, ꯇꯔꯥꯝꯅ ꯑꯣꯛꯆꯔꯤ ꯏꯇꯩꯃ꯫ ꯁꯤꯡꯖꯃꯩ 360ꯒꯤ ꯇꯤꯝꯅ ꯏꯇꯩꯃꯕꯨ ꯏꯀꯣꯛ ꯅꯣꯟꯅ ꯈꯨꯔꯨꯝꯖꯔꯤ꯫ ꯃꯊꯪꯗ ꯃꯌꯥꯝꯅꯁꯨ ꯊꯣꯏꯗꯣꯛ ꯍꯦꯟꯗꯣꯛꯅ ꯐꯣꯛꯀꯤ ꯂꯝꯗ ꯃꯌꯥꯝꯅ ꯊꯣꯏꯗꯣꯛ ꯍꯦꯟꯗꯣꯛꯅ ꯈꯪꯕꯤꯔꯕ, ꯍꯦꯟꯅꯁꯨ ꯅꯨꯡꯁꯤꯕꯤꯕ, ꯑꯗꯨꯒ ꯃꯌꯥꯝꯅꯁꯨ ꯑꯗꯨꯝ ꯑꯣꯜ ꯇꯥꯏꯝ ꯐꯦꯚꯣꯔꯥꯏꯠ ꯁꯤꯡꯒꯔ ꯑꯃꯅꯤ ꯍꯥꯏꯅ ꯂꯧꯅꯕ ꯑꯩꯈꯣꯏꯒꯤ ꯇꯥꯡꯈꯨꯜ ꯐꯨꯔꯨꯞ ꯏꯆꯤꯜ ꯏꯅꯥꯎꯁꯤꯡꯒꯤ ꯃꯔꯛꯇꯒꯤ ꯊꯣꯏꯗꯣꯛ ꯍꯦꯟꯗꯣꯛꯅ ꯉꯥꯟꯊꯣꯏꯕꯤꯔꯤꯕ ꯃꯌꯥꯝꯒꯤ ꯑꯣꯖꯥ ꯒꯨꯔꯨ ꯔꯨꯕꯦꯟ ꯃꯁꯪꯕ ꯑꯣꯖꯥꯕꯨꯁꯨ ꯇꯔꯥꯝꯅ ꯑꯣꯛꯆꯔꯤ꯫ ꯉꯁꯤ ꯃꯌꯥꯝꯅ ꯍꯦꯟꯅ ꯈꯧꯔꯥꯡꯅ ꯉꯥꯏꯕꯤꯕ ꯅꯨꯃꯤꯠ ꯑꯁꯤꯗ ꯑꯩꯈꯣꯏ ꯂꯣꯇ꯭ꯔꯤ ꯂꯧꯈꯠꯇ꯭ꯔꯤꯉꯩꯗ ꯑꯩꯒꯤ ꯏꯌꯥꯝꯕ ꯑꯍꯥꯟꯕꯗ ꯑꯣꯏꯗꯒꯤ ꯁꯨꯝ ꯂꯥꯛꯆꯒꯦ꯫ ꯏꯌꯥꯝꯕ ꯂꯥꯛꯇ꯭ꯔꯤꯉꯩꯗ ꯑꯩꯒꯤ ꯁꯣꯝ ꯅꯥꯀꯟꯗ ꯃ꯭ꯌꯨꯖꯤꯀꯦꯜ ꯁ꯭ꯀꯣꯔ ꯄꯤꯕꯤꯔꯤꯕ ꯑꯩꯈꯣꯏꯒꯤ ꯏꯌꯥꯝꯕ ꯔꯕꯤ ꯁꯪꯀꯔ, ꯃꯌꯥꯝꯗ ꯑꯝꯇꯪ ꯀꯦꯃꯦꯔꯥ ꯑꯝꯇꯪ ꯍꯥꯞꯄꯤꯌꯨ꯫ ꯔꯕꯤ ꯁꯪꯀꯔ ꯉꯁꯤꯒꯤ ꯕꯦꯛꯒ꯭ꯔꯥꯎꯟ ꯁ꯭ꯀꯣꯔ ꯄꯤꯕꯤꯔꯒ ꯉꯁꯤꯒꯤ ꯊꯧꯔꯝ ꯑꯁꯤꯕꯨ ꯍꯦꯟꯅ ꯃꯄꯨꯡ ꯐꯥꯍꯟꯅꯕ ꯍꯣꯠꯅꯕ ꯃꯇꯝꯗ ꯑꯆꯧꯕ ꯊꯧꯗꯥꯡ ꯂꯧꯕꯤꯔꯤꯕꯅꯤ꯫ ꯉꯔꯥꯡꯗꯒꯤ ꯁ꯭ꯇꯨꯗꯤꯑꯣ ꯑꯁꯤꯗ ꯂꯩꯕꯤꯔꯒ ꯁꯤꯡꯖꯃꯩ 360ꯅ ꯁꯤꯟꯕ ꯄ꯭ꯔꯣꯒ꯭ꯔꯥꯝ ꯃꯄꯨꯡ ꯐꯥꯍꯟꯗꯕ ꯌꯥꯗꯦ, ꯁꯣꯏꯍꯟꯕ ꯌꯥꯗꯦ ꯍꯥꯏꯗꯨꯅ ꯉꯔꯥꯡꯗꯒꯤ ꯀꯨꯞꯁꯦꯟ ꯁꯦꯟꯅꯕꯤꯔꯤꯕ ꯏꯌꯥꯝꯕꯅꯤ꯫ ꯏꯌꯥꯝꯕ ꯔꯕꯤ ꯁꯪꯀꯔꯕꯨꯁꯨ ꯍꯟꯅ ꯍꯟꯅ ꯏꯀꯥꯏ ꯈꯨꯝꯅꯕ ꯎꯠꯆꯔꯤ꯫ ꯏꯌꯥꯝꯕ ꯔꯝꯕꯤꯔꯗ ꯑꯩ ꯃꯥꯏꯀ꯭ꯔꯣꯐꯣꯟ ꯑꯝꯇꯪ ꯁꯤꯟꯅꯖꯒꯦ꯫ ꯏꯌꯥꯝꯕ, ꯉꯁꯤꯒꯤ ꯊꯧꯔꯝꯁꯦ ꯂꯛꯀꯤ ꯋꯤꯅꯔ ꯈꯟꯒꯠꯄꯅꯤ꯫ ꯂꯥꯏꯕꯛ ꯐꯕꯤ ꯋꯤꯅꯔ ꯑꯃꯈꯛ ꯈꯟꯒꯠꯀꯅꯤ꯫ ꯁꯤꯁꯤꯅ ꯑꯩꯈꯣꯏ ꯍꯟꯗꯛꯀꯤ ꯆꯍꯤꯒꯤ ꯂꯥꯏꯕꯛ ꯐꯕꯤ ꯋꯤꯅꯔ, ꯂꯥꯏꯕꯛ ꯐꯕꯤ ꯅꯤꯉꯣꯜꯁꯤꯡꯒꯤ ꯈꯨꯗꯣꯜ ꯍꯥꯏꯕꯁꯤꯒꯤ ꯂꯛꯀꯤ ꯋꯤꯅꯔ ꯑꯃꯈꯛꯇꯅꯤ ꯈꯟꯒꯗꯣꯏꯁꯦ꯫ ꯑꯗꯨꯒ ꯀꯟꯁꯣꯂꯦꯁꯟ ꯑꯣꯏꯅ ꯃꯔꯤ ꯈꯟꯒꯅꯤ, ꯑꯗꯨꯒ ꯑꯅꯗꯔ ꯑꯩꯈꯣꯏ ꯇ꯭ꯔꯥꯟꯁꯖꯦꯟꯗꯔ ꯏꯆꯤꯜ ꯏꯅꯥꯎꯁꯤꯡꯒꯤ ꯃꯅꯨꯡꯗꯒꯤ ꯑꯅꯗꯔ ꯑꯃ ꯈꯟꯒꯠꯂꯒ ꯉꯁꯤꯒꯤ ꯊꯧꯔꯝꯁꯦ ꯂꯣꯏꯁꯤꯟꯒꯗꯣꯏ꯫ ꯌꯥꯝꯅ ꯇꯦꯟꯕ ꯄ꯭ꯔꯣꯒ꯭ꯔꯥꯝꯅꯤ, ꯑꯗꯨꯒ ꯈꯤꯇꯪ ꯁꯥꯡꯗꯣꯛꯍꯟꯗꯕ ꯌꯥꯗꯕ ꯇꯥꯟꯖꯥ ꯑꯣꯏꯕ ꯍꯥꯏꯇꯥꯔꯦ꯫ ꯏꯌꯥꯝꯕꯒꯤ ꯃꯥꯏꯀꯩꯗꯒꯤꯁꯨ ꯉꯁꯤꯒꯤ ꯊꯧꯔꯝꯁꯤꯒ ꯃꯔꯤ ꯂꯩꯅꯅ ꯃꯅꯤꯄꯨꯔꯒꯤ ꯃꯤꯌꯥꯝꯅ ꯆꯤꯡꯈꯣꯡ ꯆꯤꯡꯌꯥꯗꯒꯤ, ꯔꯤꯂꯤꯐ ꯀꯦꯝꯞꯇꯒꯤ, ꯏꯝꯐꯥꯜꯗꯒꯤꯁꯨ, ꯑꯔꯥꯞꯄꯒꯤ ꯃꯐꯝꯗꯒꯤꯁꯨ, ꯃꯅꯤꯄꯨꯔꯒꯤ ꯃꯄꯥꯟꯗꯒꯤꯁꯨ, ꯀꯁꯥꯔꯗꯒꯤꯁꯨ ꯁꯔꯨꯛ ꯌꯥꯕꯤꯔꯛꯂꯤ꯫ ꯑꯗꯣ 21,169 ꯑꯗꯨꯛꯀꯤ ꯃꯇꯤꯛ ꯃꯁꯤꯡ ꯌꯥꯝꯃꯤ꯫ ꯃꯃꯥꯡꯗ ꯁꯤꯟꯖꯈꯤꯕ ꯃꯇꯝꯗ 4,000 ꯈꯔ ꯍꯦꯟꯅ ꯂꯩꯈꯤ, ꯑꯗꯨꯁꯨ ꯌꯥꯝ ꯋꯥꯅ ꯁꯤꯟꯖꯈꯤ꯫ ꯍꯟꯗꯛꯁꯤꯅ ꯑꯃꯨꯛ ꯈꯔ ꯍꯦꯟꯅ ꯌꯥꯝꯅ 21,169ꯅꯒ ꯁꯔꯨꯛ ꯌꯥꯕꯤꯔꯛꯄꯁꯤꯗ ꯏꯌꯥꯝꯕꯒꯤ ꯃꯥꯏꯀꯩꯗꯒꯤ ꯊꯃꯣꯏꯗ ꯐꯥꯎꯕꯤꯕ ꯋꯥꯐꯝ ꯈꯔ ꯐꯣꯡꯗꯣꯛꯄꯤꯌꯨ, ꯏꯌꯥꯝꯕ꯫ ꯁꯤꯡꯖꯃꯩ 360ꯒꯤ ꯂꯥꯏꯚ ꯑꯗꯨꯒ ISTVꯒꯤ ꯇꯦꯂꯤꯚꯤꯖꯟꯒꯤ ꯈꯨꯠꯊꯥꯡꯗ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯑꯗꯨꯒ ꯉꯁꯤꯒꯤ ꯊꯧꯔꯝ ꯑꯁꯤ ꯑꯗꯨꯛꯀꯤ ꯃꯇꯤꯛ ꯌꯥꯝꯅ ꯃꯔꯨ ꯑꯣꯏ, ꯃꯔꯝꯗꯤ ꯅꯤꯉꯣꯜ ꯆꯥꯛꯀꯧꯕ ꯍꯥꯏꯕꯁꯤ ꯂꯝꯗꯝꯁꯤꯒꯤ ꯅꯤꯉꯣꯜꯁꯤꯡꯕꯨ ꯐꯤꯗꯥ ꯑꯃ ꯄꯤꯕ, ꯃꯥꯂꯦꯝꯗ ꯂꯩꯇꯕ ꯑꯗꯨꯒꯨꯝꯂꯕ ꯃꯅꯤꯄꯨꯔ ꯈꯛꯇꯃꯛꯇ ꯂꯩꯕ ꯑꯗꯨꯒꯨꯝꯕ ꯀꯨꯝꯍꯩ ꯑꯃꯅꯤ꯫ ꯃꯁꯤ ꯀꯨꯝꯍꯩ ꯑꯃꯅꯤ ꯍꯥꯏꯅ ꯂꯧꯕꯁꯨ ꯌꯥꯏ, ꯑꯗꯨꯒ ꯃꯁꯤꯒꯤ ꯅꯨꯡꯒꯤ ꯑꯣꯏꯕ ꯌꯥꯝ ꯐꯖꯈ꯭ꯔꯕ ꯋꯥꯍꯟꯊꯣꯛ, ꯅꯤꯉꯣꯜ ꯑꯣꯏꯕꯤꯁꯤꯡꯕꯨ ꯃꯥꯂꯦꯝꯒꯤ ꯑꯆꯧꯕ ꯐꯝꯕꯥꯛ ꯑꯃꯗ ꯊꯥꯡꯒꯠ ꯐꯤꯗꯥ ꯑꯃ ꯄꯤꯔꯤꯕ ꯑꯗꯨꯒꯨꯝꯂꯕ ꯂꯝꯗꯝꯁꯤꯒꯤ ꯆꯠꯅꯕꯤ ꯑꯃꯅꯤ꯫ ꯑꯗꯨ ꯃꯁꯤꯕꯨ ꯌꯣꯛꯈꯠꯇꯨꯅ ꯉꯁꯤꯒꯤ ꯃꯣꯗꯔꯟ ꯋꯥꯔꯜꯁꯤꯗ ꯑꯁꯤꯒꯨꯝꯕ ꯏꯚꯦꯟꯠ ꯑꯃ ꯁꯤꯟꯕꯤꯗꯨꯅ ꯑꯆꯨꯝꯕꯒꯤ ꯏꯍꯧ ꯑꯃ, ꯈꯣꯡꯍꯧ ꯑꯃ ꯄꯨꯛꯅꯤꯡ ꯊꯧꯒꯠꯄꯤꯕꯁꯤ ꯂꯥꯏꯕꯛ ꯐꯩ꯫ ꯑꯗꯨꯒ ꯁ꯭ꯄꯣꯟꯁꯔ ꯇꯧꯕꯤꯔꯤꯕ, ꯑꯗꯨꯒ ꯊꯧꯔꯝ ꯑꯁꯤꯕꯨ ꯁꯣꯏꯗꯅ ꯇꯧꯗꯕ ꯌꯥꯗꯦ ꯍꯥꯏꯗꯅ ꯁ꯭ꯄꯣꯟꯁꯔ ꯄꯤꯕꯤꯔꯤꯕ, ꯃꯇꯦꯡ ꯄꯥꯡꯕꯤꯔꯤꯕ ꯃꯌꯥꯝ ꯄꯨꯝꯅꯃꯛꯄꯨꯁꯨ ꯑꯩꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯑꯁꯤꯒꯨꯝꯂꯕ ꯏꯚꯦꯟꯠ ꯑꯁꯤ ꯄꯥꯡꯊꯣꯛꯇꯨꯅ ꯂꯝꯗꯝꯁꯤꯗ ꯈꯨꯟꯗꯥꯃꯤꯟꯅꯔꯤꯕ ꯏꯆꯤꯜ ꯏꯅꯥꯎ ꯃꯌꯥꯝ ꯄꯨꯝꯅꯃꯛ ꯅꯨꯡꯁꯤ ꯆꯥꯟꯅꯅ ꯂꯩꯕ ꯑꯣꯏꯁꯅꯨ ꯍꯥꯏꯕ ꯑꯩꯒꯤ ꯃꯥꯏꯀꯩꯗꯒꯤ ꯊꯝꯖꯔꯤ꯫ ꯂꯣꯏꯅꯅ ꯉꯁꯤꯃꯛꯁꯨ ꯌꯥꯝꯅ ꯂꯥꯏꯕꯛ ꯐꯩ, ꯑꯩꯒꯤ ꯏꯆꯥꯅꯨꯄꯤ ꯃꯥꯔꯇꯤꯅꯥ ꯀꯣꯝꯁꯨ ꯂꯥꯛꯄꯤꯔꯤ꯫ ꯑꯗꯨꯒ ꯂꯝꯗꯝꯁꯤꯒꯤ ꯃꯌꯥꯝ ꯄꯨꯝꯅꯃꯛꯅ ꯏꯀꯥꯏ ꯈꯨꯝꯅꯖꯔꯤꯕ ꯑꯩꯈꯣꯏ ꯄꯨꯝꯅꯃꯛꯀꯤ ꯑꯣꯖꯥ ꯑꯣꯏꯕꯤꯔꯤꯕ ꯄꯗꯃꯁ꯭ꯔꯤ ꯑꯩꯒꯤ ꯏꯌꯥꯝꯕ ꯔꯨꯕꯦꯟ ꯃꯁꯥꯡꯃ ꯉꯁꯤꯒꯤ ꯌꯥꯝꯅ ꯃꯃꯜ ꯌꯥꯝꯂꯕ ꯃꯤꯀꯨꯞꯁꯤꯗ ꯌꯥꯎꯕꯤꯕꯁꯦ ꯑꯩꯒꯤꯗꯃꯛꯇꯁꯨ ꯂꯥꯏꯕꯛ ꯐꯕꯅꯤ, ꯄꯨꯛꯅꯤꯡꯗ ꯅꯨꯡꯉꯥꯏꯖꯕꯗꯨ ꯐꯥꯎꯖꯩ꯫ ꯑꯗꯨꯒ ꯀꯩꯁꯨ ꯊꯣꯏꯗꯣꯛꯄ ꯌꯥꯝꯅ ꯍꯦꯟꯅ ꯍꯥꯏꯖꯅꯤꯡꯕꯗꯤ ꯂꯩꯇꯦ, ꯑꯗꯨ ꯑꯩꯅ ꯊꯝꯖꯅꯤꯡꯕꯗꯤ ꯌꯥꯝꯅ ꯏꯁꯄꯦꯁꯦꯜꯂꯤ ꯁꯤꯒꯨꯝꯂꯕ ꯃꯥꯂꯦꯝꯗ ꯂꯩꯇꯕ ꯂꯝꯗꯝꯁꯤꯒꯤ ꯅꯤꯉꯣꯜ ꯈꯛꯇꯃꯛꯄꯨ ꯑꯩꯈꯣꯏꯅ ꯃꯣꯏꯒꯤ ꯑꯆꯧꯕ ꯐꯤꯗꯥ ꯑꯃ ꯄꯤꯔꯤꯕ ꯅꯤꯉꯣꯜ ꯆꯥꯛꯀꯧꯕ ꯍꯥꯏꯕ ꯁꯤꯒꯨꯝꯂꯕ ꯆꯠꯅꯕꯤ, ꯑꯁꯤꯒꯨꯝꯕ ꯀꯨꯝꯍꯩ ꯑꯁꯤ ꯌꯣꯛꯈꯠꯁꯤ, ꯌꯣꯛꯈꯠꯃꯤꯟꯅꯁꯤ꯫ ꯑꯗꯨꯒ ꯃꯕꯨꯡ ꯃꯧꯄ꯭ꯋꯥꯒꯤ ꯃꯔꯤ, ꯃꯆꯤꯟ ꯃꯅꯥꯎꯒꯤ ꯃꯔꯤ, ꯃꯃꯥ ꯃꯆꯥꯒꯤ ꯃꯔꯤ, ꯅꯤꯉꯣꯜ ꯑꯣꯏꯕꯤꯁꯤꯡꯒ ꯑꯩꯈꯣꯏꯒꯤ ꯄꯤꯕꯥ ꯑꯣꯏꯕꯁꯤꯡꯒ ꯑꯗꯨꯒꯤ ꯂꯩꯅꯕ ꯃꯔꯤꯗꯣ ꯍꯦꯟꯅ ꯍꯦꯟꯅ ꯐꯒꯠꯇꯨꯅ ꯌꯥꯝ ꯆꯥꯎꯈꯠꯄ ꯂꯝꯗꯝ ꯑꯃ ꯑꯣꯏꯁꯅꯨ ꯍꯥꯏꯅ ꯑꯩꯒꯤ ꯃꯥꯏꯀꯩꯗꯒꯤ ꯄꯨꯝꯅꯃꯛꯀꯤ ꯃꯐꯝꯗ ꯊꯝꯖꯔꯤ꯫ Thank you so much. ꯊꯥꯒꯠꯆꯔꯤ ꯏꯌꯥꯝꯕ ꯔꯟꯕꯤꯔ ꯊꯧꯅꯥ ꯍꯟꯅꯅ꯫ ꯃꯊꯪꯗꯤ ꯑꯩꯈꯣꯏꯒꯤ ꯃꯌꯥꯝꯅꯁꯨ ꯊꯣꯏꯗꯣꯛ ꯍꯦꯟꯗꯣꯛꯅ ꯈꯪꯕꯤꯔꯕꯤ ꯑꯩꯒꯤ ꯏꯆꯜ ꯕꯦꯅꯤꯇꯥ ꯂꯥꯏꯁ꯭ꯔꯝ, ꯐꯣꯛ ꯁꯤꯡꯒꯔ, ꯏꯆꯜꯅꯁꯨ ꯉꯁꯤ ꯊꯧꯔꯝꯁꯤꯒ ꯃꯔꯤ ꯂꯩꯅꯅ ꯇꯦꯟꯇꯛꯄ ꯋꯥꯐꯝ ꯈꯔ ꯐꯣꯡꯗꯣꯛꯄꯤꯅꯕ, ꯂꯩꯕꯥꯛ ꯃꯤꯌꯥꯝꯗ ꯇꯦꯟꯇꯛꯄ ꯋꯥꯐꯝ ꯈꯔ ꯊꯝꯕꯤꯅꯕ, ꯑꯗꯨꯒ ꯁꯔꯨꯛ ꯌꯥꯔꯛꯂꯤꯕ ꯅꯤꯉꯣꯜꯁꯤꯡ 21,169 ꯁꯤꯗ ꯏꯆꯜꯁꯨ ꯁꯔꯨꯛ ꯌꯥꯔꯤꯕꯅꯤꯀꯣ꯫ ꯏꯌꯥꯝꯕ ꯔꯟꯕꯤꯔꯗꯁꯨ ꯅꯣꯂꯦꯖ ꯊꯝꯖꯍꯧꯒꯦ, ꯏꯆꯜꯁꯨ ꯁꯔꯨꯛ ꯌꯥꯔꯤ, ꯃꯁꯥꯃꯛꯁꯨ ꯑꯥꯔꯇꯤꯁ ꯑꯃ ꯑꯣꯏꯅ ꯏꯆꯜꯁꯨ ꯑꯗꯨꯝ ꯔꯦꯖꯤꯁꯇꯔ ꯇꯧꯕꯤꯔꯛꯏ꯫ ꯏꯆꯜꯁꯨ ꯍꯟꯅ ꯍꯟꯅ ꯊꯥꯒꯠꯆꯔꯤ ꯁꯔꯨꯛ ꯌꯥꯕꯤꯕꯒꯤꯗꯃꯛ꯫ ꯏꯆꯜꯁꯨ ꯐꯥꯎꯔꯛꯑꯒꯗꯤ ꯏꯆꯜꯁꯤꯅ ꯁꯅꯥꯁꯤꯒꯤ ꯃꯄꯨ ꯑꯣꯏꯕ ꯈꯛꯇ ꯅꯠꯇꯅ ꯂꯥꯏꯕꯛ ꯐꯕꯤ, ꯁꯅꯥꯁꯤꯕꯨꯗꯤ ꯑꯗꯨꯝ ꯀꯅꯥꯒꯨꯝꯕ XYZꯅ ꯀꯟꯅ ꯍꯣꯠꯅꯔꯒ ꯐꯪꯈꯤꯕ ꯌꯥꯏ꯫ ꯇꯧꯕꯇꯕꯨ ꯂꯥꯏꯕꯛ ꯐꯕꯤ ꯅꯤꯉꯣꯜ ꯍꯥꯏꯕꯁꯤꯗꯤ ꯍꯦꯛꯇ ꯐꯪꯉꯣꯏ, ꯃꯤꯡꯊꯣꯜꯁꯤꯗꯤ ꯍꯦꯛꯇ ꯐꯪꯉꯣꯏ꯫ ꯑꯗꯨꯅ ꯂꯥꯏꯕꯛ ꯐꯕꯤ ꯅꯤꯉꯣꯜꯁꯤꯁꯨ ꯑꯣꯏꯅꯤꯡꯉꯝꯒꯅꯤ ꯍꯥꯏꯅ ꯈꯜꯂꯤ꯫ ꯑꯗꯨꯒ ꯀꯅꯥꯒꯨꯝꯕꯅ ꯐꯥꯎꯔꯛꯑꯒꯁꯨ ꯏꯁꯥꯗ ꯑꯗꯨꯛꯀꯤ ꯃꯇꯤꯛ ꯅꯨꯡꯉꯥꯏꯕ ꯑꯃ ꯐꯥꯎꯒꯅꯤ ꯍꯥꯏꯅ ꯈꯜꯂꯤ꯫ ꯉꯁꯤꯒꯤ ꯊꯧꯔꯝꯁꯤꯒ ꯃꯔꯤ ꯂꯩꯅꯅ ꯏꯆꯜꯒꯤ ꯊꯃꯣꯏꯗ ꯀꯔꯤ ꯐꯥꯎꯕꯤꯕ, ꯃꯌꯥꯝꯗ ꯇꯦꯟꯇꯛꯅ ꯈꯤꯇꯪ ꯊꯝꯕꯤꯌꯨ꯫ ꯑꯍꯥꯟꯕꯃꯛꯇꯗ ꯁꯤꯒꯨꯝꯕ ꯇꯥꯡꯅ ꯁꯤꯟꯕ ꯍꯥꯏꯇꯥꯔꯦ, ꯁꯤꯒꯨꯝꯕ ꯄ꯭ꯔꯣꯒ꯭ꯔꯥꯝꯁꯤꯗ ꯑꯩꯈꯣꯏꯕꯨꯁꯨ ꯏꯟꯚꯥꯏꯠ ꯇꯧꯕꯤꯔꯛꯄꯒꯤꯗꯃꯛꯇ ꯁꯤꯡꯖꯃꯩ 360ꯒꯤ ꯗꯥ ꯑꯖꯤꯠꯄꯨꯁꯨ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯍꯥꯏꯕ ꯌꯥꯕ, ꯍꯥꯏꯐꯝ ꯊꯣꯛꯄ ꯋꯥꯍꯩꯗꯤ ꯀꯀꯥ ꯔꯟꯕꯤꯔꯅ ꯂꯣꯏ ꯍꯥꯏꯕꯤꯈ꯭ꯔꯦ꯫ ꯇꯁꯦꯡꯅ ꯃꯥꯡꯗ ꯁꯅꯥꯁꯦ ꯁꯨꯝ ꯊꯝ ꯂꯩꯔꯒ ꯐꯝꯕꯁꯦ, ꯑꯩꯈꯣꯏ ꯂꯥꯏꯚ ꯌꯦꯡꯕꯤꯔꯤꯕ, ꯑꯩꯈꯣꯏꯒꯤ ꯍꯥꯏꯔꯤꯕ ꯂꯣꯇ꯭ꯔꯤꯁꯤꯗ ꯁꯔꯨꯛ ꯌꯥꯕꯤꯔꯤꯕ ꯃꯤꯄꯨꯝ ꯈꯨꯗꯤꯡꯃꯛꯅ, ꯅꯤꯉꯣꯜ ꯑꯣꯏꯕꯤꯁꯤꯡꯅ ꯉꯁꯥꯏ ꯁꯅꯥꯁꯦ ꯑꯁꯤ ꯃꯈꯣꯏꯒꯤ ꯃꯁꯥ ꯃꯁꯥꯒꯤ ꯑꯣꯏꯔꯛꯀꯗ꯭ꯔꯥ ꯀꯥꯏꯅ ꯈꯟꯕꯗꯨꯅꯦꯕ꯫ ꯏꯚꯟ ꯑꯩ ꯏꯁꯥꯃꯛꯁꯨ ꯈꯟꯖꯩ꯫ ꯍꯥꯏꯐꯦꯠꯇꯪ ꯑꯗꯨꯝ ꯄꯥꯏꯕꯤꯌꯨꯅꯦ ꯏꯆꯜ, ꯃꯃꯥꯡꯗ ꯂꯩꯗꯣ ꯃꯌꯥꯝꯗꯣ ꯎꯠꯄ ꯑꯣꯏꯅꯕ ꯑꯗꯨꯝ ꯊꯥꯡꯒꯠꯄ ꯌꯥꯕꯅꯦ꯫ ꯊꯥꯡꯒꯠꯂꯣ꯫ ꯎꯠꯂꯣ ꯑꯗꯨꯒ꯫ ꯌꯦꯁ꯫ ꯋꯥ ꯉꯥꯡꯉꯣ ꯑꯗꯨꯒ꯫ ꯌꯦ, ꯐꯖꯔꯦ꯫ ꯁꯤꯅꯤꯀꯣ ꯃꯌꯥꯝ ꯁꯅꯥꯁꯦ꯫ ꯑꯗꯣ ꯍꯥꯏꯗꯤ ꯃꯌꯥꯝꯅ ꯑꯃꯨꯛ ꯂꯥꯏꯚꯇꯒꯤ ꯌꯦꯡꯉꯒ, ꯍꯥꯏꯗꯤ ꯁꯅꯥꯁꯦ ꯑꯁ ꯀꯃꯥꯏꯅ ꯇꯧꯏ, ꯀꯔꯝꯕ ꯗꯤꯖꯥꯏꯟꯅꯣ, ꯀꯔꯝꯕ ꯃꯆꯨꯅꯣ ꯀꯥꯏꯅ ꯈꯜꯂꯝꯒꯗꯣꯏꯅꯦꯕ꯫ ꯑꯗꯣ ꯑꯩꯗꯤ ꯑꯩ ꯃꯃꯥꯡꯗ ꯐꯝꯃꯕꯅꯤꯅ ꯋꯥꯍꯩꯁꯦ ꯍꯥꯏꯐꯝ ꯈꯪꯗ꯭ꯔꯦ꯫ ꯂꯥꯏꯕꯛ ꯐꯕꯤ ꯅꯤꯉꯣꯜꯗꯣ ꯑꯗꯨꯝ ꯃꯌꯥꯝ ꯃꯔꯛꯇꯒꯤ 21,000 ꯍꯦꯜꯂꯦꯀꯣ꯫ 21,169꯫ ꯁꯤ ꯃꯌꯥꯝ ꯃꯔꯛꯁꯤꯒꯤ ꯂꯥꯏꯕꯛ ꯐꯕꯤ ꯅꯤꯉꯣꯜꯗꯨ ꯑꯩ ꯑꯣꯏꯒꯦꯔꯥ, ꯑꯩꯈꯣꯏ ꯀꯩꯅꯣꯁꯨ, ꯏꯅꯥꯎꯄꯤꯁꯨ ꯌꯥꯎꯋꯦꯀꯣ꯫ ꯌꯥꯎꯔꯤꯅꯦ, ꯌꯥꯎꯔꯤꯅꯦ꯫ ꯑꯗꯣ ꯑꯃ ꯍꯦꯛꯇ, ꯀꯅꯥꯒꯨꯝꯕ ꯑꯃ ꯍꯦꯛꯇ ꯑꯣꯏꯒꯦꯔꯥꯀꯣ, ꯑꯗꯨꯝ ꯑꯩꯈꯣꯏꯁꯨ ꯑꯗꯨꯝ ꯃꯤ ꯑꯃꯗꯨꯅ ꯂꯥꯏꯕꯛ ꯐꯕꯤ ꯑꯣꯏꯈꯤꯕꯗ ꯍꯔꯥꯎꯕꯗꯣ ꯄꯣꯛꯆꯒꯅꯤ, ꯅꯨꯡꯉꯥꯏꯖꯒꯅꯤ꯫ ꯑꯗꯨꯅ ꯃꯌꯥꯝ ꯁꯤꯒꯨꯝꯕ ꯊꯧꯔꯝ ꯑꯁꯤꯗ ꯌꯥꯎꯕꯤꯔꯛꯄ, ꯂꯣꯇ꯭ꯔꯤꯁꯤꯗ ꯔꯦꯖꯤꯁꯇꯔ ꯇꯧꯁꯟꯕꯤꯔꯛꯄ ꯄꯨꯝꯅꯃꯛꯄꯨꯁꯨ ꯑꯩꯈꯣꯏꯒꯤ ꯃꯥꯏꯀꯩꯗꯒꯤꯁꯨ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ ꯏꯆꯟꯕꯨꯁꯨ꯫ ꯃꯊꯪꯗꯤ ꯃꯌꯥꯝ ꯊꯣꯏꯗꯣꯛ ꯍꯦꯟꯗꯣꯛꯅ ꯃꯌꯥꯝꯅꯁꯨ ꯍꯦꯟꯅ ꯍꯧꯖꯤꯛꯁꯦ ꯃꯆꯤꯟ ꯇꯨꯝꯈꯠꯂꯛꯄ ꯁꯩꯁꯛꯄꯤꯁꯤꯡꯒꯤ ꯃꯅꯨꯡꯗ ꯑꯣꯏꯔꯤꯕꯤ ꯏꯆꯜ ꯃꯥꯔꯇꯤꯅꯥ ꯀꯣꯝ, ꯀꯣꯝꯒꯤ ꯂꯩꯀꯣꯝ ꯐꯨꯔꯨꯞꯀꯤ ꯑꯩꯈꯣꯏ ꯏꯆꯜꯅꯤ꯫ ꯉꯁꯤꯁꯤ ꯅꯨꯃꯤꯠꯁꯤꯗ ꯃꯍꯥꯛꯁꯨ ꯁꯨꯃꯥꯏꯅ ꯁꯔꯨꯛ ꯌꯥꯕꯤꯔꯛꯄ, ꯑꯗꯨꯒ ꯁꯦꯝꯕꯤꯕ ꯃꯄꯨꯅ ꯇꯝꯗꯅ ꯁꯔꯨꯛ ꯌꯥꯕꯤꯔꯛꯄꯁꯤ ꯌꯥꯝ ꯅꯨꯡꯉꯥꯏꯖꯩ꯫ ꯏꯆꯜꯒꯤ ꯃꯥꯏꯀꯩꯗꯒꯤꯁꯨ ꯉꯁꯤꯒꯤ ꯊꯧꯔꯝꯁꯤꯒ ꯃꯔꯤ ꯂꯩꯅꯅ ꯀꯔꯤ ꯋꯥꯐꯝ ꯊꯝꯕꯤꯅꯤꯡꯉꯤ, ꯈꯤꯇꯪ ꯐꯣꯡꯗꯣꯛꯄꯤꯌꯨ꯫ ꯑꯍꯥꯟꯕꯃꯛꯇꯗ ꯂꯥꯏꯚꯄꯨ ꯌꯦꯡꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯁꯦ ꯋꯥ ꯉꯥꯡꯕ ꯍꯩꯔꯛꯑꯔꯣꯏ꯫ ꯑꯩꯁꯨ ꯉꯁꯤ ꯑꯁꯤ ꯃꯐꯝꯗ ꯌꯥꯎꯕ ꯐꯪꯕꯁꯦ ꯌꯥꯝꯅ ꯍꯔꯥꯎꯏ, ꯑꯗꯨꯒ ꯀꯅꯥꯅ ꯉꯁꯤ ꯂꯥꯏꯕꯛ ꯐꯕꯤ ꯅꯤꯉꯣꯜ ꯑꯣꯏꯕ꯭ꯔꯥ ꯑꯗꯨ ꯌꯦꯡꯉꯁꯤ꯫ ꯑꯩ ꯁꯤꯗ ꯂꯣꯏꯁꯤꯜꯂꯒꯦ꯫ ꯑꯗꯣ ꯏꯆꯟꯁꯨ ꯔꯦꯖꯤꯁꯇꯔ ꯇꯧꯕꯅꯤ, ꯀꯔꯤꯒꯨꯝꯕ ꯂꯥꯏꯕꯛ ꯐꯕꯤ ꯋꯤꯅꯔꯁꯦ ꯑꯣꯏꯔꯛꯑꯒꯗꯤ ꯍꯔꯥꯎꯒꯗ꯭ꯔꯥ, ꯀꯃꯥꯏꯅ ꯇꯧꯅꯤ? ꯍꯔꯥꯎꯕꯨꯗꯤ ꯍꯔꯥꯎꯋꯦꯕꯀꯣ, ꯑꯣꯏꯗꯧ ꯃꯥꯟꯗꯦ꯫ ꯃꯪ ꯅꯨꯡꯉꯥꯏꯇꯦꯕ꯫ ꯑꯗꯣ ꯂꯥꯏꯕꯛ ꯐꯕꯤ ꯑꯣꯏꯔꯛꯄ꯭ꯔꯥ ꯍꯥꯏꯕꯗꯨꯁꯨ ꯇ꯭ꯔꯥꯏ ꯇꯧꯔꯁꯤꯀꯣ꯫ ꯍꯣꯏ, ꯌꯦꯡꯉꯁꯤ꯫ ꯑꯣꯀꯦ꯫ Thank you. ꯃꯊꯪ ꯏꯇꯩꯃ ꯁꯣꯃꯤ ꯋꯥꯐꯝ ꯈꯛꯇꯪ꯫ ꯑꯣꯀꯦ, ꯏꯇꯩꯃ ꯁꯣꯃꯤ ꯐꯣꯡꯗꯣꯛꯆꯔꯔꯣꯏ ꯍꯥꯏ꯫ ꯑꯣꯖꯥ, ꯃꯊꯪ ꯒꯨꯔꯨ ꯔꯨꯕꯦꯟ ꯃꯁꯪꯕ, ꯑꯣꯖꯥ ꯒꯨꯔꯨꯅ ꯑꯝꯇꯪ ꯐꯣꯡꯗꯣꯛꯄꯤꯌꯨ, ꯃꯇꯦꯛ ꯑꯝꯇꯪ꯫ ꯉꯁꯤꯒꯤ ꯁꯤꯡꯖꯃꯩ 360ꯒꯤ ꯃꯈꯣꯏꯅ ꯇꯧꯔꯤꯕ ꯐꯥꯏꯚ ꯑꯦꯗꯤꯁꯟꯗ, ꯑꯦꯗꯤꯁꯟ ꯁꯨꯔꯦ ꯍꯥꯏꯌꯦ꯫ ꯍꯧꯖꯤꯛ ꯑꯩꯈꯣꯏꯒꯤ ꯑꯦꯡꯀꯣꯔꯅ ꯍꯥꯏꯕꯗ ꯚꯥꯞ ꯇꯥꯕ ꯋꯥꯅꯤ꯫ ꯇꯧꯒꯗꯕꯗꯣ ꯀꯔꯤꯅꯣ ꯑꯩꯈꯣꯏ ꯈꯪꯂꯝꯗꯦ꯫ ꯑꯗꯣ ꯁꯤ ꯍꯦꯛ ꯌꯥꯎꯔꯒ ꯇꯧꯔꯤꯕꯁꯦ, ꯃꯁꯤꯅꯤ ꯑꯩꯅ ꯅꯨꯡꯉꯥꯏꯕ, ꯑꯦꯛꯁꯥꯏꯇꯤꯡ ꯑꯣꯏꯕ ꯄꯣꯠ ꯍꯥꯏꯕꯁꯦ꯫ ꯄꯨꯟꯁꯤꯁꯦ ꯅꯤꯉꯣꯜꯁꯤꯡꯁꯦ ꯃꯤꯂꯤꯌꯟ ꯅꯤꯉꯣꯜ ꯂꯩ꯫ ꯑꯗꯨꯕꯨ ꯌꯥꯝ ꯄꯤꯛꯂꯁꯨ ꯌꯥꯝ ꯏꯅꯤꯁꯤꯌꯦꯇꯤꯚ ꯆꯥꯎꯅ ꯂꯧꯔꯒ ꯂꯥꯏꯕꯛ ꯍꯥꯏꯕ ꯃꯤꯡꯊꯣꯟ ꯄꯤꯅꯤꯡꯉꯥꯏ ꯍꯣꯠꯅꯕ ꯍꯥꯏꯕꯁꯤꯗꯤ ꯁꯣ ꯀ꯭ꯔꯤꯌꯦꯇꯤꯚ꯫ ꯃꯁꯤꯅꯤ ꯑꯩꯈꯣꯏꯅ ꯄꯥꯝꯖꯕꯁꯦ꯫ ꯑꯁꯤꯒꯨꯝꯕ ꯀ꯭ꯔꯤꯌꯦꯇꯤꯚ ꯄꯨꯊꯣꯛꯄꯁꯤꯅꯦꯕ ꯑꯦꯄ꯭ꯔꯤꯁꯤꯌꯦꯠ ꯇꯧꯅꯤꯡꯕꯁꯦ꯫ ꯑꯗꯨ ꯁꯣꯏꯗꯅ ꯔꯦꯖꯤꯁꯇꯔ ꯇꯧꯈ꯭ꯔꯕ ꯅꯤꯉꯣꯜ ꯃꯤ ꯑꯃꯗꯤ ꯐꯪꯒꯅꯤ ꯍꯥꯏꯅ ꯍꯥꯏꯔꯦ꯫ ꯑꯗꯨꯗꯤ ꯀꯝꯄꯜꯁꯔꯤ 120%ꯅꯦ꯫ ꯃꯥꯅꯦ꯫ ꯐꯪꯒꯗꯕꯗꯣ꯫ ꯑꯗꯨ ꯑꯩꯒꯤꯗꯤ, ꯑꯩꯅ ꯍꯥꯏꯖꯅꯤꯡꯕꯗꯤ, ꯃꯁꯤꯒꯤ ꯃꯔꯛꯇ ꯂꯥꯏꯕꯛ ꯐꯕꯤ ꯑꯃ ꯑꯣꯏꯋꯣ, ꯃꯁꯤꯒꯤ ꯇꯥꯏꯇꯜ ꯅꯪ ꯐꯪꯉꯣ ꯍꯥꯏꯕꯁꯦ ꯀꯅꯥꯅꯣ ꯈꯪꯗꯦ, ꯑꯗꯨꯕꯨ ꯅꯤꯉꯣꯜ ꯃꯌꯥꯝꯗ ꯂꯥꯏꯕꯛ ꯐꯕꯤ ꯑꯃ ꯑꯣꯏꯋꯣ ꯍꯥꯏꯕꯁꯤ ꯋꯤꯁꯁꯦ ꯄꯤꯔꯒ ꯑꯁꯤꯗ ꯑꯩ ꯂꯦꯞꯆꯔꯒꯦ꯫ Thank you so much. ꯌꯥꯝ ꯅꯨꯡꯉꯥꯏꯖꯩ, ꯑꯣꯖꯥꯕꯨꯁꯨ ꯍꯟꯅ ꯊꯥꯒꯠꯆꯔꯤ꯫ ꯑꯗꯣ ꯃꯌꯥꯝꯒꯤ ꯑꯌꯥꯕ ꯂꯧꯖꯔꯒ ꯑꯩꯈꯣꯏ ꯉꯁꯤꯒꯤ ꯋꯤꯅꯔꯁꯦ, ꯑꯍꯥꯟꯕꯗ ꯑꯩꯈꯣꯏꯒꯤ ꯋꯤꯅꯔꯁ ꯈꯟꯒꯠꯇ꯭ꯔꯤꯉꯩꯗ ꯀꯟꯁꯣꯂꯦꯁꯟ ꯍꯥꯟꯅ ꯂꯧꯈꯠꯄꯅ ꯐꯒꯗ꯭ꯔꯥ ꯍꯥꯏꯅ ꯈꯜꯂꯤꯀꯣ꯫ ꯀꯟꯁꯣꯂꯦꯁꯟꯁꯦ ꯃꯔꯤꯅꯤ, ꯑꯗꯨꯒ ꯂꯥꯁꯇ ꯂꯥꯏꯕꯛ ꯐꯕꯤ ꯅꯤꯉꯣꯜꯁꯦ ꯏꯌꯥꯝꯕ ꯔꯟꯕꯤꯔ ꯌꯥꯏꯀꯣ, ꯂꯥꯁꯇ ꯍꯥꯎꯁꯐꯨꯜ ꯂꯩꯕꯩ ꯇꯥꯏꯞꯇ ꯍꯥꯏꯇꯥꯔꯦ꯫ ꯑꯗꯨꯒ ꯉꯁꯤꯒꯤ ꯅꯨꯃꯤꯠꯁꯦ ꯃꯌꯥꯝ ꯑꯩꯈꯣꯏ ꯂꯛꯀꯤ ꯋꯤꯅꯔꯗꯨꯗ ꯀꯣꯜ ꯇꯧꯔꯛꯀꯗꯣꯏꯅꯤ, ꯑꯗꯨꯒ ꯑꯙꯥꯔꯗꯣ ꯀꯣꯜ ꯇꯧꯔꯛꯄ ꯃꯇꯝꯗ ꯆꯨꯝꯕ꯭ꯔꯥ ꯂꯥꯟꯕ꯭ꯔꯥ ꯍꯥꯏꯅ ꯆꯦꯛ ꯇꯧꯖꯒꯗꯣꯏꯅꯤꯀꯣ꯫ ꯆꯦꯛ ꯇꯧꯖꯕ ꯃꯇꯝꯗ ꯀꯔꯤꯒꯨꯝꯕ ꯂꯥꯜꯂꯝ ꯇꯥꯔꯒꯗꯤ, ꯃꯤꯡꯒ ꯑꯣꯟꯅ ꯇꯩꯅꯕ ꯊꯥꯖꯤꯜꯂꯛ ꯇꯥꯔꯒꯗꯤ, ꯑꯗꯨ ꯗꯤꯁꯀ꯭ꯋꯥꯂꯤꯐꯥꯏ ꯆꯠꯀꯗꯣꯏꯅꯤ꯫ ꯊꯨꯅ ꯌꯥꯡꯅ ꯍꯧꯖꯤꯟꯖꯕ ꯑꯣꯏꯅ ꯑꯩꯈꯣꯏ ꯑꯍꯥꯟꯕ ꯀꯟꯁꯣꯂꯦꯁꯟ ꯅꯝꯕꯔ 4 ꯍꯥꯟꯅ ꯂꯧꯈꯠꯃꯤꯟꯅꯁꯦ꯫ ꯏꯌꯥꯝꯕ ꯔꯟꯕꯤꯔꯒꯤ ꯃꯅꯥꯛꯇ ꯑꯩꯈꯣꯏ ꯀꯦꯃꯦꯔꯥ ꯑꯝꯇꯪ ꯖꯨꯝ ꯇꯧꯕꯤꯌꯨ, ꯑꯗꯨꯒ ꯗꯤꯖꯤꯠ ꯂꯩꯔꯤꯕꯁꯤꯡꯁꯦ 012, 012 ꯆꯨꯝꯃꯕ꯭ꯔꯥ ꯑꯝꯇꯪ ꯖꯨꯝ ꯇꯧꯕꯤꯌꯨ꯫ ꯏꯌꯥꯝꯕ ꯔꯟꯕꯤꯔꯒꯤ ꯃꯃꯥꯡꯗ ꯈꯤꯜꯂꯤꯕ ꯅꯝꯕꯔꯁꯤ 012ꯅꯤꯀꯣ꯫ ꯍꯥꯏꯗꯤ 21,169 ꯁꯨꯕꯅꯤꯅ ꯑꯩꯈꯣꯏꯅ ꯑꯍꯥꯟꯕ ꯗꯤꯖꯤꯠꯁꯤꯃꯗꯤ 2 ꯅꯠꯇ꯭ꯔꯒ 1 ꯅꯠꯇ꯭ꯔꯒ 0ꯅ ꯍꯧꯒꯗꯣꯏꯅꯤꯅ ꯑꯗꯨꯝ 0 ꯗꯤꯖꯤꯠ ꯑꯍꯨꯝꯁꯤꯃ ꯍꯥꯞꯆꯔꯦ꯫ ꯏꯌꯥꯝꯕꯅ ꯍꯥꯏꯐꯦꯠꯇꯪ ꯒꯝ ꯅꯞꯄꯅꯦꯕ, ꯍꯥꯏꯐꯦꯠꯇꯪ ꯇꯛ ꯇꯛ ꯇꯧꯔꯒ ꯃꯅꯨꯡꯗ ꯕꯣꯜꯁꯦ꯫ ꯏꯌꯥꯝꯕ ꯃꯥꯏꯛ ꯄꯥꯏꯕꯤꯔꯒ 0ꯒ 1ꯒ 2ꯒꯗꯣ ꯍꯥꯏꯐꯦꯠꯇꯪ ꯁꯨꯔꯦ ꯍꯥꯏꯕꯗꯣ꯫ 0ꯒ 1ꯒ ꯁꯨꯔꯦ꯫ ꯊꯥꯗꯕꯤꯔꯦ꯫ ꯑꯍꯨꯝꯃꯛ ꯊꯥꯗꯔꯒꯦꯀꯣ꯫ ꯌꯥꯔꯦ꯫ ꯌꯥꯝ ꯐꯖꯔꯦ꯫ ꯃꯊꯪ ꯏꯆꯜ ꯕꯤꯅꯤꯇꯥꯒꯤ ꯃꯃꯥꯡꯗ ꯂꯩꯕ ꯅꯝꯕꯔꯁꯤꯡ ꯖꯨꯝ ꯇꯧꯕꯤꯔꯁꯤ, ꯑꯗꯨꯒ ꯏꯆꯜꯅꯁꯨ ꯑꯗꯨꯝ ꯍꯥꯏꯐꯦꯠꯇꯪ ꯃꯄꯥꯟꯗ ꯊꯣꯛꯄꯤꯔꯛꯑꯣ, ꯑꯗꯨꯒ ꯁꯥꯏꯗꯇ ꯑꯗꯨꯝ ꯊꯣꯛꯂꯛꯑꯒ ꯑꯗꯨꯝ ꯍꯥꯞꯆꯜꯂꯁꯨ ꯌꯥꯏꯀꯣ꯫ 1, 2, 3, 4, 5, 6, 7, 8, 9꯫ ꯄꯨꯝꯅꯃꯛꯇꯤ ꯁꯨꯖꯔꯕꯅꯦ, ꯑꯗꯨꯏꯁꯨ ꯄꯔꯦꯡ ꯄꯔꯦꯡ ꯌꯦꯡꯃꯤꯟꯅꯔꯒ꯫ ꯊꯥꯗꯕ ꯍꯧꯈ꯭ꯔꯦ꯫ ꯁꯅꯥꯕꯨꯟꯒꯤ ꯃꯈꯣꯜꯁꯦ ꯃꯌꯥꯝꯅ ꯂꯥꯏꯚꯇ ꯌꯦꯡꯕꯤꯔꯤꯕ ꯃꯌꯥꯝꯅꯗꯤ ꯇꯥꯔꯝꯃꯔꯣꯏꯀꯣ꯫ ꯑꯗꯣ ꯑꯩꯈꯣꯏꯅꯗꯤ ꯌꯥꯝ ꯁꯦꯡꯅ ꯇꯥꯖꯩ, ꯇ꯭ꯔꯦꯡ, ꯇ꯭ꯔꯦꯡ, ꯇ꯭ꯔꯦꯡꯅ ꯇꯧꯔꯒ꯫ ꯏꯆꯜ ꯕꯤꯅꯤꯇꯥꯅ ꯌꯥꯝ ꯀꯟꯅ ꯍꯣꯠꯅꯕꯤꯔꯤ꯫ ꯃꯊꯪꯁꯤꯗꯤ, ꯍꯜꯂꯣ, ꯍꯜꯂꯣ꯫ ꯃꯊꯪꯁꯤꯗꯤ ꯏꯆꯜ ꯃꯥꯔꯇꯤꯅꯥꯒꯤ ꯑꯃꯨꯛ ꯌꯦꯡꯉꯁꯤ꯫ Digit 1, 2, 3, 4, 5, 6, 7, 8, 9, and then 0, last 0. ꯌꯥꯔꯦ, ꯃꯊꯪ꯫ ꯏꯇꯩꯃ ꯁꯣꯃꯤꯅꯥ꯫ ꯏꯇꯩꯃ ꯁꯣꯃꯤꯅꯥ꯫ ꯏꯇꯩꯃ ꯁꯣꯃꯤꯅ ꯃꯊꯪꯁꯤꯗꯤ ꯑꯃꯨꯛ ꯍꯥꯞꯆꯟꯕꯤꯔꯤ, 0, 1, 2, 3, 4, 5, 6, 7, 8, 9, 0꯫ ꯒꯨꯔꯨ ꯔꯨꯕꯦꯟ ꯑꯃꯨꯛ ꯍꯥꯞꯀꯠꯂꯁꯦ꯫ ꯃꯩꯒꯤ ꯇꯦꯛꯅꯤꯀꯦꯜ ꯄ꯭ꯔꯣꯕ꯭ꯂꯦꯝ ꯈꯤꯇꯪ ꯂꯩꯕꯅ ꯃꯔꯝ ꯑꯣꯏꯔꯒ ꯗꯤꯁꯇꯔꯕꯦꯟꯁ ꯈꯤꯇꯪ ꯊꯣꯛꯈ꯭ꯔꯦ꯫ ꯁꯤꯒꯤꯗꯃꯛꯇ ꯂꯩꯕꯥꯛ ꯃꯤꯌꯥꯝꯅ ꯉꯥꯛꯄꯤꯒꯅꯤ꯫ ꯃꯈꯥ ꯇꯥꯕ ꯁ꯭ꯇꯦꯞ ꯑꯩꯈꯣꯏ ꯀꯩꯝꯇ ꯄꯥꯏꯈꯠꯆꯗ꯭ꯔꯤꯀꯣ꯫ ꯃꯌꯥꯝꯅ ꯄꯥꯈꯠꯄꯤꯔꯝꯕ ꯌꯥꯏ, ꯃꯣꯏ ꯃꯁꯦꯟ ꯃꯥꯟꯅꯔꯒ ꯂꯧꯈꯠꯈ꯭ꯔꯦ ꯀꯥꯏꯅ ꯈꯜꯂꯝꯕꯁꯨ ꯌꯥꯏꯀꯣ꯫ ꯑꯗꯨꯒꯨꯝꯕ ꯊꯣꯏꯗꯣꯛꯅ ꯂꯩꯇꯦ꯫ ꯉꯁꯤ ꯂꯥꯛꯄꯤꯔꯤꯕꯁꯤꯡꯁꯤ ꯃꯅꯤꯄꯨꯔꯒꯤ ꯁꯛꯅꯥꯏꯔꯕ ꯑꯥꯔꯇꯤꯁꯁꯤꯡ ꯉꯥꯛꯇꯅꯤ꯫ ꯃꯌꯥꯝꯒꯤ ꯊꯧꯒꯜ ꯇꯧꯔꯤꯕ, ꯃꯌꯥꯝꯒꯤ ꯃꯥꯡꯗ ꯆꯣꯞꯄ ꯌꯥꯗꯕ, ꯁꯣꯏꯕ ꯌꯥꯗꯕ ꯉꯥꯛꯇꯅꯤ꯫ ꯑꯗꯨꯅ ꯃꯌꯥꯝꯅꯁꯨ ꯑꯗꯨꯃꯛ ꯊꯥꯖꯕ ꯊꯝꯕꯤꯔꯝꯒꯅꯤ꯫ ꯑꯩꯈꯣꯏꯅꯁꯨ ꯃꯌꯥꯝꯒꯤ ꯊꯕꯛ ꯇꯧꯕ ꯃꯇꯝꯗ ꯊꯃꯣꯏ ꯁꯦꯡꯕꯅ ꯃꯃꯥꯡ ꯊꯥꯔꯒ ꯊꯕꯛ ꯑꯗꯨꯃꯛ ꯇꯧꯖꯕꯅꯤ꯫ ꯁꯤꯗꯩꯁꯤꯗ ꯃꯌꯥꯝꯅꯁꯨ ꯊꯣꯏꯗꯣꯛꯅ ꯂꯥꯟꯅ ꯈꯟꯕꯤꯗꯅꯕ ꯍꯥꯏꯅ ꯂꯧꯖꯔꯤ꯫ ꯒꯨꯔꯨ ꯔꯨꯕꯦꯟ, ꯍꯟꯅ ꯊꯥꯒꯠꯆꯔꯤ꯫ ꯑꯍꯥꯟꯕ ꯗꯤꯖꯤꯠꯁꯤꯃꯗꯤ ꯑꯩꯒꯤ ꯏꯌꯥꯝꯕ ꯔꯟꯕꯤꯔꯗ ꯁꯤꯟꯅꯖꯒꯦ꯫ ꯏꯌꯥꯝꯕ ꯔꯟꯕꯤꯔ ꯊꯧꯅꯥꯅ ꯑꯩꯈꯣꯏꯒꯤ ꯁꯅꯥꯕꯨꯟꯁꯦ ꯑꯃꯨꯛꯇꯪ ꯅꯤꯛꯈꯥꯏꯕꯤꯔꯒ, ꯀꯟꯅ ꯅꯤꯛꯈꯥꯏꯕꯤꯔꯒ, ꯌꯦꯡꯗꯕꯤꯗ ꯍꯥꯏꯇꯥꯔꯦ, ꯌꯦꯡꯉꯒꯗꯤ ꯃꯌꯥꯝꯅ ꯀꯩꯅꯣꯝ ꯍꯥꯏꯔꯛꯑꯅꯤ꯫ ꯑꯗꯨꯒ ꯃꯤꯠ ꯎꯏꯁꯟꯕꯤꯔꯣ, ꯃꯤꯠ ꯎꯏꯁꯟꯕꯤꯔꯣ, ꯃꯤꯠ ꯃꯃꯥꯏ ꯃꯊꯛꯇ ꯌꯦꯡꯈꯠꯄꯤꯔꯣ꯫ ꯑꯗꯨꯒ ꯑꯃꯈꯛꯇꯪ ꯏꯌꯥꯝꯕꯒꯤ ꯋꯥꯈꯜꯅ ꯂꯥꯝꯕ ꯐꯪꯕ ꯃꯌꯦꯛ ꯑꯃꯈꯛ, ꯕꯣꯜ ꯑꯃꯈꯛ꯫ Check, check. ꯌꯦꯡꯗꯕꯤꯗꯀꯣ꯫ ꯃꯤꯠꯅ ꯌꯦꯡꯗꯣꯏꯁꯦ ꯍꯧꯖꯤꯛ ꯀꯟꯁꯣꯂꯦꯁꯟ ꯄ꯭ꯔꯥꯏꯖ ꯃꯔꯤꯁꯨꯕꯅꯤꯀꯣ꯫ ꯑꯍꯥꯟꯕ ꯗꯤꯖꯤꯠ, ꯏꯌꯥꯝꯕ ꯀꯦꯃꯦꯔꯥꯗ ꯑꯣꯟꯁꯤꯟꯕꯤꯔꯛꯑꯣ꯫ ꯀꯦꯃꯦꯔꯥꯗ ꯑꯣꯟꯁꯤꯟꯕꯤꯔꯛꯑꯣ, ꯑꯍꯥꯟꯕ ꯗꯤꯖꯤꯠ꯫ Check, check. ꯏꯌꯥꯝꯕꯅꯒ ꯅꯝꯕꯔꯁꯦ ꯆꯤꯡꯈꯠꯇ꯭ꯔꯤꯉꯩꯗꯀꯣ, ꯏꯁꯩ ꯃꯇꯦꯛ ꯑꯃ ꯉꯪꯉꯛꯑꯗꯤ ꯌꯥꯝ ꯃꯄꯨꯡ ꯐꯥꯗꯧ ꯃꯥꯜꯂꯦ꯫ ꯈꯅꯥꯎꯕꯨꯗꯤ ꯅꯨꯡꯉꯥꯏꯇꯦ ꯍꯥꯏꯕꯤ, ꯑꯗꯨꯏꯁꯨ ꯃꯌꯥꯝꯒꯤ ꯏꯟꯇꯔꯦꯁꯇ, ISTV ꯃ꯭ꯌꯨꯖꯤꯛꯇ ꯌꯦꯡꯕꯤꯔꯤꯕ, ꯁꯤꯡꯖꯃꯩ 360ꯗ ꯌꯦꯡꯕꯤꯔꯤꯕ ꯏꯆꯤꯜ ꯏꯅꯥꯎꯁꯤꯡꯒꯤ ꯈꯜꯂꯒ꯫ Check, check. All the best, ꯂꯥꯏꯕꯛ ꯐꯕꯤ ꯅꯤꯉꯣꯜ ꯑꯍꯥꯟꯕ꯫ ꯁꯦꯔꯤꯌꯦꯜ ꯅꯝꯕꯔ 1 ꯂꯥꯛꯈ꯭ꯔꯦ꯫ ꯀꯟꯁꯣꯂꯦꯁꯟ ꯅꯝꯕꯔ 4ꯒꯤ ꯑꯍꯥꯟꯕ ꯁꯦꯔꯤꯌꯦꯜ ꯅꯝꯕꯔ 1 ꯂꯥꯛꯈ꯭ꯔꯦ꯫ ꯑꯝꯇꯪ ꯊꯝꯕꯤꯌꯨꯀꯣ, ꯏꯌꯥꯝꯕ, ꯖꯨꯝ ꯍꯥꯞꯆꯒꯦ꯫ ꯁꯦꯔꯤꯌꯦꯜ ꯅꯝꯕꯔ 1 ꯑꯗꯨꯝ ꯄꯥꯏꯕꯤꯔꯣ, ꯑꯗꯨꯒ ꯃꯈꯥꯗ ꯊꯝꯕꯤꯔꯣ꯫ ꯇꯛ ꯂꯥꯎ ꯅꯞꯁꯟꯕꯤꯔꯣ, ꯏꯌꯥꯝꯕ꯫ ꯌꯦꯁ, ꯌꯥꯝ ꯐꯖꯔꯦ꯫ ꯃꯊꯪ ꯏꯆꯜ ꯕꯤꯅꯤꯇꯥꯗ ꯑꯩꯈꯣꯏ ꯀꯦꯃꯦꯔꯥ ꯑꯣꯟꯁꯤꯟꯖꯔꯛꯀꯦ꯫ ꯏꯆꯜ, ꯃꯤꯠ ꯈꯨꯝꯖꯤꯟꯕꯤꯔꯣ, ꯑꯗꯨꯒ ꯅꯤꯛꯈꯥꯏꯕꯤꯔꯣ꯫ ꯃꯈꯣꯟ ꯈꯔ ꯊꯣꯛꯍꯟꯕ ꯑꯗꯨꯝ ꯌꯥꯏꯀꯣ꯫ ꯑꯗꯨꯒ ꯅꯣꯡꯊꯛꯇ ꯌꯦꯡꯈꯠꯄꯤꯔꯣ, ꯑꯗꯨꯒ ꯑꯃꯈꯛ ꯑꯣꯝꯁꯤꯜꯂꯒ ꯂꯧꯊꯣꯛꯄꯤꯔꯣ, ꯗꯤꯖꯤꯠ ꯑꯃ꯫ ꯀꯟꯁꯣꯂꯦꯁꯟ ꯑꯦꯋꯥꯔꯗꯅꯤ ꯑꯩꯈꯣꯏꯅ ꯉꯁꯤ ꯂꯥꯛꯆꯒꯗꯣꯏꯁꯦ꯫ 1ꯅ ꯍꯧꯈ꯭ꯔꯦꯀꯣ꯫ ꯃꯊꯪ ꯀꯔꯝꯕ ꯂꯥꯛꯄ ꯌꯦꯡꯉꯁꯦ, ꯑꯗꯨꯒ ꯀꯦꯃꯦꯔꯥꯗ ꯑꯣꯟꯁꯤꯜꯂꯁꯦ꯫ ꯅꯝꯕꯔ 4 ꯃꯥꯜꯂꯤꯀꯣ꯫ ꯅꯝꯕꯔ 4ꯁꯦ ꯅꯞꯁꯟꯕꯤꯔꯣ, ꯃꯃꯥꯡꯒꯤꯗꯣ ꯇꯛ ꯂꯥꯎ ꯅꯞꯁꯟꯕꯤꯔꯣ꯫ 4 ꯑꯝꯇꯪ ꯃꯨꯟꯅ ꯑꯝꯇꯪ ꯌꯦꯡꯁꯤꯀꯣ꯫ ꯂꯥꯎꯊꯣꯔꯛꯑꯣ ꯏꯆꯜꯅ꯫ ꯅꯝꯕꯔ 4꯫ ꯅꯝꯕꯔ 4꯫ ꯅꯞꯁꯟꯕꯤꯔꯣ ꯇꯛ ꯂꯥꯎꯅ꯫ ꯌꯦꯁ, ꯃꯊꯪ ꯃꯊꯪ ꯏꯆꯜ ꯃꯥꯔꯇꯤꯅꯥꯅ꯫ ꯌꯦꯡꯊꯕ ꯌꯥꯗꯦꯀꯣ, ꯌꯦꯡꯊꯕ ꯌꯥꯗꯦ꯫ ꯑꯣꯠꯈꯥꯏꯕꯤꯔꯣ꯫ ꯑꯣꯠꯈꯥꯏꯕꯤꯔꯣ, ꯑꯗꯨꯒ ꯑꯃꯈꯛ ꯃꯊꯛꯇ ꯌꯦꯡꯈꯠꯂꯒ, ꯃꯊꯛꯇ ꯌꯦꯡꯈꯠꯂꯒ, ꯌꯥꯔꯦ꯫ 14, 141꯫ ꯃꯊꯪ, ꯆꯨꯝꯃꯤꯀꯣ? 1꯫ 1, 141 ꯂꯩꯈ꯭ꯔꯦ꯫ ꯃꯊꯪ ꯏꯇꯩꯃ ꯁꯣꯃꯤꯅ ꯑꯝꯇꯪ ꯃꯊꯛꯇ ꯌꯦꯡꯈꯠꯄꯤꯔꯣ, ꯑꯗꯨꯒ ꯃꯤꯠ ꯅꯥ ꯎꯏꯁꯤꯟꯕꯤꯔꯒ ꯑꯝꯇꯪ ꯂꯧꯈꯠꯄꯤꯒꯅꯤ꯫ 2꯫ 2꯫ 2 ꯂꯥꯛꯈ꯭ꯔꯦ, 1412꯫ ꯒꯨꯔꯨ ꯔꯨꯕꯦꯟꯒꯤ ꯑꯝꯇꯪ ꯆꯤꯡꯈꯠꯄꯤꯒꯅꯤ꯫ 1412 ꯀꯌꯥ ꯂꯥꯛꯄ ꯑꯝꯇꯪ ꯌꯦꯡꯁꯤ꯫ ꯒꯨꯔꯨ ꯔꯨꯕꯦꯟ, ꯀꯔꯝꯕ ꯅꯝꯕꯔꯅꯣ? ꯑꯩꯁꯤ 2ꯅꯤꯅꯦ꯫ 2 ꯂꯥꯛꯈ꯭ꯔꯦ꯫ ꯀꯔꯝꯍꯥꯏꯅ ꯇꯧꯖꯥꯠꯅꯣ? 22꯫ ꯅꯝꯕꯔꯁꯤ ꯌꯥꯝ ꯐꯖꯩꯀꯣ꯫ 14122ꯁꯤꯅ ꯑꯩꯈꯣꯏ ꯑꯍꯥꯟꯕ ꯀꯟꯁꯣꯂꯦꯁꯟ ꯍꯥꯏꯇꯥꯔꯦ, ꯀꯟꯁꯣꯂꯦꯁꯟ ꯅꯝꯕꯔ 4ꯗꯨꯅꯤꯀꯣ ꯊꯝꯖꯕꯗꯣ꯫ 14122꯫ ꯂꯥꯏꯚꯇ ꯑꯗꯨꯝ ꯀꯃꯦꯟ ꯏꯕꯤꯔꯛꯄ ꯌꯥꯏꯀꯣ, ꯑꯆꯨꯝꯕ ꯌꯥꯎ ꯇꯥꯔꯒꯗꯤ꯫ 14122ꯁꯦ ꯑꯩꯈꯣꯏ ꯃꯤꯡ ꯄꯥꯊꯣꯛꯆꯔꯛꯀꯦ꯫ ꯀꯣꯜ ꯇꯧꯅꯕ ꯔꯦꯗꯤ ꯁꯦꯝ ꯁꯥꯕꯤꯌꯨ꯫ ꯑꯩꯈꯣꯏꯒꯤ ꯇꯤꯝ ꯑꯝꯇꯪ ꯅꯝꯕꯔ ꯍꯥꯏꯖꯔꯛꯀꯦ꯫ ꯑꯥꯙꯥꯔ ꯊꯥꯖꯟꯕꯤꯔꯛꯅꯕ ꯍꯥꯏꯕꯤꯌꯨ꯫ ꯁꯤ ꯅꯝꯕꯔꯁꯤꯗ ꯀꯣꯜ ꯇꯧꯕꯤꯔꯛꯑꯣ꯫ ꯃꯤꯡꯁꯦ ꯃꯌꯥꯝ ꯍꯧꯖꯤꯛꯀꯤ ꯑꯩꯈꯣꯏꯅ ꯍꯥꯎꯁꯤꯗꯁꯨ ꯍꯥꯎꯁꯐꯨꯜ ꯍꯥꯏꯔꯀꯥꯟꯗ ꯆꯦꯛ ꯇꯧꯕ ꯑꯃ ꯆꯠꯅꯩꯀꯣ꯫ ꯑꯩꯈꯣꯏꯁꯨ ꯁꯨꯃꯥꯏꯅ ꯊꯥꯖꯤꯜꯂꯛꯂꯤꯕ ꯃꯤꯑꯣꯏ ꯑꯁꯤ ꯆꯨꯝꯕ꯭ꯔꯥ ꯂꯥꯟꯕ꯭ꯔꯥ ꯍꯥꯏꯅ ꯆꯦꯛ ꯇꯧꯕꯒꯤ ꯁꯤꯁꯇꯦꯝ ꯑꯃ ꯂꯩꯖꯩ꯫ ꯃꯤꯡꯁꯤ ꯑꯩꯈꯣꯏ ꯂꯥꯏꯁ꯭ꯔꯝ ꯃꯝꯇꯥ ꯗꯦꯕꯤ, ꯑꯗꯨꯒ ꯂꯥꯏꯁ꯭ꯔꯝ, ꯉꯥꯏꯈꯣꯀꯣ꯫ 600꯫ ꯑꯗꯣ ꯃꯥꯒꯤꯁꯦ ꯑꯩꯅ ꯁꯨꯝ ꯈꯟꯖꯕꯗ ꯃꯥꯒꯤ ꯂꯥꯏꯁ꯭ꯔꯝ ꯃꯝꯇꯥ ꯗꯦꯕꯤꯒꯤ ꯑꯥꯙꯥꯔ ꯀꯥꯔꯗꯁꯤꯗ ꯀꯔꯤꯒꯨꯝꯕ ꯂꯥꯏꯁ꯭ꯔꯝ ꯁꯨꯅꯤꯇꯥ ꯗꯦꯕꯤꯁꯦ ꯏꯔꯝꯃꯒꯗꯤ ꯃꯥ ꯋꯤꯅꯔ ꯑꯣꯏꯗꯣꯏꯅꯦꯕ꯫ ꯀꯔꯤꯒꯨꯝꯕ ꯑꯇꯣꯞꯄ ꯏꯔꯝ ꯇꯥꯔꯒꯗꯤ ꯑꯥꯙꯥꯔ ꯀꯥꯔꯗꯁꯤꯗ ꯃꯥ ꯋꯤꯅꯔ ꯑꯣꯏꯔꯣꯏꯗꯣꯏꯅꯤꯀꯣ꯫ ꯃꯥꯒꯤ ꯑꯦꯗ꯭ꯔꯦꯁꯁꯦ ꯀ꯭ꯋꯥꯀꯩꯊꯦꯜ ꯃꯈꯥ ꯊꯣꯛꯆꯣꯝ ꯂꯩꯀꯥꯏ ꯑꯣꯏꯒꯗꯣꯏꯕ꯫ ꯑꯗꯣ ꯚꯦꯔꯤꯐꯥꯏ ꯇꯧꯕꯗ ꯃꯤꯅꯤꯠ 2-3 ꯈꯛꯇꯤ ꯆꯪꯅꯤꯀꯣ, ꯃꯌꯥꯝ ꯁꯤꯗꯩꯁꯤꯗ ꯑꯗꯨꯝ ꯉꯥꯏꯃꯤꯟꯅꯁꯤ꯫ ꯑꯣꯜꯇꯔꯅꯦꯠ ꯅꯝꯕꯔ ꯑꯝꯗ ꯀꯣꯜ ꯇꯧꯖꯒꯦ꯫ ꯁꯤꯗ ꯀꯣꯜ ꯄꯥꯏꯗ꯭ꯔꯒꯗꯤ ꯃꯌꯥꯝ ꯔꯤꯖꯦꯛ ꯆꯠꯇꯣꯏꯅꯤꯀꯣ꯫ 98630꯫ ꯃꯥꯒꯤꯗꯃꯛꯇ ꯑꯩꯈꯣꯏ ꯃꯇꯝ ꯃꯥꯡꯃꯤꯟꯅꯔꯤꯅꯦ꯫ ꯐꯣꯟ ꯄꯥꯏꯔꯛꯇ꯭ꯔꯒꯗꯤ ꯈꯨꯗꯣꯡ ꯆꯥꯗꯦ꯫ ꯑꯗꯨꯅ ꯑꯣꯜꯇꯔꯅꯦꯠ ꯅꯝꯕꯔ ꯑꯃ ꯂꯧꯖꯩ ꯑꯩꯈꯣꯏꯅ꯫ ꯑꯣꯜꯇꯔꯅꯦꯠ ꯅꯝꯕꯔꯁꯨ ꯆꯠꯂꯝꯗ꯭ꯔꯕ ꯑꯗꯨ ꯑꯣꯏꯇꯥꯔꯗꯤ ꯔꯤꯖꯦꯛ ꯆꯠꯂꯒ ꯑꯇꯣꯞꯄ ꯋꯤꯅꯔ ꯑꯃ ꯂꯧꯈꯠꯀꯗꯣꯏꯅꯤ꯫ ꯍꯧꯖꯤꯛ ꯑꯩꯈꯣꯏ ꯄꯥꯎ ꯐꯥꯎꯅꯖꯔꯤ꯫ ꯂꯥꯏꯁ꯭ꯔꯝ ꯃꯝꯇꯥꯗꯒꯤ ꯃꯥꯒꯤ ꯃꯁꯥꯒꯤ ꯃꯣꯕꯥꯏꯜ ꯅꯝꯕꯔꯁꯦ ꯄꯥꯏꯔꯛꯇꯕꯗ ꯑꯩꯈꯣꯏꯅ ꯑꯣꯜꯇꯔꯅꯦꯠ ꯃꯣꯕꯥꯏꯜ ꯅꯝꯕꯔꯗ ꯀꯣꯜ ꯇꯧꯔ ꯄꯥꯎ ꯐꯥꯎꯅꯖꯔꯦ꯫ ꯃꯍꯥꯛꯀꯤ ꯑꯥꯙꯥꯔ ꯍꯧꯖꯤꯛ ꯑꯊꯨꯕꯗ ꯊꯥꯔꯛꯑꯅꯤ, ꯑꯗꯨꯒ ꯑꯩꯈꯣꯏ ꯚꯦꯔꯤꯐꯥꯏ ꯇꯧꯃꯤꯟꯅꯔꯅꯤ꯫ ꯑꯣ, ꯑꯥꯙꯥꯔ ꯀꯥꯔꯗꯇꯣ ꯑꯝꯇꯪ ꯊꯥꯖꯟꯕꯤꯔꯛꯑꯣ ꯁꯤ ꯅꯝꯕꯔꯁꯤꯗ ꯋꯥꯆꯦꯞꯇ꯫ ꯑꯥꯙꯥꯔ ꯅꯝꯕꯔ? ꯑꯥꯙꯥꯔ ꯀꯥꯔꯗꯇꯣ ꯃꯅꯤꯡ ꯃꯃꯥꯡꯗꯣ꯫ ꯊꯥꯔꯒꯦ, ꯊꯥꯔꯒꯦ꯫ ꯈꯤꯇꯪ ꯊꯨꯅ ꯊꯥꯕꯤꯔꯛꯑꯣ, ꯑꯩꯈꯣꯏ ꯂꯥꯏꯚ ꯊꯥꯔꯤꯕꯀꯣ꯫ ꯃꯌꯥꯝꯅ, ꯑꯩꯈꯣꯏ ꯂꯥꯏꯚ ꯌꯦꯡꯕꯤꯔꯤꯕ ꯃꯌꯥꯝꯅꯁꯨ ꯑꯩꯈꯣꯏ ꯁꯨꯃꯥꯏꯅ ꯉꯥꯏꯊꯣꯛ ꯉꯥꯏꯁꯤꯟ ꯇꯧꯔꯤꯕꯁꯤꯗ ꯈꯨꯗꯣꯡꯆꯥꯗꯕ ꯊꯣꯛꯑꯦ ꯍꯥꯏꯕꯁꯤ ꯃꯌꯥꯝꯅ ꯈꯪꯕꯤꯔꯤ꯫ ꯑꯗꯨꯅ ꯑꯗꯣꯝꯒꯤ ꯑꯥꯙꯥꯔꯁꯤꯡꯗꯣ ꯔꯦꯗꯤ ꯇꯧꯔꯒ ꯈꯨꯗꯛꯇ ꯑꯩꯈꯣꯏꯅ ꯀꯣꯜ ꯇꯧꯖꯔꯛꯂꯤꯕ ꯅꯝꯕꯔ, ꯑꯩꯈꯣꯏ ꯁꯤꯡꯖꯃꯩ 360ꯒꯤ ꯄꯦꯖꯇ ꯆꯪꯕꯤꯔꯒ ꯃꯣꯕꯥꯏꯜ ꯅꯝꯕꯔ ꯑꯃ ꯌꯥꯎꯖꯕꯅꯤ, ꯅꯝꯕꯔꯁꯤ ꯁꯦꯚ ꯇꯧꯁꯟꯕꯤꯔꯒ ꯊꯨꯅ ꯌꯥꯡꯅ ꯊꯥꯕꯤꯔꯛꯅꯕ ꯁꯦꯝ ꯁꯥꯕꯤꯌꯨ ꯍꯥꯏꯅ ꯅꯣꯜꯂꯨꯛꯆꯔꯤ꯫ ꯁꯤꯗ ꯂꯩꯔꯝꯂꯤꯕ ꯃꯤꯡꯁꯤꯒ ꯍꯦꯛ ꯑꯣꯟꯅꯔꯝꯕꯗ ꯑꯩꯈꯣꯏꯅ ꯃꯍꯥꯛꯁꯤ ꯔꯤꯖꯦꯛꯅꯦ ꯂꯥꯎꯊꯣꯛꯆꯒꯗꯣꯏꯅꯤꯀꯣ꯫ ꯑꯣꯟꯂꯥꯏꯟꯕꯨꯗꯤ ꯂꯥꯛꯑꯦ, ꯃꯌꯥꯝ ꯉꯥꯏꯍꯥꯛꯇꯪ ꯃꯤꯅꯤꯠ ꯑꯃꯅꯤꯗ ꯉꯥꯏꯃꯤꯟꯅꯈꯤꯁꯤ꯫ ꯑꯥꯙꯥꯔ ꯂꯥꯛꯑꯦ꯫ ꯂꯥꯏꯁ꯭ꯔꯝ ꯃꯝꯇꯥ ꯗꯦꯕꯤ ꯍꯧꯖꯤꯛ ꯐꯥꯎꯒꯤ ꯑꯣꯏꯅꯗꯤ ꯆꯨꯝꯃꯤꯀꯣ꯫ ꯑꯗꯨꯒ ꯃꯅꯤꯡꯒꯤ ꯁꯥꯏꯠ ꯂꯥꯛꯇ꯭ꯔꯤ꯫ ꯃꯥꯒꯤ ꯗꯇꯔ ꯑꯣꯐ ꯂꯥꯏꯁ꯭ꯔꯝ ꯃꯪꯒꯤ ꯁꯤꯡꯒꯤ ꯃꯐꯝꯁꯤꯗ ꯃꯥꯅ ꯂꯥꯏꯁ꯭ꯔꯝ ꯁꯨꯅꯤꯇꯥ ꯗꯦꯕꯤꯅ ꯏꯁꯜꯂꯦ꯫ ꯑꯗꯨ ꯑꯣꯏꯇꯥꯔꯗꯤ ꯁꯤꯁꯦ ꯔꯤꯖꯦꯛ ꯆꯠꯂꯅꯤ꯫ ꯋꯥꯔꯧꯕꯤꯔꯣꯏ ꯃꯌꯥꯝꯁꯦ, ꯑꯩꯈꯣꯏꯅ ꯀꯟꯐꯔꯃꯦꯁꯟ ꯂꯧꯕ ꯃꯇꯝꯗ ꯂꯥꯜꯂꯝꯃꯕꯅꯤꯅ ꯁꯤꯁꯤꯃꯗꯤ ꯔꯤꯖꯦꯛ ꯆꯠꯂꯅꯤ꯫ ꯂꯥꯏꯁ꯭ꯔꯝ ꯃꯪꯒꯤ ꯁꯤꯡ ꯑꯃꯨꯛꯇꯪꯒ ꯍꯥꯞꯆꯤꯟꯕꯤ ꯇꯥꯔꯦ ꯑꯩꯈꯣꯏ ꯃꯁꯤꯡꯁꯤꯡꯁꯦ꯫ ꯂꯥꯏꯁ꯭ꯔꯝ ꯁꯨꯅꯤꯇꯥꯅ ꯂꯩꯔꯝꯃꯦꯅ꯫ ꯏꯌꯥꯝꯕ, ꯅꯝꯕꯔꯁꯤꯡꯁꯦ ꯑꯃꯨꯛꯇꯪꯒ ꯍꯥꯞꯆꯤꯟꯕꯤꯔꯒ ꯑꯃꯨꯛꯇ ꯑꯅꯗꯔ ꯋꯤꯅꯔ ꯑꯃ ꯈꯟ ꯇꯥꯔꯦ꯫ ꯁꯤ ꯑꯩꯈꯣꯏꯅ ꯌꯥꯝ ꯀꯟꯅ ꯍꯥꯏꯖꯕꯅꯤ, ꯑꯩꯈꯣꯏꯅ ꯑꯥꯙꯥꯔꯁꯤꯅ ꯑꯩꯈꯣꯏꯅ ꯄ꯭ꯔꯨꯐ ꯑꯣꯏꯔꯕ ꯃꯇꯨꯡꯗ ꯂꯛꯀꯤ ꯋꯤꯅꯔ ꯂꯧꯈꯠꯆꯒꯅꯤꯅ ꯍꯥꯏꯖꯕꯅꯤ꯫ ꯑꯗꯣ ꯑꯩꯈꯣꯏ ꯉꯁꯤ ꯏꯀꯥꯏ ꯈꯨꯝꯅꯖꯔꯤꯕ ꯃꯌꯥꯝꯅ ꯑꯗꯨꯝ ꯏꯁꯥ ꯏꯁꯥꯒꯤ ꯑꯄꯥꯝ ꯑꯄꯥꯝꯕ ꯄꯔꯦꯡ ꯑꯗꯨꯝ ꯋꯥꯟ ꯇꯥꯏꯝ ꯂꯧꯈꯠꯂꯁꯤ, ꯈꯤꯇꯪ ꯊꯨꯅꯕꯀꯣ꯫ ꯍꯣꯔꯦꯟ ꯋꯤꯅꯔꯗ ꯇꯞꯊꯍꯜꯂꯁꯦꯕ꯫ ꯑꯃꯃꯝ ꯑꯃꯃꯝ ꯑꯗꯨꯝ ꯂꯧꯈꯠꯂꯁꯦ꯫ ꯋꯥꯏꯠ ꯊꯥꯔ ꯑꯗꯨꯝ ꯊꯝꯃꯁꯤꯀꯣ꯫ ꯌꯦꯁ꯫ ꯑꯩꯈꯣꯏꯅ ꯔꯨꯜꯁꯦ ꯐꯣꯂꯣ ꯇꯧꯕꯤꯌꯨꯀꯣ꯫ ꯁꯤꯗꯤ ꯑꯩꯈꯣꯏ ꯏꯆꯤꯜ ꯏꯅꯥꯎ ꯑꯗꯨ, ꯁꯤꯗꯤ ꯈꯪꯅ ꯆꯥꯟꯅꯕ ꯏꯆꯤꯜ ꯏꯅꯥꯎ ꯑꯗꯨ ꯑꯗꯥ ꯀꯩꯝ ꯂꯩꯇꯦ꯫ ꯁꯤꯗꯤ ꯔꯨꯜꯁꯤꯕꯨ ꯐꯣꯂꯣ ꯇꯧꯕꯤꯗ꯭ꯔꯒꯗꯤ ꯗꯤꯁꯀ꯭ꯋꯥꯂꯤꯐꯥꯏꯠ ꯍꯥꯏꯕꯁꯤꯃ ꯀꯥꯎꯕꯤꯒꯅꯨ꯫ ꯌꯥꯝꯅ ꯃꯃꯜ ꯂꯩꯕ ꯀꯟꯁꯣꯂꯦꯁꯟꯅꯤꯀꯣ꯫ ꯂꯧꯈꯠꯄꯤꯔꯣ ꯃꯌꯥꯝ, ꯑꯃꯃꯝ ꯂꯧꯈꯠꯂ ꯃꯃꯥꯡꯗ ꯑꯗꯨꯝ ꯊꯝꯕꯤꯔꯣ꯫ ꯑꯩ ꯄꯥꯖꯔꯒꯦ ꯄꯔꯦꯡ ꯄꯔꯦꯡ꯫ ꯏꯌꯥꯝꯕ ꯔꯝꯕꯤꯔꯅ ꯂꯧꯈꯠꯄꯤꯔꯛꯏ ꯁꯦꯔꯤꯌꯦꯜ ꯅꯝꯕꯔ 1꯫ ꯑꯃꯨꯛꯀ ꯁꯦꯔꯤꯌꯦꯜ ꯅꯝꯕꯔ 1 ꯂꯧꯈꯠꯄꯤꯔꯛꯏ꯫ ꯏꯆꯜ ꯕꯦꯅꯤꯇꯥꯅ 0 ꯂꯧꯈꯠꯂꯛꯑꯦ꯫ ꯏꯆꯜ ꯃꯥꯔꯇꯤꯅꯥꯅꯁꯨ 0 ꯂꯧꯈꯠꯂꯛꯑꯦ꯫ ꯏꯇꯩꯃꯅ 1 ꯂꯧꯈꯠꯂꯛꯑꯦ꯫ ꯒꯨꯔꯨꯅ 8 ꯂꯧꯈꯠꯂꯛꯑꯦ꯫ ꯒꯨꯔꯨ ꯆꯨꯝꯃꯤꯀꯣ? ꯑꯗꯨ ꯑꯣꯏꯇꯥꯔꯗꯤ 10018꯫ ꯁꯦꯝ ꯁꯥꯕꯤꯔꯣ, ꯀꯣꯜ ꯂꯥꯛꯑꯅꯤ꯫ 10018 ꯂꯥꯛꯑꯦ꯫ ꯃꯃꯤꯡꯁꯤ ꯃꯥꯏꯕꯝ ꯗꯌꯥꯄꯇꯤ ꯂꯩꯃ, ꯑꯗꯨꯒ wife of or daughter of Maibam Premananda Meitei, ꯑꯩꯈꯣꯏ ꯀꯣꯜ ꯇꯧꯖꯒꯦꯀꯣ꯫ ꯅꯝꯕꯔꯁꯤꯗ ꯂꯩꯔꯦ, ꯆꯍꯤ 29꯫ 10018. ꯁꯦꯔꯤꯌꯦꯜ ꯅꯝꯕꯔ 10018 ꯍꯧꯖꯤꯛ ꯑꯩꯈꯣꯏ ꯚꯦꯔꯤꯐꯥꯏ ꯇꯧꯖꯔꯤ꯫ ꯃꯍꯥꯛꯀꯤ ꯑꯥꯙꯥꯔ ꯀꯥꯔꯗ ꯑꯩꯈꯣꯏ ꯁꯤꯡꯖꯃꯩ 360ꯒꯤ ꯑꯣꯐꯤꯁꯤꯌꯦꯜ ꯃꯣꯕꯥꯏꯜ ꯅꯝꯕꯔꯗ ꯊꯥꯖꯤꯟꯕꯤꯔꯛꯀꯗꯕꯅꯤ꯫ ꯑꯩꯈꯣꯏꯅ ꯇꯁꯦꯡꯅꯃꯛ ꯋꯤꯅꯔꯗꯨ ꯀꯗꯥꯏꯗꯒꯤꯅꯣ ꯀꯔꯤꯒꯤꯅꯣ ꯍꯥꯏꯕꯁꯤ ꯇꯁꯦꯡꯅ ꯑꯩꯈꯣꯏꯒꯤ ꯐꯣꯝꯁꯦ ꯃꯦꯟꯕ ꯃꯇꯝꯗ ꯌꯥꯝꯅ ꯃꯔꯤꯛ ꯆꯨꯝꯅ ꯏꯖꯩ, ꯃꯌꯥꯝꯅꯁꯨ ꯑꯗꯨꯝ ꯈꯪꯕꯤ꯫ ꯑꯥꯙꯥꯔꯗ ꯂꯩꯔꯤꯕ ꯗꯤꯇꯦꯜꯗꯨ ꯆꯞ ꯆꯥꯅ ꯌꯦꯡꯂꯒ ꯊꯥꯕꯤꯔꯛꯎ, ꯀꯣꯄꯤ ꯇꯧꯔꯒ ꯃꯦꯜꯂꯒ ꯏꯕꯤꯔꯛꯎ ꯍꯥꯏꯅ ꯍꯥꯏꯖꯩ꯫ ꯑꯩꯈꯣꯏꯅꯁꯨ ꯄ꯭ꯔꯨꯐꯁꯦ ꯑꯥꯙꯥꯔ ꯀꯥꯔꯗꯇꯨꯅ ꯄ꯭ꯔꯨꯐ ꯑꯣꯏꯔꯒ ꯑꯗꯣꯝꯁꯤ ꯑꯁꯦꯡꯕ, ꯀꯩ ꯍꯥꯏꯅꯤ, ꯑꯩꯈꯣꯏ ꯏꯔꯛꯇ ꯇꯤꯟꯕ ꯃꯤꯑꯣꯏꯅꯤ ꯍꯥꯏꯅ ꯑꯩꯈꯣꯏꯅꯁꯨ ꯚꯦꯔꯤꯐꯥꯏ ꯇꯧꯖꯒꯗꯕꯅꯤ꯫ ꯑꯗꯨꯅ ꯑꯥꯙꯥꯔꯁꯤꯅ ꯚꯦꯔꯤꯐꯥꯏ ꯇꯧꯕꯒꯤ ꯑꯃꯠꯇ ꯉꯥꯏꯔꯕ ꯗꯣꯀꯨꯃꯦꯟꯅꯤ꯫ ꯑꯗꯨꯅ ꯑꯥꯙꯥꯔꯁꯤꯗ ꯂꯩꯔꯝꯂꯤꯕ ꯗꯣꯀꯨꯃꯦꯟꯁꯤꯒ ꯑꯩꯈꯣꯏꯗ ꯊꯥꯖꯤꯜꯂꯛꯄ ꯗꯤꯇꯦꯜꯁꯤꯒ ꯀꯔꯤꯒꯨꯝꯕ ꯆꯥꯟꯅꯔꯝꯗ꯭ꯔꯒꯗꯤ ꯃꯍꯥꯛ ꯑꯗꯨ ꯗꯤꯁꯀ꯭ꯋꯥꯂꯤꯐꯥꯏ ꯆꯠꯀꯗꯧꯔꯤꯕꯅꯤ꯫ ꯑꯩꯈꯣꯏꯅꯁꯨ ꯉꯔꯥꯡꯗꯒꯤ ꯃꯃꯥꯡ ꯃꯃꯥꯡꯗꯒꯤ ꯑꯩꯈꯣꯏꯅ ꯍꯟꯅ ꯍꯟꯅ ꯂꯥꯎꯗꯨꯅ ꯂꯥꯛꯂꯕꯅꯤ꯫ ꯑꯗꯨꯒ ꯉꯁꯤ ꯂꯥꯁ ꯑꯋꯥꯔꯗ ꯊꯥꯖꯟꯕꯤꯔꯛꯄꯁꯤꯡ ꯑꯩꯈꯣꯏꯅ ꯀꯝꯄ꯭ꯂꯦꯟ ꯂꯧꯈꯠꯄ ꯉꯝꯍꯧꯕꯁꯤꯡ ꯑꯣꯏꯔꯒꯗꯤ ꯐꯔꯦ, ꯑꯗꯨꯒ ꯀꯝꯄ꯭ꯂꯦꯟ ꯂꯧꯍꯧꯕ ꯉꯝꯗꯕ ꯑꯣꯏꯇꯥꯔꯒꯗꯤ ꯑꯗꯣꯝꯅ ꯊꯥꯖꯟꯕꯤꯔꯛꯄ ꯃꯦꯁꯦꯖꯇꯨꯅ ꯑꯩꯈꯣꯏꯅ ꯔꯤꯗ ꯇꯧꯕ ꯉꯝꯍꯧꯗꯕ ꯈꯣꯠꯍꯧꯗꯕ ꯑꯗꯨꯅ ꯑꯩꯈꯣꯏꯗ ꯀꯩꯁꯨ ꯁ꯭ꯇ꯭ꯔꯣꯡ ꯏꯚꯤꯗꯦꯟꯁ ꯑꯣꯏꯗꯦ ꯍꯥꯏꯅ ꯊꯝꯖꯒꯦ꯫ ꯃꯇꯝ ꯁꯥꯡꯅ ꯉꯥꯏꯖꯩ ꯑꯩꯈꯣꯏ, ꯑꯗꯨ ꯃꯇꯝ ꯁꯥꯡꯕ ꯃꯌꯥꯝꯁꯦ ꯃꯌꯥꯝꯅ ꯁꯣꯏꯅ ꯂꯥꯟꯅ ꯂꯩꯈꯤꯕꯗꯨ ꯑꯗꯨꯝ ꯌꯥꯈꯤꯅꯤ ꯍꯥꯏꯅ ꯈꯟꯕꯤꯕꯅꯤ꯫ ꯂꯥꯁ ꯑꯋꯥꯔꯗ ꯍꯥꯏꯔꯛꯄꯗꯨꯗꯤ ꯑꯩꯈꯣꯏꯁꯨ ꯃꯤꯑꯣꯏꯕꯅꯤ, ꯃꯇꯝ ꯂꯧꯕꯅꯤꯅ ꯄꯨꯝꯅꯃꯛꯁꯦ ꯉꯝꯈꯤꯗꯕ꯫ ꯑꯗꯨꯅ ꯁꯣꯏꯗꯣꯛ ꯁꯣꯏꯖꯤꯟ ꯌꯥꯎꯔꯛꯄ, ꯑꯗꯨꯒ ꯑꯁꯣꯏꯕ ꯌꯥꯎꯔꯒꯁꯨ ꯁꯦꯝꯗꯣꯛꯅꯕ ꯍꯣꯠꯅꯔꯛꯄ ꯃꯇꯝꯗ ꯑꯩꯈꯣꯏꯒꯤ ꯁꯥꯏꯠꯇꯒꯤ ꯃꯇꯝ ꯆꯥꯅ ꯁꯦꯝꯗꯣꯛꯄ ꯉꯝꯈꯤꯗꯕꯁꯤꯡꯁꯤꯃꯗꯤ ꯃꯌꯥꯝꯅ ꯉꯥꯛꯄꯤꯒꯅꯤ꯫ 10018꯫ ꯑꯥꯙꯥꯔ ꯀꯥꯔꯗꯁꯤ ꯂꯥꯛꯑꯦ꯫ ꯃꯥꯏ ꯃꯃꯤꯡꯁꯤ ꯑꯩꯈꯣꯏꯅ ꯄ꯭ꯔꯨꯐ ꯂꯧꯖꯕꯗ ꯃꯥꯏꯕꯝ ꯗꯌꯥꯄꯇꯤ ꯂꯩꯃꯅ ꯊꯥꯖꯟꯕꯤꯔꯛꯄꯅꯤ꯫ ꯃꯥꯏꯕꯝ ꯗꯌꯥꯄꯇꯤ ꯂꯩꯃ ꯆꯨꯝꯃꯦ ꯍꯧꯖꯤꯛ ꯐꯥꯎꯒꯤ ꯑꯣꯏꯅ꯫ ꯑꯗꯨꯒ ꯃꯅꯤꯡ ꯊꯪꯕ ꯁꯥꯏꯠꯁꯦ ꯑꯝꯇꯪ ꯌꯦꯡꯁꯤꯀꯣ꯫ ꯃꯅꯤꯡ ꯊꯪꯕ ꯁꯥꯏꯠꯇ ꯃꯥꯏꯕꯝ ꯄ꯭ꯔꯦꯃꯥꯅꯟꯗ ꯃꯩꯇꯩ, ꯑꯗꯨꯒ ꯑꯦꯗ꯭ꯔꯦꯁꯁꯦ ꯑꯦꯗ꯭ꯔꯦꯁꯁꯦ ꯁꯂꯨꯡꯐꯝ ꯀꯪꯌꯥꯝꯕꯝ ꯃꯌꯥꯏ ꯂꯩꯀꯥꯏ꯫ ꯁꯤꯁꯤꯃꯗꯤ ꯃꯌꯥꯝ ꯆꯨꯝꯍꯜꯂꯁꯦ꯫ ꯃꯌꯥꯝ ꯈꯨꯕꯥꯛ ꯑꯝꯇꯪ ꯈꯨꯗꯣꯛꯁꯦ, ꯑꯗꯨꯒ ꯑꯍꯥꯟꯕ ꯑꯩꯈꯣꯏꯒꯤ ꯀꯟꯁꯣꯂꯦꯁꯟ ꯅꯝꯕꯔ 4 ꯈꯟꯈ꯭ꯔꯦ꯫ ꯃꯊꯪ ꯑꯃꯨꯛ ꯍꯥꯞꯆꯜꯂꯁꯦ꯫ ꯀꯟꯁꯣꯂꯦꯁꯟ ꯅꯝꯕꯔ 3 ꯂꯧꯈꯠꯂꯁꯤ꯫ ꯀꯟꯁꯣꯂꯦꯁꯟ ꯅꯝꯕꯔ 3 ꯂꯧꯈꯠꯆꯒꯦ꯫ ꯈꯤꯇꯪ ꯊꯨꯅ ꯍꯥꯟꯅꯩ ꯑꯗꯨꯃꯥꯏꯅ ꯇꯛ ꯇꯛ ꯂꯧꯈꯠꯂꯁꯤꯀꯣ, ꯉꯥꯏꯅꯗꯕꯤꯗ꯫ ꯍꯣꯔꯦꯟ ꯂꯥꯏꯕꯛ ꯐꯕꯤꯕꯨ ꯂꯧꯈꯠꯄꯗꯨꯗ ꯑꯃꯃꯝ ꯇꯧꯔꯁꯦꯕ꯫ ꯈꯤꯇꯪ ꯊꯨꯅ ꯂꯧꯈꯠꯂꯒ ꯇꯛ ꯇꯛ ꯃꯃꯥꯡ ꯊꯝꯕꯤꯔꯁꯦ꯫ ꯀꯟꯁꯣꯂꯦꯁꯟ ꯅꯝꯕꯔ 3꯫ ꯑꯃꯃꯝ ꯏꯌꯥꯝꯕ ꯔꯕꯤꯒꯤ ꯉꯥꯏꯖꯔꯤ꯫ ꯏꯌꯥꯝꯕꯗꯩ ꯍꯧꯗꯣꯏꯅꯤ꯫ ꯏꯌꯥꯝꯕ ꯉꯁꯤ ꯈꯤꯇꯪ ꯏꯁꯩ ꯈꯤꯇꯪ ꯊꯦꯡ ꯆꯠꯄꯤ ꯇꯥꯔꯦ꯫ ꯅꯅꯥꯎꯒꯤ ꯕꯤꯠꯇ꯫ ꯃꯅꯤꯄꯨꯔꯒꯤ ꯏꯆꯜ ꯏꯆꯦꯁꯤꯡꯒꯤ, ꯅꯤꯉꯣꯜꯁꯤꯡꯒꯤ ꯕꯤꯠꯇ꯫ ꯍꯌꯦꯡ ꯏꯁꯩ ꯁꯤꯡꯕꯗ ꯏꯆꯤꯟ ꯏꯅꯥꯎ ꯆꯠꯂ ꯂꯣꯏꯔꯦ꯫ ꯉꯟꯇꯥ꯫ ꯅꯝꯕꯔ 1꯫ 1 ꯄꯨꯊꯣꯔꯛꯑꯦ꯫ ꯃꯊꯪ ꯏꯆꯜ ꯕꯦꯅꯤꯇꯥꯒꯤ꯫ ꯅꯝꯕꯔ 3꯫ 5꯫ ꯅꯝꯕꯔ ꯀꯌꯥ? 5꯫ ꯅꯝꯕꯔ 5꯫ 4꯫ ꯅꯝꯕꯔ 4꯫ ꯑꯩ 1꯫ 1꯫ 13541꯫ 13541 ꯌꯦꯡꯖꯒꯦ꯫ 13541, ꯑꯩꯈꯣꯏ ꯀꯣꯜ ꯍꯥꯟꯅ ꯇꯧꯍꯟꯖꯒꯦꯀꯣ꯫ ꯃꯊꯪꯒꯤ ꯀꯟꯁꯣꯂꯦꯁꯟ ꯅꯝꯕꯔ 3ꯁꯤ 13541ꯒꯤ ꯃꯃꯤꯡ ꯔꯣꯁꯅꯤ ꯅꯤꯉꯣꯝꯕꯝ, wife of or daughter of, ꯑꯅꯤꯁꯤ ꯃꯅꯨꯡꯗ ꯑꯃ ꯑꯣꯏꯗꯣꯏꯅꯤ, ꯅꯤꯉꯣꯝꯕꯝ ꯗꯤꯅꯦꯁ ꯁꯤꯡ꯫ ꯑꯙꯥꯔ ꯅꯝꯕꯔ ꯍꯥꯞꯄꯛꯑꯦ, ꯑꯗꯨꯒ ꯃꯥꯏ ꯆꯍꯤ 21꯫ ꯑꯗꯨꯒ ꯋꯤꯅꯔꯁꯤ ꯑꯩꯈꯣꯏ ꯁꯤꯡꯖꯃꯩ ꯀꯦꯟꯗ꯭ꯔ ꯑꯣꯏꯔꯝꯃꯦ, ꯁꯤꯡꯖꯃꯩ ꯃꯊꯛ ꯆꯣꯡꯊꯥꯝ ꯂꯩꯀꯥꯏ꯫ ꯋꯤꯅꯔ ꯍꯥꯏꯕꯗꯤ ꯀꯟꯁꯣꯂꯦꯁꯟ ꯋꯤꯅꯔꯅꯤꯀꯣ꯫ ꯁꯤꯡꯖꯃꯩ ꯃꯊꯛ ꯆꯣꯡꯊꯥꯝ ꯂꯩꯀꯥꯏꯗꯒꯤꯅꯤ꯫ ꯔꯣꯁꯅꯤ ꯅꯤꯉꯣꯝꯕꯝ, wife of or daughter of Ningombam Dinesh ꯁꯤꯡ꯫ ꯃꯌꯥꯝꯅ ꯍꯧꯖꯤꯛ ꯍꯧꯖꯤꯛ ꯃꯦꯁꯦꯖ ꯃꯌꯥꯝ ꯊꯥꯕꯤꯔꯛꯑꯦ, "ꯑꯩꯒꯤ ꯂꯝꯗꯣ ꯑꯣꯟꯅꯈ꯭ꯔꯦ, ꯅꯨꯄꯥ ꯃꯌꯨꯝꯒꯤ ꯑꯣꯏꯅ ꯄꯥꯟꯈ꯭ꯔꯦ, ꯑꯩꯗꯣ ꯁꯨꯃꯥꯏꯅ ꯏꯄꯥꯝꯒꯤ ꯂꯝꯗꯝꯒꯤ ꯑꯣꯏꯕꯅꯤ" ꯀꯥꯏꯅꯒ꯫ ꯁꯤꯒꯨꯝꯕ ꯑꯦꯟꯀ꯭ꯋꯥꯏꯔꯤꯁꯤꯡ ꯑꯝꯇ ꯂꯧꯖꯗ꯭ꯔꯦ꯫ ꯃꯌꯥꯝ ꯌꯥꯔꯒꯗꯤ ꯃꯦꯁꯦꯖ ꯊꯥꯖꯟꯕꯤꯔꯛꯑꯅꯨ꯫ ꯑꯩꯈꯣꯏ ꯉꯁꯥꯏꯅ ꯄꯨꯡ 4ꯗ ꯀ꯭ꯂꯣꯖ ꯇꯧꯁꯤꯟꯖꯈ꯭ꯔꯦ꯫ ꯃꯌꯥꯝꯗꯁꯨ ꯍꯟꯅ ꯍꯟꯅ ꯑꯦꯅꯥꯎꯟꯁ ꯇꯧꯖꯕꯅꯤ꯫ ꯁꯤꯒꯤꯁꯦ ꯑꯩꯈꯣꯏꯅ ꯃꯇꯝ ꯂꯩꯔꯤꯉꯩ ꯃꯇꯝꯗ, ꯑꯦꯅꯤ ꯊꯕꯛ ꯇꯧꯕ ꯍꯥꯏꯕꯁꯤ ꯃꯇꯝ ꯂꯩꯔꯤꯉꯩ ꯃꯇꯝꯗ ꯇꯧꯕꯤꯌꯨꯅ ꯑꯩꯈꯣꯏꯅꯁꯨ ꯍꯟꯅ ꯍꯟꯅ ꯔꯤꯀ꯭ꯋꯦꯁ ꯇꯧꯖꯕꯅꯤ꯫ ꯃꯌꯥꯝꯒꯤ ꯏꯟꯇꯔꯦꯁꯇ ꯑꯩꯈꯣꯏꯅ ꯂꯥꯁ ꯑꯋꯥꯔ ꯐꯥꯎꯕ ꯑꯩꯈꯣꯏꯅ ꯔꯦꯖꯤꯁꯇ꯭ꯔꯦꯁꯟ ꯂꯧꯔꯒꯁꯨ ꯑꯩꯈꯣꯏꯗꯗꯤ ꯃꯦꯅꯦꯖꯦꯕꯜ ꯑꯣꯏꯔꯛꯇꯕ ꯃꯔꯝꯅ ꯃꯌꯥꯝꯅ ꯈꯨꯗꯛ ꯈꯨꯗꯛꯇꯤ ꯍꯥꯏꯔꯛꯄ ꯑꯦꯟꯀ꯭ꯋꯥꯏꯔꯤꯁꯤꯡ, "ꯑꯩꯈꯣꯏ ꯂꯥꯜꯂꯦ, ꯑꯗꯨ ꯁꯣꯏꯈ꯭ꯔꯦ, ꯑꯗꯥ ꯁꯣꯏꯈ꯭ꯔꯦ" ꯍꯥꯏꯕꯤꯔꯛꯄꯁꯤꯡꯗꯣ ꯃꯊꯪꯒꯤ ꯆꯍꯤꯒꯤꯗ ꯐꯣꯝ ꯃꯦꯟ ꯃꯇꯝꯗ ꯈꯤꯇꯪ ꯆꯦꯛꯁꯤꯟꯕꯤꯌꯨ ꯍꯥꯏꯕ ꯋꯥꯍꯩꯁꯤ ꯅꯠꯇꯅ ꯑꯇꯣꯞꯄ ꯋꯥꯍꯩ ꯂꯩꯖꯗꯦ ꯍꯥꯏꯕꯁꯤ ꯑꯗꯣꯝꯒꯤ ꯃꯐꯝꯗ ꯊꯝꯖꯒꯦ꯫ ꯐꯣꯝꯁꯦ ꯃꯊꯪꯒꯤ ꯆꯍꯤꯗꯁꯨ ꯁꯨꯃꯥꯏꯅ ꯑꯗꯨꯝ ꯃꯦꯜꯂꯛꯀꯅꯤ꯫ ꯑꯗꯨꯅ ꯍꯟꯗꯛ ꯆꯍꯤꯗꯒꯤꯗꯤ ꯃꯌꯥꯝ ꯐꯣꯝ ꯃꯦꯟꯕ ꯍꯩꯕꯤꯔꯣ꯫ ꯑꯙꯥꯔ ꯀꯥꯔꯗꯇꯣ ꯄꯥꯏꯕꯤꯒꯗꯕꯅꯤ꯫ ꯏꯁꯥꯅ ꯏꯁꯥꯒꯤ ꯃꯤꯡꯗꯣ ꯃꯦꯟꯖꯕ ꯑꯣꯏꯇꯥꯔꯒꯁꯨ ꯑꯙꯥꯔꯗꯨꯗ ꯀꯔꯤ ꯂꯩꯔꯤꯕꯒꯦ ꯍꯥꯏꯕꯗꯣ ꯀꯨꯞꯅ ꯌꯦꯡꯉꯒ ꯃꯦꯟꯕꯤꯒꯗꯕꯅꯤ ꯍꯥꯏꯕꯁꯤꯃ ꯑꯗꯣꯝꯒꯤ ꯃꯐꯝꯗ ꯅꯣꯂꯨꯛꯆꯔꯤ꯫ ꯑꯣꯖꯥ ꯔꯕꯤꯒꯤ ꯋꯥꯟꯗꯣ ꯈꯔ ꯅꯤꯛꯍꯜꯂꯣ ꯍꯥꯏꯔꯤꯌꯦ, ꯄꯣꯀꯦꯠꯇ ꯍꯥꯞꯆꯤꯟꯈ꯭ꯔꯣꯌꯦ ꯋꯥꯟꯁꯦ꯫ ꯃꯌꯥꯝꯅ ꯀꯃꯦꯟ ꯇꯧꯔꯛꯏꯅꯤꯀꯣ, ꯋꯥꯟ ꯑꯗꯨꯝ ꯂꯧꯈꯠ ꯂꯩꯕꯁꯤꯗ꯫ ꯃꯃꯥꯡꯗꯁꯨ ꯋꯥꯟ ꯂꯧꯈꯠꯂꯤ, ꯍꯟꯗꯛꯁꯨ ꯋꯥꯟ ꯂꯧꯈꯠꯂꯤ, ꯑꯃꯨꯛꯀꯁꯨ ꯋꯥꯟ ꯂꯧꯈꯠꯂꯤ꯫ ꯍꯥꯏꯗꯤ ꯌꯥꯎꯔꯤꯕ ꯗꯤꯖꯤꯠꯁꯦ 0, 1 ꯑꯦꯟ 2ꯅꯦꯕ ꯌꯥꯎꯔꯤꯁꯦ, ꯏꯌꯥꯝꯕꯀꯣ꯫ ꯑꯗꯣ ꯃꯌꯥꯝꯅ ꯀꯝꯄ꯭ꯂꯦꯟ ꯇꯧꯔꯛꯄꯅꯤꯀꯣ, ꯁꯤꯗꯤ ꯑꯩꯗꯤ ꯀꯔꯤꯝ ꯈꯟꯖꯗꯦ, ꯏꯌꯥꯝꯕꯅ ꯂꯧꯈꯠꯆꯕꯗꯨꯅ ꯑꯩꯈꯣꯏꯗꯤ ꯏꯁꯣꯔꯅ ꯂꯧꯈꯠꯄꯤꯕꯅꯤ ꯍꯥꯏꯅ ꯈꯟꯖꯔꯤꯕꯅꯤ꯫ ꯑꯗꯨ ꯃꯌꯥꯝꯅ ꯀꯃꯦꯟ ꯇꯧꯔꯛꯏꯁꯦ, "ꯋꯥꯟꯗ ꯂꯧꯈꯠ ꯂꯩꯔꯦ, ꯄꯣꯀꯦꯠꯇ ꯍꯥꯞꯆꯤꯟꯈ꯭ꯔꯣ" ꯁꯤꯅꯤ꯫ ꯑꯩꯈꯣꯏ ꯍꯧꯖꯤꯛ ꯑꯍꯨꯝꯁꯨꯕ ꯀꯟꯁꯣꯂꯦꯁꯟꯒꯤ ꯑꯙꯥꯔ ꯌꯧꯔꯛꯑꯦ꯫ ꯔꯣꯁꯅꯤ ꯅꯤꯉꯣꯝꯕꯝ, ꯆꯨꯝꯃꯦꯀꯣ ꯁꯤꯁꯤꯃ꯫ ꯑꯗꯨꯒ ꯃꯅꯤꯡ ꯑꯝꯇꯪ ꯆꯤꯡꯈꯠꯁꯤ꯫ ꯑꯗꯨꯒ ꯃꯅꯤꯡꯗ ꯅꯤꯉꯣꯝꯕꯝ ꯗꯤꯅꯦꯁ ꯁꯤꯡ, ꯆꯨꯝꯗꯧ ꯃꯥꯜꯂꯤ ꯃꯁꯤꯁꯤꯃꯗꯤꯀꯣ꯫ ꯑꯗꯨꯒ ꯆꯍꯤ 21, ꯑꯗꯨꯒ ꯑꯦꯗ꯭ꯔꯦꯁꯁꯦ ꯁꯤꯡꯖꯃꯩ ꯃꯊꯛ ꯆꯣꯡꯊꯥꯝ ꯂꯩꯀꯥꯏ꯫ ꯁꯤꯁꯤꯃꯁꯨ ꯃꯌꯥꯝ ꯆꯨꯝꯃꯦ ꯍꯥꯏꯅ ꯈꯜꯂꯦꯀꯣ꯫ ꯍꯥꯎꯁꯤꯗꯒ ꯑꯣꯏꯇꯥꯔꯗꯤ "This ticket is found correct for first time" ꯀ ꯍꯥꯏꯗ꯭ꯔꯣ? ꯁꯤꯁꯤꯃꯗꯤ ꯑꯗꯨꯝ ꯊꯥꯔꯠ ꯂꯥꯏꯟ ꯍꯥꯏꯇꯥꯕꯅꯦ, ꯀꯟꯁꯣꯂꯦꯁꯟ ꯅꯝꯕꯔ 3ꯅꯤꯅꯀꯣ꯫ ꯃꯊꯪꯁꯤꯗꯤ ꯃꯌꯥꯝ ꯀꯟꯁꯣꯂꯦꯁꯟ ꯅꯝꯕꯔ 2ꯒꯤ ꯂꯧꯈꯠꯃꯤꯟꯅꯔꯁꯤ꯫ ꯁꯦꯝ ꯄ꯭ꯔꯣꯁꯦꯁ ꯇꯧꯃꯤꯟꯅꯔꯁꯤ꯫ ꯑꯣꯖꯥ ꯏꯌꯥꯝꯕ ꯔꯟꯕꯤꯔ, ꯑꯗꯨꯒ ꯏꯆꯜ ꯕꯦꯅꯤꯇꯥ, ꯃꯌꯥꯝ ꯄꯨꯟꯅ, ꯏꯆꯜ ꯃꯥꯔꯇꯤꯅꯥ, ꯏꯇꯩꯃ ꯁꯣꯃꯤ ꯄꯨꯟꯅ꯫ ꯏꯌꯥꯝꯕ ꯔꯟꯕꯤꯔ, 1ꯗꯣ ꯄꯣꯀꯦꯠꯇꯗꯤ ꯍꯥꯞꯆꯤꯟꯕꯤꯈꯤꯅꯨꯀꯣ, ꯃꯤꯅ ꯁꯨꯝ ꯍꯥꯏꯔꯛꯑꯦ ꯍꯥꯏ ꯍꯥꯞꯆꯤꯟꯈꯤꯅꯦ ꯑꯃꯨꯛ꯫ ꯄꯨꯟꯅ, ꯌꯦꯁ꯫ ꯌꯥꯝ ꯆꯨꯝꯅ ꯑꯗꯨꯝ ꯌꯥꯔꯦ꯫ ꯃꯊꯪ ꯀꯟꯁꯣꯂꯦꯁꯟ ꯅꯝꯕꯔ 2꯫ ꯀꯟꯁꯣꯂꯦꯁꯟ ꯅꯝꯕꯔ 2 ꯂꯧꯈꯠꯄꯤꯔꯁꯦ꯫ ꯏꯌꯥꯝꯕ ꯈꯔ ꯀꯟꯅ ꯅꯩꯈꯥꯏꯕꯤꯌꯣꯗꯤ ꯌꯥꯝ ꯀꯟꯅ ꯍꯥꯏꯔꯝꯃꯅꯤꯀꯣ꯫ ꯈꯔ ꯋꯥꯡꯅ꯫ ꯑꯇꯩ ꯑꯇꯩꯗꯤ ꯀꯝꯄ꯭ꯂꯦꯟ ꯇꯧꯔꯛꯇꯦ, ꯏꯌꯥꯝꯕꯒꯤ ꯅꯝꯕꯔꯁꯤꯅ ꯌꯥꯝ ꯐꯔꯛ ꯇꯥꯔꯤꯁꯦ꯫ ꯌꯥꯔꯦ, ꯏꯌꯥꯝꯕ ꯂꯧꯈꯠꯄꯤꯔꯣ꯫ ꯌꯦꯡꯗꯕꯤꯗ ꯂꯧꯈꯠꯄꯤꯌꯨꯀꯣ꯫ ꯌꯦꯁ, ꯃꯊꯪ ꯀꯩ ꯂꯥꯛꯄ ꯌꯦꯡꯁꯤ, ꯏꯌꯥꯝꯕ ꯔꯟꯕꯤꯔꯒꯤ ꯀꯌꯥ ꯂꯥꯛꯄ? 1ꯂꯣ 2ꯔꯣ? ꯉꯥꯏꯈꯣ꯫ 2ꯅꯦ, 2ꯅꯦ, 2ꯅꯦ꯫ 2 ꯗꯤꯖꯤꯠ ꯂꯥꯛꯑꯦꯀꯣ꯫ ꯃꯌꯥꯝ 2 ꯗꯤꯖꯤꯠ ꯂꯥꯛꯑꯦ, 2ꯗ ꯂꯣꯛ ꯇꯧꯔꯦ꯫ ꯑꯩꯈꯣꯏ ꯍꯟꯖꯟ ꯍꯟꯖꯟ ꯆꯤꯡꯖꯔꯣꯏꯀꯣ ꯃꯌꯥꯝ, ꯑꯩꯈꯣꯏꯒꯤ ꯔꯨꯜ ꯑꯃ ꯂꯩꯖꯩ, 2ꯁꯦ ꯋꯥꯟꯁ ꯑꯃꯨꯛꯇꯪ ꯆꯤꯡꯈꯠꯈ꯭ꯔꯕꯅꯤꯅ 2ꯁꯦ ꯑꯣꯜꯋꯦꯁ ꯂꯩꯔꯅꯤ ꯍꯥꯏꯕꯒꯤ ꯔꯨꯜ ꯑꯃ ꯑꯩꯈꯣꯏꯒꯤ ꯑꯣꯏꯅ ꯂꯩꯖꯩ꯫ ꯍꯟꯖꯟ ꯍꯟꯖꯟ ꯆꯤꯡꯈꯠꯆꯔꯣꯏ ꯃꯇꯝ ꯃꯥꯡꯗꯅꯕ꯫ ꯃꯊꯪ ꯕꯦꯅꯤꯇꯥꯅ ꯂꯧꯈꯠꯂꯛꯀꯗꯣꯏꯁꯦ 0 ꯅꯠꯇ꯭ꯔꯒ 1 ꯂꯧꯈꯠꯂꯛꯀꯗꯣꯏꯅꯤ꯫ ꯑꯃꯒ ꯂꯧꯈꯠꯄꯤꯌꯨ, 0 ꯅꯠꯇ꯭ꯔꯒ 1 ꯑꯅꯤꯁꯤ ꯃꯅꯨꯡꯗ ꯑꯃ ꯅꯠꯇ꯭ꯔꯒ ꯂꯧꯈꯠꯄꯤꯗꯣꯏꯅꯤ꯫ ꯑꯃꯒ ꯂꯧꯈꯠꯄꯤꯌꯨ꯫ ꯀꯩꯅꯣ, 21,169ꯅꯦꯕ ꯂꯩꯔꯤꯁꯦꯀꯣ꯫ ꯑꯗꯨ ꯑꯣꯏꯇꯥꯔꯗꯤ 1 ꯅꯠꯇ꯭ꯔꯒ 0ꯅꯦꯕ ꯚꯦꯂꯤꯗ ꯑꯣꯏꯗꯣꯏꯁꯦ꯫ ꯑꯃꯨꯛꯀ 1 ꯅꯠꯇ꯭ꯔꯒ 0 ꯃꯅꯨꯡꯗ ꯑꯃꯨꯛꯀ ꯂꯧꯈꯠꯄꯤꯔꯣ꯫ 0 ꯂꯥꯛꯑꯦ꯫ ꯑꯣꯀꯦ, ꯀꯟꯁꯣꯂꯦꯁꯟ ꯅꯝꯕꯔ 2ꯒꯤ 0 ꯂꯥꯛꯈ꯭ꯔꯦꯀꯣ, ꯚꯦꯂꯤꯗ ꯑꯣꯏꯈ꯭ꯔꯦ꯫ 20 ꯂꯥꯛꯈ꯭ꯔꯦ꯫ ꯏꯆꯟ ꯃꯥꯔꯇꯤꯅꯥꯅ ꯀꯌꯥ ꯂꯧꯈꯠꯂꯛꯄ ꯑꯃꯨꯛ ꯌꯦꯡꯉꯁꯤ꯫ 203 ꯂꯥꯛꯈ꯭ꯔꯦ꯫ ꯏꯇꯩꯃ ꯁꯣꯃꯤꯅ ꯀꯩ ꯂꯧꯈꯠꯂꯛꯄ ꯌꯦꯡꯉꯁꯤ꯫ 4ꯅꯦ꯫ 4ꯅꯦ ꯍꯥꯏꯔꯤꯌꯦ꯫ ꯃꯌꯥꯝ ꯑꯝꯇꯪ ꯖꯨꯝ ꯇꯧꯕꯤꯌꯨꯀꯣ꯫ ꯑꯩꯁꯨ ꯑꯩ ꯃꯤꯠꯅ ꯁꯣꯛꯄ꯭ꯔꯥ ꯈꯪꯗꯦ, ꯑꯝꯇꯪ ꯖꯨꯝ ꯇꯧꯕꯤꯌꯨ꯫ ꯈꯤꯜꯂ ꯊꯝꯕꯤꯔꯣ, ꯃꯌꯥꯝꯁꯨ ꯌꯦꯡꯍꯟꯁꯦꯕꯀꯣ꯫ ꯑꯣꯀꯦ, 4꯫ ꯒꯨꯔꯨ ꯔꯨꯕꯦꯟꯅ ꯄ꯭ꯔꯨꯐ ꯄꯤꯕꯤꯔꯦ, 4ꯅꯦ ꯍꯥꯏꯗꯨꯅ꯫ ꯒꯨꯔꯨ ꯔꯨꯕꯦꯟꯒꯤ ꯅꯝꯕꯔ 6꯫ 20346꯫ ꯃꯣꯕꯥꯏꯜ ꯅꯝꯕꯔ ꯑꯩꯈꯣꯏ ꯍꯥꯟꯅ ꯀꯣꯜ ꯃꯇꯝ ꯈꯤꯇꯪ ꯁꯦꯚ ꯇꯧꯅꯕ ꯀꯣꯜ ꯍꯥꯟꯅ ꯇꯧꯍꯟꯖꯒꯦ꯫ ꯃꯤꯡ ꯂꯥꯎꯊꯣꯛꯆꯒꯦ꯫ ꯃꯃꯤꯡꯁꯤ ꯑꯩꯈꯣꯏ ꯀꯟꯁꯣꯂꯦꯁꯟ ꯅꯝꯕꯔ 2ꯒꯤ ꯑꯦꯋꯥꯔꯗ ꯋꯤꯅꯔ ꯍꯥꯏꯇꯥꯔꯦ ꯃꯌꯥꯝꯀꯣ꯫ ꯁꯤꯁꯤꯃ ꯑꯩꯈꯣꯏ ꯃꯃꯤꯡ ꯑꯀꯣꯏꯖꯝ ꯇꯔꯨꯅꯤ ꯗꯦꯕꯤ, wife of or daughter of Thangjam Ibomcha ꯁꯤꯡ꯫ ꯑꯗꯨꯒ ꯃꯍꯥꯛꯀꯤ ꯆꯍꯤꯁꯤ ꯑꯍꯜꯅꯤ, ꯑꯩꯈꯣꯏ ꯑꯍꯜꯁꯤꯡꯒꯤ ꯃꯔꯛꯇꯒꯤ ꯑꯃ ꯌꯥꯎꯔꯦ, ꯌꯥꯝ ꯅꯨꯡꯉꯥꯏꯖꯩ꯫ ꯆꯍꯤ 65 ꯌꯔꯁ ꯁꯨꯔꯦ꯫ ꯑꯩꯅ ꯑꯩꯈꯣꯏ ꯑꯣꯖꯥ ꯙꯅꯕꯤꯔꯗ ꯑꯩꯅ ꯍꯪꯖꯩꯌꯦ, ꯍꯟꯗꯛꯀꯤ ꯑꯩꯈꯣꯏ ꯁꯤꯡꯖꯃꯩ 360ꯒꯤ ꯑꯦꯗꯚꯥꯏꯖꯔꯅꯤ ꯑꯣꯖꯥ ꯙꯅꯕꯤꯔꯁꯦ꯫ ꯑꯗꯣ ꯑꯣꯖꯥ ꯙꯅꯕꯤꯔꯗ, ꯑꯣꯖꯥ, ꯍꯟꯗꯛꯀꯤ ꯆꯍꯤꯁꯦ ꯂꯥꯏꯕꯛ ꯐꯕꯤ ꯅꯤꯉꯣꯜꯁꯤꯡꯒꯤ ꯄꯥꯔꯇꯤꯁꯤꯄꯦꯟꯁꯦ ꯆꯍꯤꯁꯦ ꯂꯤꯃꯤꯠ ꯊꯝꯁꯤꯔꯥ, ꯍꯥꯏꯗꯤ ꯆꯍꯤ 50ꯗ ꯂꯦꯞꯁꯤꯔꯥ, 55ꯇ ꯂꯦꯞꯁꯤꯔꯥ, 60ꯗ ꯂꯦꯞꯁꯤꯔꯥ ꯑꯩꯅ ꯍꯪꯖꯩ꯫ ꯑꯗꯣ ꯑꯣꯖꯥ ꯙꯅꯕꯤꯔꯅ, "ꯑꯦ, ꯑꯣꯄꯟ ꯑꯣꯏꯊꯣꯛꯁꯦ, ꯆꯠꯄꯕꯨ ꯉꯝꯃꯒꯗꯤ ꯑꯗꯨꯝ ꯑꯣꯄꯟ ꯑꯣꯏꯊꯣꯛꯁꯦꯅ" ꯍꯥꯏꯕꯤꯔꯛꯏꯀꯣ꯫ ꯑꯗꯨꯗ ꯑꯣꯖꯥꯅꯁꯨ ꯍꯥꯏꯕꯤꯔꯛꯄ ꯄꯥꯎꯇꯥꯛꯇꯨꯒꯤ ꯃꯇꯨꯡ ꯏꯟꯅ ꯁꯤꯒꯤ ꯋꯤꯅꯔꯁꯤ ꯊꯣꯔꯛꯅꯕꯒꯤꯗꯃꯛꯇ ꯁꯤꯟꯕꯅꯤ ꯍꯥꯏꯅ ꯑꯗꯨꯝ ꯈꯟꯃꯤꯟꯅꯕ ꯌꯥꯔꯦ꯫ ꯑꯍꯜꯁꯤꯡꯒꯤ ꯁꯄꯣꯔꯠ ꯌꯥꯎꯕꯤꯔꯝꯕ, ꯑꯍꯜꯁꯤꯡ ꯄꯥꯔꯇꯤꯁꯤꯄꯦꯠ ꯇꯧꯕꯤꯔꯝꯕ ꯌꯥꯝ ꯅꯨꯡꯉꯥꯏꯖꯩ꯫ ꯑꯗꯨꯒ ꯑꯩꯈꯣꯏ ꯀꯣꯜ ꯇꯧꯖꯔꯤꯉꯩ ꯆꯔꯛꯁꯤꯗ ꯃꯍꯥꯛꯀꯤ ꯑꯦꯗ꯭ꯔꯦꯁ ꯑꯃꯨꯛꯇꯪ ꯃꯌꯥꯝꯗ ꯅꯤꯡꯁꯤꯡꯖꯒꯦ꯫ ꯑꯦꯗ꯭ꯔꯦꯁꯁꯤꯅ ꯄꯦꯂꯦꯁ ꯀꯝꯄꯥꯎꯟ ꯑꯣꯏꯒꯗꯣꯏꯅꯤ꯫ ꯑꯀꯣꯏꯖꯝ ꯇꯔꯨꯅꯤ ꯗꯦꯕꯤ꯫ ꯆꯨꯝꯃꯝꯗꯧ ꯌꯥꯝ ꯃꯥꯜꯂꯤꯀꯣ, ꯑꯩꯅ ꯁꯨꯝ ꯈꯟꯖꯕꯗ ꯑꯍꯜ ꯑꯣꯏꯔꯝꯕꯅꯤꯅ꯫ ꯅꯍꯥꯁꯤꯅꯦꯕ ꯈꯔ ꯍꯩꯁꯤꯡꯗꯅ ꯑꯩꯒꯤ ꯃꯤꯡꯁꯦ ꯏꯄꯥꯝ ꯂꯝꯗꯝꯒꯤ ꯑꯣꯏꯕꯗꯣ ꯑꯩ ꯁꯣꯝ ꯅꯥꯀꯟꯒꯤ ꯑꯣꯏꯅ ꯏꯁꯜꯂꯒꯦ ꯀꯥꯏꯅ ꯗꯛꯀ ꯏꯁꯟꯕꯤꯅꯦꯕ, ꯑꯥꯙꯥꯔꯁꯦ ꯌꯦꯡꯗꯕꯤꯗ꯫ ꯑꯗꯨꯅ ꯆꯦꯛ ꯇꯧꯔꯛꯄ ꯃꯇꯝꯗꯗꯤ, ꯑꯃꯨꯛꯀ ꯍꯟꯅ ꯆꯦꯛ ꯇꯧꯔꯛꯄ ꯃꯇꯝꯗꯗꯤ ꯈꯨꯗꯣꯡꯆꯥꯗꯕꯁꯦ ꯍꯦꯛꯇ ꯊꯣꯛꯄ, ꯍꯦꯛꯇ ꯁꯣꯏꯔꯝꯕ꯫ ꯑꯗꯨꯅ ꯁꯤꯁꯤꯃꯗꯤ ꯌꯥꯝ ꯆꯨꯝꯃꯝꯗꯧ ꯃꯥꯜꯂꯤꯀꯣ꯫ Consolation winner number 2, 20346. ꯃꯌꯥꯝ, ꯁꯤꯒꯤꯁꯦ ꯍꯦꯛ ꯂꯣꯏꯔ ꯃꯇꯨꯡꯗ ꯀꯟꯁꯣꯂꯦꯁꯟ ꯅꯝꯕꯔ 1 ꯑꯃꯈꯛꯇ ꯉꯥꯏꯔꯦꯀꯣ꯫ ꯁꯤꯒꯤꯁꯦ ꯚꯦꯂꯤꯗꯦꯠ ꯇꯧꯔ ꯃꯇꯨꯡꯗ, ꯀꯟꯁꯣꯂꯦꯁꯟ ꯅꯝꯕꯔ 1 ꯑꯃꯒꯤ ꯃꯇꯨꯡꯗ ꯑꯩꯈꯣꯏꯒꯤ ꯇ꯭ꯔꯥꯟꯁꯖꯦꯟꯗꯔ ꯋꯤꯅꯔ ꯑꯃ ꯈꯟꯒꯠꯆꯒꯅꯤ꯫ ꯇ꯭ꯔꯥꯟꯁꯖꯦꯟꯗꯔ ꯋꯤꯅꯔꯒꯤꯗꯤ ꯌꯥꯝ ꯂꯥꯏ, ꯏꯌꯥꯝꯕ ꯔꯟꯕꯤꯔꯅ ꯑꯃꯈꯛꯇꯪ ꯁꯠ ꯂꯥꯎ ꯁꯛꯀꯠꯄꯤꯔꯒ ꯂꯣꯏꯔꯦ꯫ ꯑꯁꯤꯗꯤ ꯑꯗꯨꯝ ꯃꯃꯥꯡꯗ, ꯏꯌꯥꯝꯕꯒꯤ ꯃꯃꯥꯡꯗ ꯂꯩꯕꯤꯕ ꯆꯦ ꯑꯍꯨꯝꯁꯦ, ꯁꯤꯁꯦ ꯄꯥꯔꯇꯤꯁꯤꯄꯦꯟ ꯑꯍꯨꯝ ꯈꯛꯇꯅꯦ꯫ ꯑꯩꯈꯣꯏꯅꯁꯨ ꯍꯥꯏꯗꯤ ꯏꯟꯇꯔꯦꯁ ꯂꯩꯖꯕ ꯃꯤꯑꯣꯏ ꯈꯛꯇꯪ ꯑꯩꯈꯣꯏꯅ ꯁꯞꯄꯣꯔꯠ ꯇꯧꯖꯕ ꯑꯣꯏꯅ ꯊꯝꯖꯕꯅꯤ꯫ ꯑꯗꯨꯒ ꯇ꯭ꯔꯥꯟꯁꯖꯦꯟꯗꯔꯁꯤꯡꯒꯤꯁꯤꯒꯤꯁꯨ ꯍꯥꯞꯄꯤꯕ ꯌꯥꯕ꯭ꯔꯥꯅ ꯍꯥꯏꯅ ꯑꯩꯈꯣꯏꯅ ꯔꯤꯀ꯭ꯋꯦꯁ ꯇꯧꯔꯕ ꯃꯇꯨꯡꯗ ꯑꯩꯈꯣꯏꯅ ꯑꯦ ꯍꯥꯞꯄꯒꯦ ꯍꯥꯏꯗꯨꯅ ꯍꯥꯞꯆꯔꯒꯦ, ꯑꯗꯨꯒ ꯄꯨꯟꯅ ꯑꯗꯨꯝ ꯁꯔꯨꯛ ꯌꯥꯃꯤꯟꯅꯔꯁꯤ ꯍꯥꯏꯖꯕꯗꯒꯤ ꯑꯍꯨꯝ ꯈꯛꯇꯪ ꯁꯔꯨꯛ ꯌꯥꯕꯤꯔꯦ꯫ ꯃꯊꯪꯒꯤ ꯆꯍꯤꯗꯗꯤ ꯍꯦꯟꯅ ꯍꯦꯟꯅ ꯁꯔꯨꯛ ꯌꯥꯕꯤꯔꯛꯀꯅꯤ ꯍꯥꯏꯅ ꯈꯜꯂꯤ꯫ ꯑꯩꯈꯣꯏꯅ ꯇ꯭ꯔꯥꯟꯁꯖꯦꯟꯗꯔ ꯋꯤꯅꯔ ꯑꯃꯈꯛꯀ ꯈꯟꯒꯠꯆꯈꯤꯅꯤ꯫ ꯑꯗꯨꯗꯤ ꯌꯥꯝ ꯊꯨꯅꯤ꯫ ꯏꯌꯥꯝꯕꯅ ꯑꯗꯨꯝ ꯄꯥꯊꯣꯛꯄꯤ ꯇꯥꯔꯦ꯫ ꯍꯦꯛ ꯃꯆꯤꯟꯗ ꯂꯩꯕꯤꯔꯤꯕ ꯆꯦ ꯑꯍꯨꯝꯁꯦ ꯁꯅꯥꯕꯨꯟꯁꯤꯗ ꯍꯥꯞꯆꯤꯜꯂꯅꯤ, ꯑꯗꯨꯒ ꯕ꯭ꯂꯥꯏꯟꯂꯤ ꯑꯃꯈꯛ ꯆꯤꯡꯈꯠꯂꯛꯄꯩ ꯋꯥꯅꯤ꯫ ꯑꯗꯣ ꯃꯌꯥꯝꯗ ꯀ꯭ꯂꯦꯔꯤꯐꯤꯀꯦꯁꯟ ꯑꯃꯇꯪ ꯄꯤꯖꯒꯦ꯫ ꯂꯥꯏꯕꯛ ꯐꯕꯤ ꯅꯤꯉꯣꯜꯁꯤꯡꯒꯤ ꯈꯨꯗꯣꯜꯁꯤ ꯑꯩꯈꯣꯏ ꯏ ꯃꯁꯦꯜ ꯃꯩꯇꯩ ꯈꯛꯇꯒꯤ ꯅꯠꯇꯕꯤꯗ ꯑꯇꯣꯞꯄ ꯑꯩꯈꯣꯏꯒꯤ ꯐꯨꯔꯨꯞ, ꯑꯩꯈꯣꯏ ꯄꯨꯟꯅ ꯍꯧꯔꯛꯄꯅꯤ, ꯏꯃꯥ ꯂꯩꯕꯥꯛ ꯃꯅꯤꯄꯨꯔꯁꯤꯅ ꯄꯨꯟꯅ ꯄꯣꯛꯄꯤꯕꯅꯤ ꯍꯥꯏꯕ ꯌꯦꯛ ꯁꯂꯥꯏ ꯇꯔꯦꯠ ꯂꯩꯕ ꯑꯃꯗꯤ ꯑꯇꯣꯞꯄ ꯐꯨꯔꯨꯞ ꯖꯥꯇꯤ ꯂꯩꯃꯤꯟꯅꯔꯤꯕ ꯈꯨꯗꯤꯡꯃꯛꯇ ꯑꯣꯄꯟ ꯇꯧꯖꯩ꯫ ꯑꯩꯈꯣꯏꯅ ꯃꯈꯣꯏꯒꯤꯁꯤꯡꯒꯤ ꯃꯅꯥꯛꯇ ꯆꯠꯆꯔꯒ ꯑꯃꯃꯝ ꯗ꯭ꯔꯥꯏꯚ ꯇꯧꯕꯒꯤ ꯁꯤꯁꯇꯦꯝꯃꯛꯇꯤ ꯂꯩꯖꯗꯦ꯫ ꯑꯗꯨꯒ ꯃꯌꯥꯝꯅ ꯑꯣꯄꯟꯂꯤ ꯊꯝꯖꯕ ꯄ꯭ꯂꯦꯠꯐꯣꯝꯁꯤꯗ ꯊꯥꯖꯟꯕꯤꯔꯛꯄ ꯗꯤꯇꯦꯜꯁꯤꯡꯗꯨꯅꯤ ꯍꯥꯏꯇꯥꯔꯦ꯫ ꯑꯗꯨꯅ ꯑꯩꯈꯣꯏꯅ ꯑꯗꯣꯝꯗꯤ ꯁꯔꯨꯛ ꯌꯥꯕ ꯌꯥꯗꯦ, ꯁꯤꯁꯤꯃꯗꯤ ꯁꯔꯨꯛ ꯌꯥꯕ ꯌꯥꯗꯦ ꯍꯥꯏꯅ ꯀꯩꯁꯨ ꯑꯗꯨꯒꯨꯝꯕ ꯍꯥꯔꯗ ꯑꯦꯟ ꯐꯥꯁ ꯔꯨꯜꯗꯤ ꯂꯩꯖꯈꯤꯗꯕꯅꯤ꯫ ꯑꯀꯣꯏꯖꯝ ꯇꯔꯨꯅꯤ ꯗꯦꯕꯤ ꯆꯨꯝꯃꯤꯀꯣ? ꯋꯥꯏꯐ ꯑꯣꯐ ꯑꯣꯔ ꯗꯇꯔ of, ꯌꯦꯡꯃꯤꯟꯅꯁꯤ꯫ ꯊꯥꯡꯖꯝ ꯏꯕꯣꯝꯆꯥ ꯁꯤꯡ, ꯑꯗꯨꯒ ꯑꯦꯗ꯭ꯔꯦꯁꯁꯦ ꯄꯦꯂꯦꯁ ꯀꯝꯄꯥꯎꯟ꯫ ꯆꯨꯝꯃꯦ ꯍꯥꯏꯅ ꯂꯧꯃꯤꯟꯅꯔꯁꯤꯀꯣ ꯃꯌꯥꯝ, ꯑꯍꯧꯕ ꯈꯨꯕꯥꯛ ꯑꯝꯇꯪ ꯈꯨꯕꯤꯔꯁꯦ꯫ ꯑꯗꯨꯒ ꯏꯃꯥꯁꯦ ꯆꯨꯝꯃꯦ ꯍꯥꯏꯅ ꯂꯧꯖꯔꯦ꯫ ꯑꯗꯨꯒ ꯃꯊꯪ ꯀꯟꯁꯣꯂꯦꯁꯟ ꯅꯝꯕꯔ 1 ꯍꯥꯞꯀꯠꯃꯤꯟꯅꯔꯁꯤ, ꯍꯥꯟꯅꯒꯤ ꯁꯦꯝ ꯄ꯭ꯔꯣꯁꯦꯁ ꯇꯧꯃꯤꯟꯅꯔꯁꯤ ꯑꯃꯨꯛꯀ ꯍꯟꯅ꯫ ꯐꯣꯇꯣꯗ ꯃꯌꯥꯝꯅ ꯎꯕꯤꯔꯦꯀꯣ ꯋꯤꯅꯔꯁꯦ꯫ ꯏꯃꯥꯁꯦ ꯌꯥꯝ ꯊꯋꯥꯏ ꯍꯛꯆꯥꯡ ꯌꯥꯎꯅ ꯊꯥꯖꯟꯕꯤꯔꯛꯄ ꯃꯥꯜꯂꯤ, ꯌꯥꯝ ꯅꯨꯡꯉꯥꯏꯖꯔꯦ ꯏꯃꯥꯅ ꯁꯔꯨꯛ ꯌꯥꯕꯤꯕ꯫ ꯇꯥꯡ 19, ꯑꯣꯛꯇꯣꯕꯔꯒꯤ ꯇꯥꯡ 19, ꯁꯟꯗꯦ ꯅꯨꯃꯤꯠꯇ ꯏꯝꯐꯥꯜ ꯍꯣꯇꯦꯜꯒꯤ ꯁꯉꯥꯏ ꯍꯣꯜꯗ ꯊꯦꯡꯅꯁꯤ꯫ ꯏꯌꯥꯝꯕ ꯔꯕꯤꯒꯤ ꯑꯍꯥꯟꯕ ꯂꯧꯈꯠꯄꯤꯔꯣ꯫ Consolation number 1꯫ ꯑꯃꯃꯝ ꯄꯨꯂꯞ ꯂꯧꯈꯠꯄꯤꯔꯣ, ꯑꯗꯨꯒ ꯂꯥꯛꯑꯁꯤ꯫ ꯏꯌꯥꯝꯕ ꯔꯕꯤꯅ ꯀꯌꯥ ꯎꯠꯄꯤꯔꯤ ꯌꯦꯡꯉꯁꯤ꯫ ꯏꯌꯥꯝꯕ ꯔꯕꯤꯅ ꯎꯠꯄꯤꯔꯛꯏ꯫ ꯑꯃꯨꯛꯀ ꯍꯟꯅ 2 ꯄꯨꯊꯣꯔꯛꯑꯦ꯫ 2 ꯁꯦꯁ ꯂꯥꯛꯑꯦꯀꯣ꯫ ꯏꯆꯟ ꯕꯦꯅꯤꯇꯥ, ꯉꯁꯥꯏꯒꯤ ꯆꯞ ꯃꯥꯟꯅꯩ, 0ꯒ 1ꯒ ꯇꯥꯗ꯭ꯔꯤꯐꯥꯎ ꯂꯧꯈꯠꯂꯁꯤ꯫ ꯑꯣꯀꯦ, 0 ꯂꯥꯛꯑꯦ꯫ ꯆꯞ ꯆꯥꯅ ꯑꯩ ꯐꯥꯎꯗ ꯌꯥꯗꯦ ꯍꯥꯏꯅ ꯇꯥꯟꯅꯔꯛꯏꯀꯣ ꯍꯟꯗꯛꯀꯤ ꯋꯤꯅꯔꯁꯤꯃꯗꯤ꯫ 2 0 ꯂꯥꯛꯈ꯭ꯔꯦ꯫ ꯏꯆꯜ ꯃꯥꯔꯇꯤꯅꯥꯅ ꯀꯌꯥ ꯂꯧꯈꯠꯂꯤꯅꯣ? 7꯫ 2 0 7 ꯂꯥꯛꯈ꯭ꯔꯦ꯫ ꯑꯗꯨꯒ ꯏꯇꯩꯃ ꯁꯣꯃꯤꯅ ꯀꯌꯥ? 8꯫ 2 0 7 8꯫ ꯒꯨꯔꯨꯅ ꯑꯃꯨꯛ ꯂꯧꯈꯠꯄꯤꯒꯅꯤ꯫ ꯒꯨꯔꯨꯅ 4 ꯂꯧꯈꯠꯄꯤꯔꯛꯑꯦꯀꯣ꯫ ꯃꯌꯥꯝ, ꯑꯩ ꯑꯃꯨꯛꯀ ꯍꯟꯅ ꯍꯥꯏꯖꯔꯛꯀꯦ, 20784꯫ 20784ꯒꯤ ꯋꯤꯅꯔꯁꯤꯒꯤ ꯃꯃꯤꯡ ꯂꯥꯎꯊꯣꯛꯆꯗ꯭ꯔꯤꯉꯩ ꯃꯃꯥꯡꯗ ꯑꯩꯈꯣꯏ ꯍꯥꯟꯅ ꯀꯣꯜ ꯇꯧꯍꯟꯖꯒꯦ꯫ ꯑꯗꯨꯒ ꯊꯣꯏꯗꯣꯛ ꯍꯦꯟꯗꯣꯛꯅ ꯅꯨꯡꯉꯥꯏꯖꯕꯁꯦ, ꯑꯩꯒꯤ ꯏꯌꯥꯝꯕ ꯔꯕꯤꯁꯪꯀꯔꯗ ꯀꯦꯃꯦꯔꯥ ꯑꯝꯇꯪ ꯑꯣꯟꯁꯤꯟꯕꯤꯌꯨꯕ꯫ ꯏꯌꯥꯝꯕ ꯔꯕꯤꯁꯪꯀꯔꯒꯤ ꯌꯥꯝꯅ, ꯍꯥꯏꯗꯤ, ꯏꯌꯥꯝꯕꯒꯤ ꯏꯁꯥꯃꯛ ꯅꯠꯇꯦꯀꯣ ꯐꯥꯎꯔꯤꯁꯦ, ꯑꯃꯨꯛ ꯀꯩꯅꯣꯝ ꯈꯜꯂꯨꯅꯤ꯫ ꯍꯥꯏꯗꯤ, ꯏꯌꯥꯝꯕ ꯔꯕꯤꯁꯪꯀꯔꯗ ꯑꯩꯅ ꯍꯥꯏꯖꯒꯗꯣꯏꯁꯦ, ꯏꯌꯥꯝꯕ ꯁꯣꯝꯗ ꯀꯦꯃꯦꯔꯥꯗ ꯑꯝꯇꯪ ꯌꯦꯡꯕꯤꯔꯛꯑꯣ, ꯎꯗ꯭ꯔꯒꯁꯨ ꯌꯦꯡꯕꯤꯔꯛꯑꯣꯀꯣ꯫ ꯏꯌꯥꯝꯕ ꯔꯕꯤꯁꯪꯀꯔꯒꯤ ꯃꯥꯏꯀꯩꯗꯒꯤꯅꯦ ꯍꯥꯏꯇꯥꯔꯦ, ꯇ꯭ꯔꯣꯡꯂꯥꯎꯕꯤ ꯑꯋꯥꯡ ꯂꯩꯀꯥꯏꯗꯒꯤꯅꯦ ꯋꯤꯅꯔꯁꯦ꯫ ꯉꯁꯤꯒꯤ, ꯍꯥꯏꯕꯗꯤ ꯋꯤꯅꯔ ꯍꯥꯏꯕ ꯃꯤꯟꯁ ꯀꯟꯁꯣꯂꯦꯁꯟ ꯅꯝꯕꯔ 1ꯒꯤ ꯋꯤꯅꯔꯁꯦ꯫ ꯑꯗꯨꯅ ꯃꯃꯤꯡꯁꯦ ꯑꯩꯈꯣꯏ ꯑꯦꯅꯥꯎꯟꯁ ꯇꯧꯖꯔꯛꯀꯦ, ꯏꯌꯥꯝꯕ ꯈꯪꯕ꯭ꯔꯥ ꯍꯥꯏꯐꯦꯠꯇꯪ ꯌꯦꯡꯕꯤꯌꯨ꯫ ꯃꯨꯇꯨꯝ ꯏꯕꯦꯝꯆꯥ ꯂꯩꯃ, ꯑꯗꯨꯒ ꯃꯍꯥꯛꯀꯤ ꯋꯥꯏꯐ ꯑꯣꯐ ꯅꯠꯇ꯭ꯔꯒ ꯗꯇꯔ ꯑꯣꯐ ꯃꯨꯇꯨꯝ ꯏꯕꯣꯝꯆꯥ ꯃꯤꯇꯩ꯫ ꯑꯗꯣ ꯆꯍꯤꯁꯦ 46 ꯁꯨꯕ ꯑꯣꯏꯗꯣꯏꯅꯤꯀꯣ꯫ ꯆꯍꯤ 46ꯅꯤ꯫ ꯏꯌꯥꯝꯕ ꯅꯣꯂꯦꯖ ꯂꯩꯕꯤꯕ꯭ꯔꯥ, ꯈꯪꯕꯤꯕ꯭ꯔꯥ? ꯈꯪꯉꯤꯀꯣ꯫ ꯍꯣꯔꯦꯟ ꯌꯦꯟꯅꯁꯦ ꯍꯥꯏꯔꯨꯕ ꯌꯥꯔꯦꯀꯣ꯫ ꯑꯩꯈꯣꯏꯅꯁꯨ ꯌꯦꯟꯅꯁꯦ ꯍꯥꯏꯕꯒꯤ ꯁꯤꯁꯇꯦꯝ ꯑꯃ ꯁꯨꯝ ꯊꯝꯕꯅꯦ꯫ ꯑꯗꯣ ꯑꯩꯗ ꯇ꯭ꯔꯣꯡꯂꯥꯎꯕꯤ ꯑꯋꯥꯡ ꯂꯩꯀꯥꯏꯗ ꯌꯥꯝ ꯊꯥꯖꯗꯅ ꯌꯥꯎꯕꯤꯔꯛꯄ ꯔꯦꯗ ꯖꯣꯟꯅꯤ ꯏꯌꯥꯝꯕ꯫ ꯏꯌꯥꯝꯕ ꯔꯕꯤ ꯔꯦꯗ ꯖꯣꯟꯅꯤꯀꯣ ꯌꯥꯎꯕꯤꯔꯛꯏꯁꯦ꯫ ꯑꯗꯣ ꯏꯌꯥꯝꯕ ꯔꯕꯤꯒꯤ ꯃꯥꯏꯀꯩꯗꯒꯤ ꯁꯨꯃꯥꯏꯅ ꯔꯦꯗ ꯖꯣꯟꯗꯒꯤ ꯐꯥꯎꯔꯛꯄꯁꯤꯗ ꯀꯔꯤ ꯐꯥꯎꯕꯤꯕꯒꯦ ꯍꯥꯏꯗꯣ ꯋꯥꯍꯩ ꯃꯇꯦꯛ ꯑꯃꯇꯪ ꯊꯝꯕꯤꯌꯨ꯫ ꯌꯥꯝ ꯐꯩ꯫ ꯍꯧꯖꯤꯛꯁꯦ ꯂꯥꯟꯁꯨ ꯂꯣꯏꯗ꯭ꯔꯤꯕꯅꯤ, ꯑꯗꯨꯒ ꯁꯤꯒꯤ ꯑꯁꯨꯛ ꯌꯥꯝꯅ ꯋꯥꯅꯔꯕ ꯑꯋꯥꯕ ꯍꯟꯗꯣꯛꯇ꯭ꯔꯤꯉꯩ ꯃꯇꯝꯁꯤꯗ ꯁꯨꯃꯥꯏꯅ ꯇꯧꯕꯁꯤ ꯄꯨꯛꯅꯤꯡ ꯊꯧꯒꯠꯄꯁꯤ ꯌꯥꯝ ꯅꯨꯡꯉꯥꯏ꯫ ꯑꯗꯨꯒ ꯂꯥꯛꯀꯗꯧꯔꯤꯕ ꯅꯤꯉꯣꯜ ꯆꯥꯛꯀꯧꯕꯒꯤ ꯌꯥꯏꯐ ꯄꯥꯎꯖꯦꯜꯁꯨ ꯄꯤꯖꯔꯤ꯫ ꯇꯪꯗꯨ ꯂꯩꯇꯥꯕ ꯂꯝꯗꯝ ꯑꯃ ꯑꯣꯏꯔꯁꯅꯨ, ꯑꯗꯨꯒ ꯑꯩꯈꯣꯏꯒꯤ ꯄ꯭ꯔꯥꯏꯖꯁꯤꯗꯒꯤ ꯍꯦꯟꯅ ꯄꯨꯛꯅꯤꯡ ꯃꯀꯥ ꯂꯥꯝꯊꯣꯛꯇꯅ ꯍꯦꯟꯅ ꯍꯦꯟꯅ ꯅꯨꯡꯉꯥꯏꯕ ꯌꯥꯏꯐꯕ ꯑꯣꯏꯕꯤꯌꯨ ꯍꯥꯏꯅ ꯑꯩꯅ ꯋꯤꯁ ꯇꯧꯖꯔꯤ꯫ ꯌꯥꯝ ꯅꯨꯡꯉꯥꯏ꯫ ꯑꯣꯖꯥ ꯒꯨꯔꯨ ꯔꯨꯕꯦꯟ, ꯑꯣꯖꯥ ꯔꯦꯗ ꯖꯣꯟꯗꯒꯤ ꯄꯥꯔꯇꯤꯁꯤꯄꯦꯟꯠꯅ ꯋꯤꯅꯔ ꯑꯣꯏꯔꯛꯄꯁꯤꯗ ꯑꯣꯖꯥ ꯀꯔꯤ ꯐꯥꯎꯕꯤꯕꯒꯦ? ꯈꯤꯇꯪ ꯊꯝꯕꯤꯌꯨꯗꯅ꯫ ꯃꯁꯤ ꯏꯁꯣꯔꯅ ꯄꯤꯔꯛꯄꯅꯤ꯫ ꯍꯥꯏꯗꯤ ꯃꯤ ꯃꯌꯥꯝꯁꯦ ꯋꯥꯈꯜꯁꯦ ꯇꯧꯐꯝ ꯈꯪꯗꯅ ꯂꯩꯕ ꯃꯇꯝꯁꯤꯗ ꯂꯥꯏꯕꯛ ꯐꯕ ꯍꯥꯏꯕ ꯂꯛꯀꯤ ꯗ꯭ꯔꯣꯁꯤꯗ ꯐꯥꯎꯔꯛꯄ ꯍꯥꯏꯕꯁꯤꯗꯤ ꯏꯁꯣꯔꯅ ꯃꯥꯒꯤ ꯊꯃꯣꯏ ꯈꯪꯂꯒ ꯃꯇꯦꯡ ꯄꯤꯔꯛꯄꯅꯤ ꯍꯥꯏꯕꯁꯤ ꯍꯥꯏꯖꯔꯒ ꯂꯣꯏꯁꯤꯜꯂꯒꯦ꯫ ꯑꯣꯀꯦ, ꯌꯥꯝ ꯅꯨꯡꯉꯥꯏꯖꯩ꯫ ꯁꯤꯒꯤ ꯉꯥꯏꯅ ꯉꯥꯏꯅ ꯏꯌꯥꯝꯕ ꯔꯟꯕꯤꯔꯒꯤ ꯃꯃꯥꯡꯗ ꯂꯩꯔꯤꯕ, ꯏꯌꯥꯝꯕ ꯔꯟꯕꯤꯔꯗ ꯀꯦꯃꯦꯔꯥ ꯑꯝꯇꯪ ꯑꯣꯟꯁꯤꯟꯕꯤꯌꯨ꯫ ꯏꯌꯥꯝꯕ ꯔꯟꯕꯤꯔꯒꯤ ꯃꯥꯡꯗ ꯂꯩꯕꯤꯔꯤꯕ ꯆꯦꯁꯦ ꯑꯝꯇꯪ ꯏꯌꯥꯝꯕꯅ ꯇꯥꯁꯟꯕꯤꯗ꯭ꯔꯁꯨ ꯌꯥꯔꯦ, ꯑꯗꯨꯝ ꯔꯥꯎꯟꯗꯣ ꯑꯗꯨꯝ, ꯍꯥꯏꯗꯤ ꯐ꯭ꯔꯤꯂꯤ ꯑꯗꯨꯝ ꯗꯛ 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 ꯊꯥꯗꯕꯤꯔꯣ꯫ ꯏꯌꯥꯝꯕꯒꯤ ꯊꯃꯣꯏꯅ ꯈꯣꯏꯗꯥꯖꯕ, ꯑꯗꯨꯒ ꯍꯥꯏꯔꯤꯕ ꯇ꯭ꯔꯥꯟꯁꯖꯦꯟꯗꯔ ꯄꯥꯔꯇꯤꯁꯤꯄꯦꯟꯠ ꯑꯍꯨꯝꯁꯤꯗꯒꯤ ꯈ꯭ꯋꯥꯏꯗꯒꯤ ꯗꯥꯎ ꯌꯥꯕ ꯄꯥꯔꯇꯤꯁꯤꯄꯦꯟꯠ ꯑꯃ ꯈꯟꯒꯠꯂꯁꯤ ꯍꯥꯏꯅ ꯈꯟꯕꯤꯔꯒ ꯏꯌꯥꯝꯕꯅ ꯈ꯭ꯋꯥꯏꯗꯒꯤ ꯗꯥꯎ ꯌꯥꯕ ꯑꯃꯈꯛꯇꯪ ꯈꯟꯒꯠꯄꯤꯔꯣ, ꯑꯗꯨꯒ ꯂꯛꯀꯤ ꯋꯤꯅꯔꯗꯣ ꯃꯌꯥꯝꯗ ꯑꯦꯅꯥꯎꯟꯁ ꯇꯧꯔꯁꯦ꯫ ꯂꯣꯏ ꯗꯤꯇꯦꯜ ꯌꯥꯎꯔꯦ, ꯑꯗꯨꯗꯤ ꯏꯌꯥꯝꯕꯅ ꯑꯣꯏꯅ ꯑꯦꯅꯥꯎꯟꯁ ꯇꯧ ꯇꯥꯔꯦ, ꯃꯇꯝ ꯁꯦꯚ ꯇꯧꯅꯕꯀꯣ꯫ ꯁꯤ ꯍꯦꯛ ꯂꯣꯏꯕꯗꯩꯗꯤ ꯑꯩꯈꯣꯏ ꯂꯥꯏꯕꯛ ꯐꯕꯤ ꯋꯤꯅꯔ ꯈꯟꯒꯠꯂꯅꯤꯀꯣ꯫ ꯃꯌꯥꯝ ꯃꯤꯍꯨꯟ ꯌꯥꯝ ꯆꯣꯡꯅꯔꯝꯗꯧ ꯃꯥꯜꯂꯦ, ꯑꯩꯈꯣꯏꯐꯥꯎ ꯆꯣꯡꯉꯤꯀꯣ꯫ ꯋꯤꯅꯔ ꯃꯌꯥꯝ ꯀꯦꯃꯦꯔꯥ ꯖꯨꯝ ꯑꯝꯇꯪ ꯇꯧꯕꯤꯌꯨ, ꯏꯌꯥꯝꯕꯅ ꯈꯟꯕꯤꯔꯤꯕꯁꯤ꯫ ꯑꯣꯀꯦ, ꯌꯥꯔꯦ꯫ ꯏꯌꯥꯝꯕꯅ ꯄꯥꯊꯣꯛꯄꯤꯔꯣ, ꯑꯗꯨꯗ ꯏꯔꯤꯕꯈꯩꯗꯣ ꯑꯦꯛꯁꯦꯞ ꯃꯣꯕꯥꯏꯜ ꯅꯝꯕꯔ ꯅꯠꯇꯅ ꯑꯇꯩ ꯑꯇꯩ ꯂꯣꯏ ꯄꯥꯊꯣꯛꯄꯤꯔꯣ ꯃꯃꯤꯡꯗꯣ꯫ ꯇ꯭ꯔꯥꯟꯁꯖꯦꯟꯗꯔ ꯄꯥꯔꯇꯤꯁꯤꯄꯦꯟꯠꯅꯤ, ꯑꯗꯨꯒ ꯑꯩꯈꯣꯏꯒꯤ ꯇ꯭ꯔꯥꯟꯁꯖꯦꯟꯗꯔ ꯋꯤꯅꯔ ꯍꯥꯏꯅ ꯑꯩꯈꯣꯏꯅꯁꯨ ꯃꯅꯥ ꯑꯃ ꯊꯝꯖꯩꯀꯣ, ꯑꯗꯨꯒꯤ ꯋꯤꯅꯔ ꯑꯣꯏꯕꯤꯕꯅꯤꯀꯣ꯫ Check. Serial number 1. Serial number 1. ꯏꯍꯥꯟ ꯍꯥꯟꯅ ꯊꯥꯖꯤꯜꯂꯛꯄ ꯑꯣꯏꯗꯣꯏꯅꯤꯀꯣ, ꯑꯗꯨꯗꯤ ꯊꯋꯥꯏ ꯍꯛꯆꯥꯡ ꯌꯥꯎꯅ꯫ ꯅꯟꯗꯣ ꯈꯨꯃꯟꯊꯦꯝ, date of birth 01/03/1990꯫ ꯑꯗꯨꯒ ꯃꯥꯒꯤ ꯑꯥꯙꯥꯔ ꯅꯝꯕꯔ ꯑꯃ ꯌꯥꯎꯔꯤꯁꯦ꯫ ꯑꯥꯙꯥꯔ ꯅꯝꯕꯔꯗꯤ ꯄꯥꯗ꯭ꯔꯁꯨ ꯌꯥꯔꯦ꯫ 562471809074꯫ Son of K. K.I. Shyam Keshore Singh, address ꯍꯩꯒ꯭ꯔꯨꯖꯝ ꯃꯅꯤꯡ ꯂꯩꯀꯥꯏ꯫ ꯌꯥꯝ ꯅꯨꯡꯉꯥꯏ, ꯑꯔꯥꯞꯄ ꯑꯣꯏꯔꯝꯃꯦ꯫ ꯍꯩꯒ꯭ꯔꯨꯖꯝ, ꯏꯝꯐꯥꯜ ꯋꯦꯁ, ꯃꯅꯤꯄꯨꯔ꯫ ꯌꯥꯝ ꯅꯨꯡꯉꯥꯏꯔꯦ꯫ ꯇ꯭ꯔꯥꯟꯁꯖꯦꯟꯗꯔ ꯋꯤꯅꯔꯁꯨ ꯑꯩꯈꯣꯏ ꯑꯦꯅꯥꯎꯟꯁ ꯇꯧꯖꯈ꯭ꯔꯦ, ꯀꯪꯒ꯭ꯔꯦꯆꯨꯂꯦꯁꯟꯁ꯫ ꯑꯗꯨꯒ ꯍꯧꯖꯤꯛꯀꯤ ꯑꯩꯈꯣꯏ ꯋꯤꯅꯔꯗꯣ ꯅꯟꯗꯣ ꯈꯨꯃꯟꯊꯦꯝ꯫ ꯅꯟꯗꯣ ꯈꯨꯃꯟꯊꯦꯝ, ꯋꯤꯅꯔ ꯑꯣꯏꯕꯤꯔꯤꯕ ꯅꯟꯗꯣ ꯈꯨꯃꯟꯊꯦꯝ, ꯀꯪꯒ꯭ꯔꯦꯆꯨꯂꯦꯁꯟꯁ ꯁꯤꯡꯖꯃꯩ 360ꯒꯤ ꯃꯥꯏꯀꯩꯗꯒꯤ ꯑꯃꯗꯤ ꯁꯤꯟꯖ ꯂꯥꯡꯖꯔꯤꯕꯁꯤꯡꯒꯤ ꯃꯥꯏꯀꯩꯗꯒꯤ ꯑꯗꯣꯝꯕꯨ ꯀꯪꯒ꯭ꯔꯦꯆꯨꯂꯦꯠ ꯇꯧꯖꯔꯤ꯫ ꯇ꯭ꯔꯥꯟꯁꯖꯦꯟꯗꯔꯁꯤꯡꯒꯤ ꯄꯥꯔꯇꯤꯁꯤꯄꯦꯟꯠꯁꯤꯡ ꯊꯋꯥꯏ ꯍꯛꯆꯥꯡ ꯌꯥꯎꯅ ꯊꯥꯖꯟꯕꯤꯔꯛꯄꯁꯤꯡ ꯑꯩꯈꯣꯏꯅ ꯑꯗꯨꯝ ꯑꯦꯄ꯭ꯔꯤꯁꯤꯌꯦꯠ ꯇꯧꯖꯕ ꯑꯣꯏꯅ ꯍꯥꯏꯔꯤꯕ ꯃꯅꯥ ꯑꯁꯤ ꯊꯝꯖꯕꯅꯤ꯫ ꯃꯨꯇꯨꯝ ꯏꯕꯦꯝꯆꯥ ꯂꯩꯃ꯫ ꯃꯨꯇꯨꯝ ꯏꯕꯦꯝꯆꯥ ꯂꯩꯃ ꯆꯨꯝꯃꯦ ꯍꯧꯖꯤꯛ ꯐꯥꯎꯒꯤ ꯑꯣꯏꯅ꯫ ꯑꯗꯨꯒ ꯃꯅꯤꯡꯗ ꯑꯃꯨꯛ ꯆꯦꯛ ꯇꯧꯖꯒꯦ꯫ ꯃꯨꯇꯨꯝ ꯏꯕꯣꯝꯆꯥ ꯃꯤꯇꯩ ꯑꯣꯏꯕ꯭ꯔꯥ? ꯑꯗꯨꯒ ꯑꯦꯗ꯭ꯔꯦꯁꯇꯣ ꯑꯝꯇꯪ ꯍꯥꯏꯕꯤꯔꯣ꯫ ꯇ꯭ꯔꯣꯡꯂꯥꯎꯕꯤ ꯑꯋꯥꯡ ꯂꯩꯀꯥꯏ꯫ ꯁꯤꯁꯤꯃꯗꯤ ꯃꯌꯥꯝ ꯆꯨꯝꯍꯜꯂꯁꯤ꯫ ꯆꯨꯝꯍꯜꯂꯁꯤ ꯍꯥꯏꯕ ꯃꯤꯟꯁ ꯑꯍꯜ ꯑꯣꯏꯕꯅꯤꯅ ꯑꯩ ꯈꯇꯪ ꯇꯦꯛꯅꯤꯀꯦꯜ ꯑꯣꯏꯕ ꯀꯃꯥꯒ ꯍꯦꯟꯗꯣꯛ ꯍꯦꯟꯖꯤꯟ ꯈꯔ ꯇꯧꯕ ꯑꯃ ꯌꯥꯎꯋꯦ꯫ ꯑꯗꯨꯗꯨꯃꯗꯤ ꯑꯩꯈꯣꯏꯅ ꯑꯇꯩꯗ ꯃꯦꯟ ꯑꯣꯏꯕ ꯅꯠꯇꯦ ꯍꯥꯏꯇꯥꯔꯦ, ꯃꯥꯏꯅꯔ ꯃꯆꯥ ꯑꯃꯈꯛ ꯌꯥꯎꯋꯦ꯫ ꯑꯗꯨꯏꯁꯨ ꯑꯍꯟꯅ ꯍꯥꯏꯗꯤ ꯁꯨꯃꯥꯏꯅ ꯇ꯭ꯔꯣꯡꯂꯥꯎꯕꯤꯗꯒꯤꯁꯨ ꯖꯣꯏꯟ ꯇꯧꯕꯤꯔꯛꯄ, ꯑꯗꯣ ꯆꯍꯤꯗ ꯁꯨꯃꯥꯏꯅ ꯑꯍꯟꯒ ꯌꯥꯎꯕꯤꯔꯛꯄꯁꯦ ꯑꯩꯈꯣꯏꯅꯁꯨ ꯌꯥꯝ ꯅꯨꯡꯉꯥꯏꯖꯕ ꯍꯥꯏꯇꯥꯔꯦ꯫ ꯑꯗꯣ ꯁꯤꯗꯤ ꯅꯦꯒ꯭ꯂꯤꯖꯤꯕꯜꯅꯦ ꯍꯥꯏꯇꯥꯔꯦ꯫ ꯑꯗꯨꯅ ꯑꯗꯨꯝ ꯁꯤꯁꯤꯃꯗꯤ ꯑꯗꯨꯝ ꯑꯌꯥꯕ ꯑꯗꯨꯝ ꯄꯤꯖꯔꯤ꯫ ꯑꯗꯨꯒ ꯃꯥꯏ ꯄꯥꯛꯂꯕ ꯑꯗꯨꯝꯕ ꯋꯤꯅꯔ ꯑꯃꯅꯤ ꯍꯥꯏꯅ ꯑꯩꯈꯣꯏꯒꯤ ꯁꯥꯏꯠꯇꯒꯤꯁꯨ ꯑꯦꯅꯥꯎꯟꯁ ꯇꯧꯖꯔꯤ꯫ ꯀꯅꯥꯒꯨꯝꯕꯅ ꯑꯩꯈꯣꯏꯅ ꯂꯥꯎꯊꯣꯛꯆꯔꯤꯕꯁꯤꯗ ꯆꯤꯡꯅꯕꯤꯕ ꯑꯗꯨꯒ ꯈꯪꯕꯤꯅꯤꯡꯕ ꯂꯩꯇꯥꯔꯁꯨ ꯑꯩꯈꯣꯏꯗ ꯑꯗꯨꯝ ꯂꯥꯛꯑꯒ ꯑꯦꯟꯀ꯭ꯋꯥꯏꯔꯤ ꯇꯧꯕꯤꯕ ꯌꯥꯒꯅꯤ ꯍꯥꯏꯕꯁꯤꯃꯁꯨ ꯃꯌꯥꯝꯒꯤ ꯃꯐꯝꯗ ꯅꯣꯜꯂꯨꯛꯆꯒꯦ꯫ ꯑꯗꯨꯒ ꯍꯧꯖꯤꯛꯁꯦ ꯃꯌꯥꯝꯅ ꯍꯦꯟꯅ ꯄꯥꯝꯅꯕ, ꯃꯌꯥꯝꯅ ꯈꯧꯔꯥꯡꯅ ꯉꯥꯏꯕꯤꯕꯁꯤꯡ, ꯃꯌꯥꯝ ꯑꯦꯅꯔꯖꯤꯗ ꯕꯨꯁ ꯇꯧꯔꯁꯤꯀꯣ꯫ ꯑꯦꯅꯔꯖꯤ ꯕꯨꯁ ꯇꯧꯃꯤꯟꯅꯔꯁꯤ꯫ ꯏꯌꯥꯝꯕ ꯔꯕꯤ ꯑꯦꯅꯔꯖꯤ ꯕꯨꯁ ꯇꯧꯈ꯭ꯔꯦ꯫ ꯏꯆꯟ ꯕꯦꯅꯤꯇꯥ, ꯂꯥꯏꯕꯛ ꯐꯕꯤ, ꯂꯥꯏꯕꯛ ꯐꯕꯤ ꯅꯤꯉꯣꯜꯁꯤꯡꯒꯤ ꯈꯨꯗꯣꯜ, ꯁꯤꯡꯖꯃꯩ 360ꯅ ꯁꯤꯟꯖꯕ ꯂꯥꯏꯕꯛ ꯐꯕꯤ ꯅꯤꯉꯣꯜꯁꯤꯡꯒꯤ ꯈꯨꯗꯣꯜꯒꯤ ꯉꯁꯤꯒꯤ ꯋꯤꯅꯔ, ꯃꯌꯥꯝꯅ ꯌꯥꯝꯅ ꯈꯧꯔꯥꯡꯅ ꯉꯥꯏꯕꯤꯕ ꯋꯤꯅꯔ ꯈꯟꯒꯠꯄꯒꯤ ꯍꯧꯖꯤꯛ ꯇꯥꯡꯀꯛ ꯂꯥꯛꯑꯦ꯫ ꯈꯧꯔꯥꯡꯅ ꯉꯥꯏꯕꯤꯕ ꯋꯤꯅꯔ ꯈꯟꯒꯠꯄꯒꯤ ꯍꯧꯖꯤꯛ ꯇꯥꯡꯀꯛꯁꯤꯗ ꯗꯤꯖꯤꯠ ꯃꯉꯥꯅꯤ꯫ 1ꯗꯒꯤ ꯍꯧꯔꯒ 21,169 ꯄꯥꯔꯇꯤꯁꯤꯄꯦꯟꯠꯁ ꯄꯨꯟꯅ ꯁꯔꯨꯛ ꯌꯥꯕꯤꯗꯨꯅ ꯂꯥꯏꯕꯛ ꯐꯕꯤ ꯍꯥꯏꯕ ꯃꯤꯡꯊꯣꯜꯗꯨꯗꯪꯗꯤ ꯐꯪꯖꯔꯒꯦꯀꯣ ꯍꯥꯏꯅ ꯈꯟꯖꯕ ꯑꯗꯨꯒꯨꯝꯕ ꯃꯤꯀꯨꯞꯅꯤ꯫ ꯃꯃꯥꯡꯒꯤ ꯆꯍꯤꯗ ꯑꯩꯈꯣꯏ ꯁꯤꯡꯖꯃꯩ 360ꯅ ꯁꯤꯟꯖꯈꯤꯕ ꯃꯔꯤꯔꯛ ꯁꯨꯕ ꯂꯥꯏꯕꯛ ꯐꯕꯤ ꯅꯤꯉꯣꯜꯁꯤꯡꯒꯤ ꯈꯨꯗꯣꯜꯗ ꯁꯤꯡꯖꯃꯩ 360ꯅ ꯂꯝꯗꯝꯁꯤꯒꯤ ꯏꯆꯜ ꯏꯆꯦꯁꯤꯡ ꯃꯁꯤꯡ 100, ꯁ꯭ꯄꯣꯟꯁꯔ 100ꯒꯤ ꯃꯇꯦꯡ ꯂꯧꯖꯔꯒ ꯂꯥꯏꯕꯛ ꯐꯕꯤꯒꯤ ꯃꯤꯡꯊꯣꯜ ꯄꯤꯖꯈꯤ꯫ ꯃꯃꯥꯡꯗ ꯁ꯭ꯄꯣꯟꯁꯔꯁꯤꯡ ꯑꯗꯨꯛꯀꯤ ꯃꯇꯤꯛ ꯌꯥꯝꯕ ꯂꯥꯏꯕꯛ ꯐꯕꯤ ꯅꯤꯉꯣꯜꯁꯤꯡ ꯑꯗꯨꯛꯀꯤ ꯃꯇꯤꯛ ꯌꯥꯝꯕꯁꯤꯅ ꯃꯔꯝ ꯑꯣꯏꯔꯒ ꯑꯩꯈꯣꯏꯅꯁꯨ ꯐꯣꯂꯣ ꯑꯞ ꯇꯧꯕ, ꯑꯗꯨꯒ ꯁ꯭ꯄꯣꯟꯁꯔꯁꯤꯡꯒ ꯑꯩꯈꯣꯏꯒ ꯃꯔꯛꯇ ꯒꯦꯞ ꯂꯩꯅꯈꯤꯕ, ꯋꯤꯅꯔꯁꯤꯡꯒ ꯁ꯭ꯄꯣꯟꯁꯔꯁꯤꯡꯒꯤ ꯃꯔꯛꯇ ꯒꯦꯞꯇꯣ ꯈꯔ ꯃꯦꯟꯇꯦꯟ ꯇꯧꯕ, ꯃꯦꯅꯦꯖ ꯇꯧꯕ ꯋꯥꯈꯤ꯫ ꯃꯁꯤꯅ ꯃꯔꯝ ꯑꯣꯏꯔꯒ ꯍꯟꯗꯛꯀꯤ ꯆꯍꯤꯁꯤꯃꯗꯤ ꯑꯗꯨꯒꯤ ꯒꯦꯞꯇꯨꯃꯗꯤ ꯊꯝꯂꯔꯣꯏꯒꯦ꯫ ꯂꯥꯏꯕꯛ ꯐꯕꯤ ꯍꯥꯏꯕꯁꯤꯗꯤ ꯑꯃꯈꯛ ꯑꯣꯏꯒꯗꯕꯅꯤ ꯍꯥꯏꯕꯁꯤꯅ ꯃꯃꯥꯡꯗ ꯊꯥꯔꯒ, ꯂꯥꯏꯕꯛ ꯐꯕꯤ ꯁꯤꯡꯖꯃꯩ 360ꯅ ꯁꯤꯟꯖꯕ ꯂꯥꯏꯕꯛ ꯐꯕꯤ ꯆꯍꯤ ꯈꯨꯗꯤꯡꯒꯤ ꯑꯃꯃꯝꯈꯛ ꯈꯟꯖꯒꯅꯤ, ꯑꯗꯨꯒ ꯃꯊꯪꯒꯤ ꯆꯍꯤꯗꯁꯨ ꯂꯥꯏꯕꯛ ꯐꯕꯤ ꯑꯃꯈꯛ ꯈꯟꯖꯔꯒ, ꯍꯥꯏꯔꯤꯕ ꯏꯚꯦꯟꯠ ꯑꯗꯨꯗ ꯍꯟꯗꯛꯀꯤ ꯂꯥꯏꯕꯛ ꯐꯕꯤ ꯅꯤꯉꯣꯜꯁꯤ ꯑꯩꯈꯣꯏꯅ ꯏꯟꯚꯥꯏꯠ ꯇꯧꯖꯔꯒ ꯃꯊꯪꯒꯤ ꯆꯍꯤꯗ ꯐꯥꯎꯗ ꯔꯤꯂꯦꯁꯟꯁꯦ ꯊꯝꯅꯕ ꯑꯗꯨꯃꯛ ꯑꯩꯈꯣꯏꯅ ꯄ꯭ꯂꯥꯟ ꯇꯧꯖꯔꯤ꯫ ꯂꯥꯏꯕꯛ ꯐꯕꯤ ꯅꯤꯉꯣꯜꯁꯤꯡꯒꯤ ꯈꯨꯗꯣꯜꯒꯤ ꯋꯤꯅꯔ ꯂꯧꯈꯠꯅꯅꯕ ꯑꯍꯥꯟꯕꯃꯛꯇꯗ ꯑꯩꯒꯤ ꯏꯌꯥꯝꯕ ꯔꯟꯕꯤꯔꯗ ꯁꯤꯟꯅꯖꯒꯦ꯫ ꯑꯍꯥꯟꯕ ꯗꯤꯖꯤꯠꯁꯦ ꯏꯌꯥꯝꯕ ꯃꯤꯠ ꯅꯥ ꯎꯏꯁꯜꯂꯒ ꯂꯧꯈꯠꯄꯤꯒꯅꯤ꯫ ꯑꯍꯥꯟꯕ ꯗꯤꯖꯤꯠ꯫ All the best, ꯅꯤꯉꯣꯜ꯫ 0꯫ ꯍꯧꯔꯦ, ꯑꯍꯥꯟꯕꯒꯤ ꯍꯧꯔꯦ꯫ 2ꯗꯒꯤ ꯍꯧꯔꯦ꯫ 2ꯗꯒꯤ ꯍꯧꯔꯦ꯫ 2ꯒꯤ ꯁꯦꯔꯤꯁꯀꯤ ꯍꯧꯖꯤꯛ ꯍꯔꯥꯎꯕ ꯍꯧꯔꯕꯅꯤ ꯍꯥꯏꯅ ꯈꯜꯂꯤ꯫ 2ꯒꯤ ꯁꯦꯔꯤꯁ ꯃꯌꯥꯝ ꯀꯣ ꯉꯥꯏꯃꯤꯟꯅꯔꯁꯤ꯫ ꯂꯥꯏꯕꯛ ꯐꯕꯤ ꯅꯤꯉꯣꯜ ꯀꯅꯥ ꯑꯣꯏꯒꯗꯣꯏꯅꯣ? ꯏꯆꯜ ꯕꯤꯅꯤꯇꯥ, ꯃꯇꯝ ꯂꯧꯁꯤ, ꯑꯗꯨꯒ ꯃꯥꯏꯀ꯭ꯔꯣꯐꯣꯟ ꯄꯥꯏꯁꯤꯀꯣ, ꯃꯥꯏꯀ꯭ꯔꯣꯐꯣꯟ ꯄꯥꯏꯁꯤ꯫ ꯏꯆꯜ, ꯅꯝꯕꯔ 2ꯒꯤ ꯃꯊꯪꯗ ꯏꯆꯜꯅ ꯅꯝꯕꯔ ꯂꯧꯈꯠꯂꯛꯀꯗꯣꯔꯦ꯫ ꯗꯤꯖꯤꯠꯁꯦ ꯀꯌꯥ ꯃꯥꯜꯂꯤ? ꯑꯩꯒꯤꯗꯣ 21ꯅꯦꯕꯀꯣ꯫ ꯑꯣ, ꯏꯆꯜꯁꯨ ꯌꯥꯎꯏꯀꯣ, ꯏꯆꯜꯁꯨ ꯌꯥꯎꯏꯀꯣ꯫ 1 ꯅꯠꯇ꯭ꯔꯒ 0 ꯂꯧꯈꯠꯂꯛꯀꯗꯣꯏꯅꯤꯀꯣ ꯏꯆꯜꯅ꯫ ꯑꯗꯨ 1 ꯑꯣꯏꯍꯟꯅꯤꯡꯉꯦ, ꯑꯝꯇ ꯌꯦꯡꯒꯦꯀꯣ꯫ ꯀꯌꯥ ꯑꯣꯏꯒꯦ? 9 ꯂꯥꯛꯑꯦ꯫ ꯑꯗꯨ ꯀꯩꯅꯣ, ꯑꯅꯗꯔ ꯋꯤꯅꯔ, ꯑꯅꯗꯔ ꯅꯝꯕꯔ ꯈꯔ ꯂꯧꯈꯠꯂꯁꯤ꯫ 4 ꯃꯥꯜꯂꯦ, ꯑꯝꯇ ꯌꯦꯡꯉꯣ, ꯅꯪꯁꯨ ꯌꯦꯡꯉꯣ꯫ 4꯫ 4ꯅꯤꯀꯣ? ꯌꯦꯁ, ꯂꯥꯛꯑꯦ꯫ ꯔꯤꯖꯦꯛ ꯆꯠꯈ꯭ꯔꯦ꯫ ꯑꯅꯗꯔ ꯂꯧꯈꯠꯂꯁꯤ꯫ ꯑꯩꯈꯣꯏ ꯗꯤꯖꯤꯠ ꯑꯃꯃꯝꯗ ꯂꯣꯛ ꯇꯧꯖꯩꯀꯣ, ꯃꯌꯥꯝꯅ ꯑꯃꯨꯛꯇꯪ ꯍꯟꯅ ꯃꯀꯣꯛꯇꯩ ꯂꯧꯈꯠꯅꯤꯡꯕ ꯌꯥꯎꯕꯤꯔꯝꯕ ꯌꯥꯏ꯫ ꯑꯩꯈꯣꯏꯒꯤ ꯔꯨꯜꯒꯤ ꯃꯇꯨꯡ ꯏꯟꯅ ꯋꯥꯟꯁ ꯑꯃꯨꯛꯇꯪ ꯗꯤꯖꯤꯠꯁꯦ ꯁꯦꯂꯦꯛ ꯇꯧꯔꯒꯗꯤ ꯂꯣꯛ ꯇꯧꯖꯩ꯫ 1 ꯂꯥꯛꯑꯦ꯫ 21 ꯂꯥꯛꯈ꯭ꯔꯦ꯫ ꯏꯆꯜ ꯕꯦꯅꯤꯇꯥꯒꯤ ꯂꯛꯀꯤ ꯅꯤꯉꯣꯜ ꯅꯝꯕꯔꯁꯦ ꯀꯌꯥꯅꯣ ꯍꯥꯏꯕꯁꯦ ꯃꯌꯥꯝꯗꯣ ꯑꯝꯇꯪ ꯊꯝꯕꯤꯌꯨꯗꯅ꯫ ꯅꯤꯡꯁꯤꯡꯕꯤꯔꯤꯕ꯭ꯔꯥ? ꯀꯩꯕ ꯉꯁꯥꯏ 21084꯫ ꯅꯪꯒꯤꯁꯦ? ꯏꯆꯜꯒꯤ? ꯃꯥꯒꯤꯅ 87꯫ ꯑꯣꯀꯦ, ꯂꯣꯏ ꯌꯥꯎꯔꯦ꯫ ꯑꯗꯨꯗꯤ 21ꯗ ꯂꯣꯏꯅꯃꯛ ꯁꯔꯨꯛ ꯌꯥꯔꯤꯅꯦꯕ꯫ ꯑꯁ, ꯌꯥꯝ ꯅꯨꯡꯉꯥꯏꯕ ꯃꯤꯀꯨꯞꯅꯤꯀꯣ꯫ 21 ꯂꯧꯈꯠꯂꯛꯈ꯭ꯔꯦ꯫ ꯑꯗꯣ ꯏꯆꯜ ꯕꯦꯅꯤꯇꯥꯒꯤ ꯂꯥꯏꯕꯛꯁꯦ ꯏꯆꯜ ꯃꯥꯔꯇꯤꯅꯥꯗ ꯑꯃꯨꯛ ꯈꯨꯠꯁꯤꯟꯅꯖꯔꯦ꯫ ꯄꯥꯁ ꯇꯧꯔꯤꯀꯣ ꯃꯊꯪ ꯃꯊꯪ꯫ ꯏꯆꯟ ꯃꯦꯔꯤ, ꯏꯆꯟ ꯃꯥꯔꯇꯤꯅꯥꯗ, ꯏꯆꯟ ꯃꯥꯔꯇꯤꯅꯥꯗ꯫ ꯃꯤꯠ ꯎꯏꯁꯜꯂꯣ꯫ ꯂꯧꯈꯠꯂꯦ꯫ ꯎꯠꯂꯁꯤ ꯃꯌꯥꯝꯗ꯫ 216 ꯂꯥꯛꯈ꯭ꯔꯦ꯫ No, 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 no. Wait, wait, wait. 2ꯁꯦ, 211, 1 ꯅꯠꯇ꯭ꯔꯒ 0 ꯂꯧꯈꯠꯂꯛꯀꯗꯕ꯫ 6 ꯌꯥꯗꯕ꯫ 6 ꯂꯩꯇꯦꯕ꯫ 6ꯁꯦ ꯐꯣꯔꯊꯥꯅꯦ꯫ ꯑꯗꯨꯅ ꯑꯣꯚꯔ ꯑꯣꯏꯔꯦꯕ, ꯑꯣꯚꯔ ꯑꯣꯏꯔꯦꯕ꯫ 0 ꯅꯠꯇ꯭ꯔꯒ 1 ꯂꯧꯈꯠꯂꯛꯀꯗꯕ꯫ 0 ꯅꯠꯇ꯭ꯔꯒ 1꯫ ꯁꯨ ꯌꯥꯗꯦ꯫ 5, 0 ꯅꯠꯇ꯭ꯔꯒ 1 ꯂꯧꯈꯠꯂꯣ꯫ ꯑꯍꯥꯟꯕ ꯍꯥꯟ ꯇꯥꯟꯅꯁꯤꯀꯣ꯫ 0 ꯅꯠꯇ꯭ꯔꯒ 1, 0 ꯅꯠꯇ꯭ꯔꯒ 1꯫ 21,000ꯅꯦꯕ꯫ 0 ꯅꯠꯇ꯭ꯔꯒ 1꯫ ꯑꯩ, ꯀꯩꯅꯣ? 7ꯅꯦ꯫ 7 ꯍꯧꯖꯤꯛꯀꯤꯗꯣ꯫ ꯂꯥꯎꯗꯤ ꯂꯥꯎꯊꯣꯛꯑꯝꯃꯣ꯫ 0 ꯅꯠꯇ꯭ꯔꯒ 1꯫ 1 ꯂꯥꯛꯈ꯭ꯔꯦ꯫ 211꯫ ꯕꯦꯅꯤꯇꯥ ꯆꯣꯡꯈ꯭ꯔꯕ ꯀꯃꯥꯏꯅ ꯇꯧꯔꯦ? ꯍꯦꯟꯗꯣꯛꯈ꯭ꯔꯦ, 0 ꯍꯦꯟꯗꯣꯛꯈ꯭ꯔꯦ꯫ ꯏꯆꯟ ꯑꯣꯏꯒꯗꯕ꯫ ꯀꯩꯅꯣꯒꯤꯁꯨ ꯆꯣꯡꯈ꯭ꯔꯦ꯫ ꯃꯥꯔꯇꯤꯅꯥꯒꯤꯁꯨ ꯆꯣꯡꯈ꯭ꯔꯦ꯫ ꯑꯣꯀꯦ꯫ ꯃꯊꯪꯁꯤꯗꯤ ꯃꯌꯥꯝ ꯃꯤꯍꯨꯟ ꯗꯨꯡ ꯗꯨꯡ ꯆꯣꯡꯉꯝꯃꯅꯤ ꯍꯥꯏꯅ ꯈꯜꯂꯦ꯫ 211ꯅ ꯍꯧꯕ ꯗꯤꯖꯤꯠ ꯀꯅꯥ ꯀꯅꯥ ꯌꯥꯎꯕꯤꯔꯤꯕꯒꯦ? ꯍꯥꯏꯗꯤ ꯂꯣꯏꯁꯤꯜꯂꯛꯄ ꯃꯇꯝꯗ ꯔꯦꯖꯤꯁꯇꯔ ꯇꯧꯕꯤꯈꯤꯕ ꯑꯣꯏꯗꯣꯏꯅꯤꯀꯣ꯫ 211 ꯀꯅꯥ ꯀꯅꯥ ꯌꯥꯎꯕꯤꯔꯤ ꯍꯥꯏꯕꯗꯨꯃ ꯍꯥꯏꯕꯤꯔꯣ꯫ ꯃꯊꯪ ꯏꯇꯩꯃ ꯁꯣꯃꯤ ꯂꯧꯈꯠꯄꯤꯒꯅꯤ꯫ 2꯫ 2, 2ꯅꯤ꯫ 2112꯫ 2112 ꯂꯥꯛꯈ꯭ꯔꯦ꯫ 2112 ꯈꯟꯈ꯭ꯔꯦꯀꯣ꯫ ꯃꯊꯪ ꯂꯥꯁ ꯗꯤꯖꯤꯠꯁꯦ ꯚꯦꯂꯤꯗ ꯑꯗꯨꯝ ꯑꯣꯏꯅꯤ꯫ ꯑꯦꯅꯤ ꯗꯤꯖꯤꯠ ꯂꯧꯈꯠꯂꯛꯄꯗ ꯚꯦꯂꯤꯗ ꯑꯗꯨꯝ ꯑꯣꯏꯒꯅꯤꯀꯣ꯫ ꯂꯥꯁꯇꯤ ꯂꯥꯁ ꯗꯤꯖꯤꯠ ꯒꯨꯔꯨꯅ ꯂꯧꯈꯠꯄꯤꯒꯅꯤ꯫ ꯒꯨꯔꯨ ꯔꯨꯕꯦꯟ ꯃꯁꯪꯕ, 0꯫ ꯃꯅꯤꯄꯨꯔꯒꯤ ꯁꯛꯅꯥꯏꯕ ꯇꯥꯡꯈꯨꯜ ꯐꯣꯛ ꯁꯤꯡꯒꯔꯅꯤ꯫ ꯏꯀꯥꯏ ꯈꯨꯝꯅꯖꯔꯤꯕ ꯒꯨꯔꯨꯅ 0 ꯂꯧꯈꯠꯄꯤꯒꯅꯤ꯫ ꯂꯧꯈꯠꯈ꯭ꯔꯒꯦ꯫ ꯂꯥꯏꯕꯛ ꯐꯕꯤ ꯅꯤꯉꯣꯜꯒꯤ ꯂꯥꯁ ꯅꯝꯕꯔ꯫ 1꯫ 1ꯂꯣ 7ꯂꯣ ꯑꯝꯇꯪ, 1ꯂꯣ 7ꯂꯣ ꯑꯝꯇꯪ ꯃꯨꯟꯅ ꯑꯝꯇꯪ ꯌꯦꯡꯕꯤꯌꯣ꯫ 7ꯅꯤ꯫ 7꯫ 7ꯅꯤꯀꯣ꯫ ꯁꯣꯏꯒꯅꯤꯀꯣ꯫ ꯑꯣꯀꯦ꯫ ꯑꯩꯒꯤ ꯈꯨꯠꯇ ꯂꯥꯛꯆꯔꯦ꯫ ꯁꯦꯔꯤꯌꯦꯜ ꯅꯝꯕꯔꯁꯦ 21127ꯅꯤꯀꯣ ꯂꯩꯔꯤꯁꯦ꯫ ꯃꯌꯥꯝ ꯌꯦꯡꯉꯁꯤ, ꯀꯅꯥꯅꯣ ꯂꯣꯏꯔꯝꯗꯥꯏꯗ ꯔꯦꯖꯤꯁꯇꯔ ꯇꯧꯔꯛꯄ ꯃꯤ ꯑꯣꯏꯗꯣꯏꯅꯤꯀꯣ꯫ ꯌꯥꯍꯧ ꯊꯦꯡꯕꯁꯤ ꯃꯃꯥꯡꯒꯤ ꯆꯍꯤꯗꯁꯨ ꯌꯥꯍꯧ ꯊꯦꯡꯕ ꯑꯃ ꯁꯔꯨꯛ ꯌꯥꯈꯤ, ꯌꯥꯍꯧ ꯊꯦꯡꯕ ꯃꯥꯏ ꯄꯥꯛꯈꯤ꯫ ꯍꯟꯗꯛꯁꯨ ꯌꯥꯍꯧ ꯊꯦꯡꯕꯁꯤꯡꯒꯤ ꯃꯔꯛꯇꯒꯤ ꯑꯃ ꯌꯥꯍꯧ ꯊꯦꯡꯕ ꯑꯃ ꯌꯥꯎꯔꯛꯄꯁꯤꯁꯨ ꯌꯥꯝ ꯐꯩ ꯍꯥꯏꯗꯤ ꯂꯥꯁ ꯗꯦ ꯉꯔꯥꯡ ꯅꯨꯃꯤꯠꯇ ꯔꯦꯖꯤꯁꯇꯔ ꯇꯧꯔꯛꯄ ꯑꯣꯏꯗꯣꯏꯅꯤꯀꯣ ꯁꯤꯒꯤꯁꯦ꯫ ꯉꯔꯥꯡꯒꯤ ꯆꯤꯔꯕ ꯇꯥꯟꯖꯥ ꯄꯨꯡ ꯅꯨꯃꯤꯗꯥꯡꯒꯤ ꯄꯨꯡ 6, 7 ꯁ꯭ꯋꯥꯏꯗ ꯔꯦꯖꯤꯁꯇꯔ ꯇꯧꯔꯛꯄ ꯑꯣꯏꯗꯣꯏꯅꯤ, ꯊꯦꯡꯉꯛꯄ ꯃꯇꯝꯗ꯫ ꯑꯩ ꯆꯦꯛ ꯇꯧꯖꯒꯦ, ꯂꯛꯀꯤ ꯋꯤꯅꯔ ꯂꯥꯏꯕꯛ ꯐꯕꯤ ꯅꯤꯉꯣꯜꯁꯤ ꯀꯗꯥꯏꯗꯒꯤꯅꯣ, ꯃꯃꯤꯡ ꯀꯩ ꯀꯧꯏ ꯍꯥꯏꯖꯔꯛꯀꯦ꯫ 211꯫ ꯃꯌꯥꯝ ꯔꯤꯖꯦꯛ ꯆꯠꯂꯝꯕꯁꯨ ꯌꯥꯏ, ꯌꯦꯡꯁꯤꯀꯣ꯫ ꯇꯤꯀꯦꯠ ꯁꯦꯒꯥꯏꯕꯤꯒꯅꯨ꯫ 21127 ꯂꯥꯛꯑꯦ, ꯍꯧꯖꯤꯛ ꯌꯦꯡꯉꯁꯤ꯫ ꯈꯨꯟꯗ꯭ꯔꯥꯛꯄꯝ ꯗꯌꯥꯗꯦꯕꯤ, wife of or daughter of Thounaojam Raghumani ꯁꯤꯡ꯫ ꯑꯗꯨꯒ ꯔꯤꯖꯦꯛ ꯆꯠꯄ ꯌꯦꯡꯖꯈꯤꯗꯣꯏꯅꯤ꯫ ꯆꯍꯤ 59 ꯁꯨꯔꯦ, ꯑꯍꯜꯅꯤꯀꯣ꯫ ꯌꯥꯝ ꯅꯨꯡꯉꯥꯏ, ꯑꯍꯟ ꯌꯥꯎꯔꯛꯄꯁꯤ ꯌꯥꯝ ꯅꯨꯡꯉꯥꯏꯖꯩ꯫ ꯑꯗꯨꯒ ꯅꯣꯡꯃꯩꯕꯨꯡ ꯅꯥꯝꯕꯝ ꯆꯨꯊꯦꯛ ꯕꯖꯥꯔ ꯑꯅꯛꯄ ꯑꯣꯏꯔꯦꯀꯣ ꯋꯤꯅꯔꯁꯦ꯫ ꯅꯣꯡꯃꯩꯕꯨꯡ ꯅꯥꯝꯕꯝ ꯆꯨꯊꯦꯛ ꯕꯖꯥꯔ꯫ ꯌꯦꯡꯉꯁꯤ ꯃꯍꯥꯛꯀꯤ ꯋꯤꯅꯔꯁꯦ ꯃꯌꯥꯝ꯫ ꯆꯍꯤ 59 ꯌꯔꯁ ꯁꯨꯔꯦ, ꯑꯍꯜꯗ ꯑꯩꯈꯣꯏ ꯁꯨꯃꯥꯏꯅ ꯂꯥꯏꯕꯛ ꯐꯕꯤꯒꯤ ꯃꯤꯡꯊꯣꯜꯁꯦ ꯄꯤꯔꯦꯀꯣ꯫ ꯑꯗꯨꯅ ꯄꯤꯕ ꯍꯥꯏꯁꯦ ꯃꯌꯥꯝ ꯚꯦꯔꯤꯐꯥꯏ ꯇꯧꯗ꯭ꯔꯤ, ꯚꯦꯔꯤꯐꯥꯏ ꯑꯃꯨꯛꯇꯪꯗꯤ ꯇꯧꯖꯈꯤꯒꯦ꯫ ꯑꯗꯨꯒ ꯑꯥꯙꯥꯔ ꯀꯥꯔꯗ ꯊꯥꯔꯛꯇ꯭ꯔꯒꯗꯤ ꯅꯠꯇ꯭ꯔꯒꯅ ꯐꯣꯟ ꯀꯔꯤꯒꯨꯝꯕ ꯄꯥꯏꯔꯛꯇ꯭ꯔꯕ, ꯑꯣꯞꯁꯟ ꯑꯅꯤ, ꯃꯣꯕꯥꯏꯜ ꯅꯝꯕꯔ 1, ꯃꯣꯕꯥꯏꯜ ꯅꯝꯕꯔ 2ꯁꯤꯗ ꯄꯥꯏꯔꯛꯇ꯭ꯔꯕ ꯅꯠꯇ꯭ꯔꯒ ꯑꯣꯐ ꯇꯧꯔꯕ ꯅꯠꯇ꯭ꯔꯒ ꯅꯣꯠ ꯔꯤꯆꯦꯕꯜ ꯂꯩꯔꯕ, ꯑꯗꯨ ꯑꯣꯏꯇꯥꯔꯒꯗꯤ ꯇꯦꯛꯅꯤꯀꯦꯂꯤ ꯃꯈꯣꯏꯁꯤ ꯗꯤꯁꯀ꯭ꯋꯥꯂꯤꯐꯥꯏ ꯇꯧꯒꯗꯣꯏꯅꯤ꯫ ꯑꯩꯈꯣꯏ ꯍꯧꯖꯤꯛ ꯑꯩꯈꯣꯏꯒꯤ ꯇꯤꯝꯅ ꯀꯣꯜ ꯇꯧꯔꯤ, ꯂꯥꯏꯕꯛ ꯐꯕꯤ ꯅꯤꯉꯣꯜꯁꯤꯡꯒꯤ ꯈꯨꯗꯣꯜꯒꯤ ꯂꯥꯏꯕꯛ ꯐꯕꯤꯒꯤ ꯃꯤꯡꯊꯣꯟ ꯐꯪꯕꯒꯤ ꯌꯥꯕꯒꯤ ꯆꯥꯟꯁ ꯂꯩꯔꯤꯕ, ꯂꯩꯔꯤꯕꯤ ꯈꯨꯟꯗ꯭ꯔꯥꯛꯄꯝ ꯗꯌꯥꯗꯦꯕꯤ, ꯑꯩꯈꯣꯏ ꯂꯥꯏꯟ ꯂꯧꯖꯔꯤ꯫ ꯑꯗꯨꯒ ꯄ꯭ꯔꯥꯏꯖ ꯗꯤꯁꯇ꯭ꯔꯤꯕ꯭ꯌꯨꯁꯟꯁꯤ ꯑꯣꯛꯇꯣꯕꯔꯒꯤ ꯗꯦꯠ 19ꯗ꯫ ꯍꯧꯖꯤꯛꯀꯤ ꯅꯝꯕꯔꯁꯤ ꯆꯠꯇꯦ ꯍꯥꯏꯅ, ꯑꯩꯈꯣꯏ ꯐꯣꯟ ꯄꯥꯏꯔꯛꯇꯦ ꯍꯥꯏꯅ ꯍꯥꯏꯕꯤꯔꯛꯑꯦ, ꯌꯥꯝ ꯂꯥꯏꯕꯛ ꯊꯤꯕꯅꯤ꯫ ꯑꯗꯣ ꯑꯅꯗꯔ ꯑꯣꯜꯇꯔꯅꯦꯠ ꯅꯝꯕꯔꯁꯤꯗ ꯀꯔꯤꯒꯨꯝꯕ ꯄꯥꯏꯔꯛꯇ꯭ꯔꯕ, ꯑꯗꯨ ꯑꯣꯏꯇꯥꯔꯗꯤ ꯔꯤꯖꯦꯛ ꯆꯠꯂꯅꯤ꯫ ꯍꯥꯏꯗꯤ ꯑꯩꯈꯣꯏꯅ ꯂꯥꯏꯚꯁꯤ ꯊꯥꯔꯤꯉꯩ ꯃꯇꯝꯗ ꯊꯋꯥꯏ ꯍꯛꯆꯥꯡ ꯌꯥꯎꯅ ꯉꯥꯏꯕꯤꯌꯨꯅ ꯍꯥꯏꯖꯕꯅꯦꯕ, ꯉꯥꯏꯗ꯭ꯔꯕꯅꯤꯅ ꯃꯥꯁꯦ ꯏꯂꯤꯖꯤꯕꯜ ꯑꯣꯏꯗ꯭ꯔꯦ ꯍꯥꯏꯅ ꯈꯟꯖꯒꯗꯣꯏꯅꯤ꯫ ꯂꯥꯁ ꯔꯥꯎꯟ ꯌꯦꯡꯉꯁꯤ꯫ ꯄꯥꯏꯗ꯭ꯔꯕꯣ? ꯔꯤꯖꯦꯛ ꯆꯠꯂꯁꯦ꯫ रही है। कृपया कुछ समय ꯑꯗꯣ ꯂꯥꯁ ꯔꯥꯎꯟ ꯏꯌꯥꯝꯕ ꯔꯟꯕꯤꯔꯅ ꯍꯥꯏꯕꯤꯕ ꯃꯇꯨꯡ ꯏꯟꯅ ꯂꯥꯁ ꯔꯥꯎꯟ ꯅꯝꯕꯔ 2ꯁꯤꯗ ꯑꯃꯃꯝ ꯑꯃꯨꯛꯇꯪꯒ ꯈꯤꯡꯈꯤꯁꯦ꯫ ꯑꯃꯨꯛꯇꯪꯒ ꯇꯧꯕꯤꯌꯨ꯫ ꯑꯃꯨꯛꯇꯪꯒ ꯇꯧꯕꯤꯌꯨ ꯍꯥꯏꯗꯤ ꯉꯁꯥꯏꯒꯤ ꯏꯌꯥꯝꯕ ꯔꯟꯕꯤꯔꯒꯤ ꯑꯄꯥꯝꯕ ꯍꯥꯏꯕꯤꯔꯣ, ꯒꯨꯔꯨ ꯔꯨꯕꯦꯟꯒꯤ ꯑꯄꯥꯝꯕ ꯍꯥꯏꯕꯤꯔꯣ꯫ ꯋꯤꯅꯔꯁꯤꯗꯤ ꯑꯔꯨꯕꯅꯤꯗꯅꯀꯣ, ꯑꯃꯨꯛꯇꯪꯒ ꯌꯦꯡꯕꯤꯕ ꯌꯥꯏꯗꯅ꯫ ꯑꯃꯨꯛꯇꯪꯒ ꯌꯦꯡꯈꯤꯁꯦ꯫ ꯑꯍꯟꯁꯨ ꯑꯣꯏꯔꯦ, ꯑꯗꯒꯤ ꯍꯣꯏ꯫ ꯐꯣꯟ ꯄꯥꯏꯗꯕ ꯑꯣꯏꯔꯝꯃꯗꯤ꯫ ꯒꯨꯔꯨ ꯔꯨꯕꯦꯟ, ꯀꯃꯥꯏꯅ ꯇꯧꯁꯤꯒꯦ? ꯏꯌꯥꯝꯕꯅꯕꯨꯗꯤ ꯆꯥꯟꯁ ꯑꯃꯨꯛꯇꯪ ꯄꯤꯁꯦ ꯍꯥꯏ꯫ ꯒꯨꯔꯨꯅꯗꯤ ꯑꯍꯟꯅꯤ, ꯒꯨꯔꯨꯅ ꯍꯥꯏꯕꯗꯣ ꯑꯩ ꯏꯌꯥꯝꯕ ꯔꯟꯕꯤꯔꯒ ꯇꯥꯊꯣꯛ ꯇꯥꯁꯤꯟ ꯇꯧꯔꯒ ꯑꯃꯨꯛꯇꯪ꯫ ꯂꯥꯏꯕꯛꯇꯨ ꯅꯝꯕꯔꯗꯨ ꯐꯪꯈ꯭ꯔꯕꯅꯤꯅ, ꯑꯗꯨꯕꯨ ꯃꯥ ꯑꯣꯏꯕ ꯑꯃꯨꯛꯇꯪ ꯁꯦꯀꯦꯟ ꯔꯥꯎꯟ ꯑꯅꯤꯔꯛ ꯁꯦꯀꯦꯟ ꯔꯥꯎꯟ ꯑꯃꯨꯛꯇꯪꯒ꯫ ꯅꯪꯕꯨ ꯑꯅꯤꯔꯛ ꯐꯣꯟ ꯇꯧꯔꯦ, ꯄꯥꯏꯈꯠꯇꯕꯒꯤ ꯅꯪ ꯃꯥꯡꯈ꯭ꯔꯦ ꯍꯥꯏꯕꯁꯤ ꯐꯩꯅ꯫ ꯑꯣꯀꯦ, ꯑꯅꯤꯔꯛ ꯇꯧꯔꯁꯤ꯫ ꯆꯥꯟꯁ, ꯑꯣꯀꯦ꯫ ꯆꯥꯟꯁꯇꯤ꯫ ꯏꯌꯥꯝꯕ ꯔꯟꯕꯤꯔꯒ ꯒꯨꯔꯨ ꯔꯨꯕꯦꯟꯒꯁꯨ ꯌꯥꯝꯅ ꯊꯃꯣꯏꯗꯒꯤ ꯑꯣꯏꯅ ꯇꯆ ꯇꯧꯕꯅꯤꯀꯣ, ꯌꯥꯝ ꯅꯛꯅꯕꯅꯤ꯫ ꯑꯗꯨꯅ ꯏꯌꯥꯝꯕꯅ ꯍꯥꯏꯕꯤꯕ, ꯒꯨꯔꯨ ꯔꯨꯕꯦꯟꯅꯁꯨ ꯑꯗꯨꯝ ꯌꯥꯕꯤꯔꯦ꯫ ꯍꯟꯅ ꯍꯟꯅ ꯊꯥꯒꯠꯆꯔꯤ꯫ ꯌꯥꯝ ꯁꯦꯡꯅ ꯆꯠꯂꯤꯁꯤꯗꯤꯀꯣ, ꯇꯥꯕꯤꯌꯨꯀꯣ꯫ आप जिस व्यक्ति को ꯁꯨꯃꯥꯏꯅ ꯇꯧꯔꯁꯦ, ꯏꯌꯥꯝꯕ, ꯂꯛꯀꯤ ꯋꯤꯅꯔꯁꯦ ꯑꯅꯗꯔ ꯈꯟ ꯇꯥꯔꯦ꯫ ꯃꯌꯥꯝ ꯑꯝꯇꯪꯒ ꯑꯦꯅꯔꯖꯤ ꯍꯥꯞꯀꯠꯄꯤꯔꯣ꯫ ꯃꯌꯥꯝꯒꯤ ꯑꯌꯥꯕ ꯂꯧꯖꯔꯒ ꯑꯅꯗꯔ ꯋꯤꯅꯔ, ꯑꯅꯗꯔ ꯋꯤꯅꯔ ꯈꯟꯅꯕꯒꯤ ꯇꯥꯟꯖꯥ ꯂꯧꯃꯤꯟꯅꯔꯁꯤ꯫ ꯑꯩꯈꯣꯏꯒꯤ ꯔꯨꯜꯗ ꯌꯥꯝꯅ ꯍꯛꯆꯤꯟꯅ ꯏꯖꯕꯅꯤ, ꯂꯥꯏꯚ ꯊꯥꯔꯤꯉꯩ ꯃꯅꯨꯡꯗ ꯀꯣꯜ ꯇꯧꯕ ꯄꯥꯏꯕꯤꯌꯨ, ꯄꯥꯏꯕꯤꯌꯨ ꯍꯥꯏꯅ ꯌꯥꯝꯅ ꯍꯛꯆꯤꯟꯅ ꯏꯖꯕꯅꯤ꯫ ꯑꯅꯗꯔ ꯑꯦꯅꯔꯖꯤ ꯂꯥꯛꯑꯦ꯫ ꯑꯗꯨꯒ ꯏꯌꯥꯝꯕ ꯔꯟꯕꯤꯔ ꯑꯍꯥꯟꯕꯗ ꯂꯧꯈꯠꯄꯤꯔꯅꯤ, ꯎꯪꯈꯥꯏꯕꯤꯔꯣ꯫ ꯑꯃꯨꯛ ꯍꯥꯞꯆꯤꯟꯕꯤꯔꯁꯤ, ꯍꯥꯟꯅꯒꯤ ꯅꯝꯕꯔꯗꯣ ꯃꯤꯛꯁ ꯇꯧꯈꯤꯅꯤꯀꯣ꯫ ꯃꯤꯛꯁ ꯇꯧꯈꯤꯗꯦꯀꯣ, ꯕꯤꯅꯤꯇꯥ? ꯃꯤꯛꯁ ꯇꯧꯈꯤꯗꯦꯀꯣ? ꯑꯣꯀꯦ꯫ ꯏꯌꯥꯝꯕ ꯔꯟꯕꯤꯔ, ꯏꯌꯥꯝꯕ ꯔꯟꯕꯤꯔꯗꯩ ꯍꯧꯕꯩ ꯃꯍꯨꯠꯇ ꯑꯔꯣꯏꯕꯁꯤꯃꯗꯤ ꯒꯨꯔꯨ ꯔꯨꯕꯦꯟꯗꯩ ꯍꯧꯔꯁꯤ꯫ ꯒꯨꯔꯨ ꯔꯨꯕꯦꯟꯗꯩ ꯍꯧꯖꯔꯒꯦ꯫ ꯒꯨꯔꯨ ꯔꯨꯕꯦꯟꯗꯩ ꯐꯥꯔꯁ ꯗꯤꯖꯤꯠ ꯂꯧꯈꯠꯃꯤꯟꯅꯔꯁꯤ꯫ ꯐꯥꯔꯁ ꯗꯤꯖꯤꯠ ꯍꯥꯏꯗꯤ ꯂꯥꯁ ꯗꯤꯖꯤꯠꯇꯨꯅꯤꯀꯣ꯫ ꯂꯥꯁ ꯗꯤꯖꯤꯠꯅꯤꯀꯣ, ꯃꯅꯤꯡꯗꯒꯤ ꯍꯧꯕ, ꯃꯅꯤꯡꯗꯒꯤ ꯍꯧꯕ꯫ ꯌꯦꯁ, ꯃꯅꯤꯡꯗꯒꯤ ꯍꯧꯕ ꯒꯨꯔꯨ ꯔꯨꯕꯦꯟ꯫ ꯒꯨꯔꯨ ꯔꯨꯕꯦꯟꯅ ꯃꯅꯤꯡꯗꯒꯤ ꯆꯤꯡꯈꯠꯄꯤꯔꯅꯤ, ꯊꯋꯥꯏ ꯍꯛꯆꯥꯡ ꯌꯥꯎꯅ ꯆꯤꯡꯈꯠꯄꯤꯔꯅꯤ꯫ ꯒꯨꯔꯨ ꯔꯨꯕꯦꯟꯅ ꯅꯤꯛꯈꯥꯏꯕꯤꯔꯤ꯫ ꯒꯨꯔꯨ ꯔꯨꯕꯦꯟ ꯉꯁꯤ ꯏꯁꯩ ꯁꯛꯇ꯭ꯔꯁꯨ ꯌꯥꯔꯦ, ꯒꯨꯔꯨ ꯔꯨꯕꯦꯟꯅ ꯄꯔꯐꯣꯔꯝ ꯇꯧꯕꯁꯦ ꯌꯥꯝ ꯄꯦꯟꯖꯔꯦ꯫ ꯂꯥꯁ ꯗꯤꯖꯤꯠꯁꯦ 6 ꯂꯥꯛꯈ꯭ꯔꯦ꯫ ꯂꯥꯁ ꯗꯤꯖꯤꯠ 6 ꯂꯥꯛꯈ꯭ꯔꯦ꯫ ꯂꯥꯁ ꯁꯦꯀꯦꯟ ꯗꯤꯖꯤꯠ, ꯏꯇꯩꯃ ꯁꯣꯃꯤ, ꯂꯥꯁ ꯁꯦꯀꯦꯟ ꯗꯤꯖꯤꯠ ꯑꯝꯇꯪ ꯆꯤꯡꯈꯠꯄꯤꯒꯅꯤ꯫ ꯌꯥꯝ ꯊꯋꯥꯏ ꯍꯛꯆꯥꯡ ꯌꯥꯎꯅ ꯆꯤꯡꯈꯠꯄꯤꯔꯤ꯫ ꯅꯝꯕꯔ 8꯫ ꯂꯥꯁ ꯁꯦꯀꯦꯟ ꯗꯤꯖꯤꯠꯁꯦ ꯅꯝꯕꯔ 8 ꯂꯥꯛꯈ꯭ꯔꯦ꯫ ꯂꯥꯁ ꯊꯥꯔꯠ ꯗꯤꯖꯤꯠ, ꯑꯗꯨꯒ ꯃꯌꯥꯏ, ꯏꯆꯟ ꯃꯥꯔꯇꯤꯅꯥꯅ ꯃꯌꯥꯏꯗ ꯂꯩꯕꯤꯔꯤꯕ, ꯏꯆꯟ ꯃꯥꯔꯇꯤꯅꯥꯅ ꯊꯥꯔꯠ ꯁꯨꯕ ꯗꯤꯖꯤꯠ, ꯂꯥꯁ ꯊꯥꯔꯠ ꯗꯤꯖꯤꯠ, ꯃꯌꯥꯏꯒꯤ ꯗꯤꯖꯤꯠ ꯂꯧꯈꯠꯄꯤꯔꯛꯀꯅꯤ꯫ 1ꯅꯤꯀꯣ, ꯆꯨꯝꯃꯤꯀꯣ? ꯃꯅꯤꯡꯗꯒꯤ ꯑꯣꯟꯈꯠꯂꯛꯄꯗ ꯃꯌꯥꯝ 6, 8, 1꯫ ꯑꯗꯨꯒ ꯏꯆꯟ ꯕꯦꯅꯤꯇꯥ ꯂꯥꯏꯁ꯭ꯔꯝꯅ ꯅꯝꯕꯔ 1, ꯂꯛꯀꯤ ꯋꯤꯅꯔꯅꯤꯀꯣ꯫ ꯅꯝꯕꯔ 2꯫ ꯏꯌꯥꯝꯕ ꯔꯟꯕꯤꯔꯅ ꯍꯧꯖꯤꯛ ꯂꯧꯈꯠꯂꯛꯀꯗꯧꯕ ꯅꯝꯕꯔꯁꯤ 0 ꯅꯠꯇ꯭ꯔꯒꯅ 1꯫ 0 ꯅꯠꯇ꯭ꯔꯒꯅ 1 ꯂꯧꯈꯠꯂꯛꯀꯗꯕ꯫ 2ꯗꯤ ꯌꯥꯗ꯭ꯔꯦ꯫ 0 ꯅꯠꯇ꯭ꯔꯒ 1 ꯂꯧꯈꯠꯂꯛꯄꯗꯨꯅ ꯂꯛꯀꯤ ꯋꯤꯅꯔ ꯑꯣꯏꯒꯗꯧꯕ꯫ 0 ꯅꯠꯇ꯭ꯔꯒ 1 ꯂꯧꯈꯠꯄꯤꯔꯣ, ꯏꯌꯥꯝꯕ꯫ 2ꯗꯤ ꯌꯥꯔꯔꯣꯏ꯫ 2 ꯂꯧꯈꯠꯂꯦ, ꯏꯌꯥꯝꯕ꯫ ꯑꯅꯗꯔ ꯑꯃ ꯂꯧꯈꯠꯁꯤꯀꯣ, ꯑꯅꯗꯔ ꯂꯧꯈꯠꯂꯁꯤ꯫ ꯀꯩꯒꯤꯅꯣꯗ ꯑꯩꯈꯣꯏꯗ 2, 2 ꯍꯥꯏꯕ ꯗꯤꯖꯤꯠ ꯂꯩꯇꯕꯅ ꯃꯔꯝ ꯑꯣꯏꯔꯒ 2ꯁꯦ꯫ ꯉꯥꯏꯈꯣ, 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 ꯀꯩꯅꯣꯝꯇ ꯍꯥꯏꯕꯤꯈꯣ꯫ ꯅꯠꯇꯦ, ꯑꯀꯣꯟꯕꯒꯤꯗꯣ ꯀꯩꯅꯣꯅꯦꯕ꯫ ꯅꯠꯇꯦ, ꯑꯅꯤꯁꯨꯕꯗ ꯃꯅꯤꯡꯗꯒꯤ ꯂꯥꯛꯄꯅꯤꯅ ꯑꯅꯤꯁꯨꯕꯁꯤ ꯗꯤꯖꯤꯠꯁꯦ 2 ꯂꯩꯈ꯭ꯔꯦꯕ, ꯑꯗꯨꯗꯨꯅ ꯚꯦꯂꯤꯗ ꯑꯣꯏꯗꯕ ꯍꯥꯏꯇꯥꯔꯦ꯫ 2ꯅ ꯂꯣꯛ ꯇꯧꯈ꯭ꯔꯦ ꯍꯥꯏꯕ, 2ꯅ ꯂꯣꯛ ꯇꯧꯈ꯭ꯔꯦ ꯍꯥꯏꯕ, ꯑꯗꯨꯒꯤꯅꯤ꯫ 2ꯅ ꯂꯣꯛ ꯇꯧꯈꯤꯕꯒꯤꯅꯦꯕ꯫ ꯑꯣꯀꯦ, ꯏꯌꯥꯝꯕ ꯔꯟꯕꯤꯔ, ꯑꯩꯈꯣꯏꯗꯤ ꯋꯥꯟ ꯇꯥꯏꯝ ꯂꯧꯈꯠꯆꯕꯗ ꯂꯣꯛ ꯇꯧꯖꯕꯅꯤ, ꯑꯗꯨꯅꯁꯨ ꯈꯤꯇꯪ ꯑꯩꯈꯣꯏ ꯃꯁꯦꯜ ꯃꯔꯛꯇ, ꯑꯗꯨꯒ ꯌꯦꯡꯕꯤꯔꯤ ꯃꯌꯥꯝꯅꯁꯨ ꯉꯥꯎꯔꯝꯒꯅꯤꯀꯣ꯫ ꯏꯌꯥꯝꯕ, ꯀꯔꯝꯕ ꯗꯤꯖꯤꯠ ꯂꯥꯛꯑꯦ ꯌꯦꯡꯉꯁꯤ꯫ 1 ꯃꯥꯜꯂꯤꯀꯣ? 1! ꯃꯌꯥꯝ ꯌꯦꯡꯉꯁꯤ, ꯗꯤꯖꯤꯠꯁꯦ 1, 2186꯫ ꯀꯅꯥꯅꯣ ꯌꯦꯡꯉꯁꯤꯀꯣ꯫ 12186꯫ ꯂꯥꯏꯕꯛ ꯐꯕꯤ꯫ 12186꯫ ꯍꯟꯗꯛꯀꯤꯁꯤꯃꯗꯤ ꯄꯥꯏꯈꯠꯂꯛꯀꯗꯧ ꯃꯥꯜꯂꯤꯀꯣ, ꯃꯣꯕꯥꯏꯜ ꯅꯝꯕꯔꯁꯦ ꯌꯥꯝ ꯅꯧꯕ, ꯌꯥꯝ ꯑꯦꯛꯇꯤꯚ ꯑꯣꯏꯕ ꯃꯣꯕꯥꯏꯜ ꯅꯝꯕꯔ ꯃꯥꯜꯂꯤꯀꯣ꯫ ꯆꯍꯤꯁꯦ ꯍꯟꯗꯛꯀꯤꯁꯤꯅ ꯑꯃꯨꯛ, ꯉꯁꯥꯏꯒꯤꯗꯣ ꯑꯍꯟ ꯐꯥꯎꯔꯦ, ꯍꯟꯗꯛꯀꯤꯁꯤꯃꯗꯤ ꯆꯍꯤ 23 ꯁꯨꯗ ꯉꯥꯏꯔꯤ꯫ ꯆꯍꯤ 23 ꯁꯨꯗ ꯉꯥꯏꯔꯤ꯫ ꯃꯤꯡ ꯑꯣꯏꯅ ꯄꯟꯖꯔꯕꯗ ꯃꯤꯡ ꯂꯥꯎꯊꯣꯛꯆꯒꯦ꯫ ꯑꯣꯏꯕ ꯌꯥꯕꯒꯤ ꯆꯥꯟꯁꯦꯁ ꯌꯥꯝ ꯋꯥꯡꯂꯕ ꯅꯤꯉꯣꯜ ꯅꯝꯕꯔ 12186꯫ ꯑꯗꯨꯒ ꯑꯣꯏꯕꯒꯤ ꯆꯥꯟꯁꯦꯁ ꯂꯩꯔꯤꯕ ꯑꯩꯈꯣꯏ ꯃꯤꯡꯁꯤ ꯂꯥꯏꯕꯛ ꯐꯕꯤ ꯑꯣꯏꯕꯒꯤ ꯃꯤꯡꯊꯣꯜ ꯐꯪꯕ ꯌꯥꯔꯕꯒꯤ ꯆꯥꯟꯁꯦꯁ ꯂꯩꯔꯕ ꯅꯤꯉꯣꯜ ꯑꯁꯤꯒꯤ ꯃꯃꯤꯡ ꯅꯥꯎꯕꯤ ꯌꯨꯝꯂꯦꯝꯕꯝ꯫ ꯅꯥꯎꯕꯤ ꯌꯨꯝꯂꯦꯝꯕꯝ, ꯑꯗꯨꯒ ꯋꯥꯏꯐ ꯑꯣꯐ ꯍꯥꯏꯅ ꯃꯥꯅ ꯊꯋꯥꯏ ꯍꯛꯆꯥꯡ ꯌꯥꯎꯅ ꯏꯕꯤꯔꯦ꯫ ꯑꯙꯥꯔꯗ ꯃꯥꯅ ꯀꯔꯤꯒꯨꯝꯕ ꯗꯇꯔ ꯑꯣꯐꯇꯨꯗ ꯃꯥꯅ ꯋꯥꯏꯐ ꯑꯣꯐ ꯀꯥꯏꯅ ꯄꯟꯁꯤꯜꯂꯝꯕ ꯑꯣꯏꯔꯕ, ꯑꯗꯨ ꯑꯣꯏꯇꯥꯔꯗꯤ ꯗꯤꯁꯀ꯭ꯋꯥꯂꯤꯐꯥꯏ ꯗꯥꯏꯔꯦꯛ ꯆꯠꯇꯣꯏꯅꯤꯀꯣ꯫ ꯑꯗꯨꯅ ꯅꯥꯎꯕꯤ ꯌꯨꯝꯂꯦꯝꯕꯝ, ꯋꯥꯏꯐ ꯑꯣꯐ ꯈꯨꯃꯟꯊꯦꯝ ꯄꯨꯟꯁꯤꯕ, ꯃꯍꯥꯛ ꯌꯨꯝ ꯀꯩ ꯄꯥꯜꯂꯦ, ꯆꯍꯤ 23, ꯑꯗꯨꯒ ꯅꯥꯄꯠꯇꯒꯤ꯫ ꯁꯤꯁꯨ ꯑꯗꯨꯝ ꯔꯦꯗ ꯖꯣꯟꯅꯦ꯫ ꯑꯗꯨꯝ ꯍꯥꯏꯗꯤ ꯏꯝꯐꯥꯜ ꯃꯅꯨꯡꯗꯒꯤꯗꯤ ꯑꯣꯏꯗ꯭ꯔꯦ, ꯈꯤꯇꯪ ꯂꯥꯞꯊꯣꯔꯛꯄ ꯏꯆꯤꯜ ꯏꯅꯥꯎꯁꯤꯡꯒꯤ ꯃꯔꯛꯇꯒꯤ, ꯏꯆꯜ ꯏꯆꯦꯁꯤꯡꯒꯤ ꯃꯔꯛꯇꯒꯤ ꯁꯨꯃꯥꯏꯅ ꯑꯩꯈꯣꯏ ꯀꯩ ꯍꯥꯏꯅꯤ, ꯏꯆꯜ ꯍꯥꯏꯇꯥꯔꯦ, ꯆꯍꯤ 23 ꯈꯛꯇꯪ ꯉꯥꯏꯔꯤꯕꯅꯤꯅꯀꯣ, ꯏꯆꯜꯅꯒ ꯁꯨꯃꯥꯏꯅꯒ ꯍꯥꯏꯗꯤ ꯂꯥꯏꯕꯛ ꯐꯕꯒꯤ ꯈꯟꯒꯠꯂꯛꯄꯁꯤꯗ ꯌꯥꯎꯔꯛꯄꯁꯤ ꯌꯥꯝ ꯅꯨꯡꯉꯥꯏꯀꯣ꯫ ꯃꯌꯥꯝꯅ ꯀꯃꯦꯟꯇꯕꯨꯗꯤ "ꯁꯣꯏꯔꯝꯃꯣ, ꯁꯣꯏꯔꯝꯃꯣ" ꯀꯥꯏꯅꯒ, "ꯑꯁ, ꯄꯥꯏꯗ꯭ꯔꯦ, ꯄꯥꯏꯗ꯭ꯔꯦ" ꯀꯥꯏꯅ ꯀꯃꯦꯟ ꯌꯥꯝ ꯂꯥꯛꯏꯀꯣ꯫ ꯌꯥꯝ ꯅꯨꯡꯉꯥꯏ ꯀꯃꯦꯟꯁꯤꯡꯁꯨ ꯄꯥꯕ ꯃꯇꯝꯗ꯫ ꯑꯗꯨꯒ ꯃꯌꯥꯝꯗ ꯊꯝꯖꯅꯤꯡꯕꯁꯦ, ꯆꯍꯤ ꯈꯨꯗꯤꯡꯒꯤ ꯑꯣꯏꯅ ꯑꯩꯈꯣꯏꯅ ꯌꯥꯝꯕ ꯌꯥꯝꯗꯕ, ꯆꯥꯎꯕ ꯆꯥꯎꯗꯕ ꯊꯤꯗꯅ ꯂꯥꯏꯕꯛ ꯐꯕꯤ ꯅꯤꯉꯣꯜꯁꯤꯡꯒꯤ ꯈꯨꯗꯣꯜ ꯍꯥꯏꯅ ꯆꯍꯤ ꯈꯨꯗꯤꯡꯒꯤ ꯁꯤꯟꯗꯨꯅ ꯂꯥꯛꯆꯕꯗꯨ ꯍꯟꯗꯛꯀꯤꯁꯤꯅ ꯃꯉꯥꯔꯛ ꯁꯨꯕꯅꯤ꯫ ꯃꯊꯪꯒꯤ ꯆꯍꯤ ꯇꯔꯨꯛꯂꯛ ꯁꯨꯕ ꯄꯥꯡꯊꯣꯛꯄ ꯃꯇꯝꯗꯁꯨ ꯃꯌꯥꯝꯗ ꯑꯩꯈꯣꯏ ꯍꯟꯗꯛꯀꯤ ꯁꯤꯁꯇꯦꯝꯁꯤꯃꯛ ꯑꯗꯨꯝ ꯐꯣꯂꯣ ꯇꯧꯔꯒ ꯑꯗꯣꯝꯒꯤ ꯃꯤꯡ, ꯑꯗꯩꯗꯤ ꯂꯩꯐꯝ, ꯑꯙꯥꯔꯗ ꯏꯔꯤꯕꯗꯨꯃꯛ ꯈꯜꯂꯒ ꯊꯥꯖꯤꯟꯕꯤꯔꯛꯎ꯫ ꯀꯔꯝ ꯀꯥꯟꯗ ꯂꯣꯇ꯭ꯔꯤ ꯂꯥꯎꯒꯗꯣꯏꯅꯣ ꯈꯜꯂꯒ ꯃꯣꯕꯥꯏꯜ ꯄꯥꯏꯅꯕ ꯔꯦꯗꯤ ꯇꯧꯕꯤꯌꯨ꯫ ꯏꯁꯥꯒꯤ ꯐꯣꯇꯣ ꯊꯥꯕꯤꯔꯛꯄ ꯃꯇꯝꯗ ꯍꯨꯏ ꯍꯧꯗꯣꯡ ꯀꯣꯜꯂꯒ, ꯑꯗꯩꯗꯤ ꯑꯉꯥꯡ ꯄꯝꯃꯒ, ꯑꯗꯩꯗꯤ ꯑꯗꯣꯝꯒꯤ ꯍꯁꯕꯦꯟꯒ ꯀꯣ, ꯂꯣꯏꯅꯅ ꯅꯝꯃꯤꯟꯅꯕ ꯐꯣꯇꯣꯁꯤꯡ ꯊꯥꯕꯤꯔꯛꯇꯕ, ꯁꯤꯡꯒꯜ ꯐꯣꯇꯣ ꯑꯣꯏꯅ ꯃꯥꯏ ꯃꯄꯨꯡ ꯐꯥꯅ ꯎꯕ ꯐꯣꯇꯣ ꯊꯥꯕꯤꯔꯛꯄ, ꯑꯗꯨꯒ ꯌꯥꯔꯒꯗꯤ ꯑꯩꯈꯣꯏꯅ ꯇ꯭ꯔꯦꯗꯤꯁꯅꯦꯜ ꯗ꯭ꯔꯦꯁꯀꯤ ꯐꯣꯇꯣ ꯁꯦꯠꯂꯕ ꯃꯇꯨꯡꯗ ꯐꯨꯜ ꯐꯣꯇꯣ ꯑꯣꯏꯅ ꯊꯥꯕꯤꯔꯛꯑꯣꯗꯤ ꯍꯥꯏꯖꯕꯅꯦ꯫ ꯑꯩꯈꯣꯏꯅ ꯃꯌꯥꯝꯅ ꯄꯥꯁꯄꯣꯔꯠ ꯐꯣꯇꯣꯒ ꯊꯥꯖꯤꯜꯂꯛꯄ ꯌꯥꯎꯋꯦ꯫ ꯑꯗꯨ ꯇꯁꯦꯡꯅ ꯑꯩꯈꯣꯏꯅ ꯔꯤꯖꯦꯛꯃꯛꯇꯤ ꯇꯧꯖꯗꯦ꯫ ꯇꯧꯕꯇꯕꯨ ꯑꯩꯈꯣꯏꯅ ꯍꯦꯛ ꯌꯦꯡꯕ ꯃꯇꯝꯗ ꯃꯄꯨꯡ ꯐꯥꯗꯕ ꯍꯥꯏꯇꯥꯔꯦ꯫ ꯑꯗꯣ ꯃꯊꯪꯒꯤ ꯆꯍꯤ ꯐꯣꯇꯣ ꯊꯥꯖꯟꯕꯤꯔꯛꯄ ꯃꯇꯝꯗꯗꯤ ꯃꯄꯨꯡ ꯐꯥꯕ, ꯍꯦꯛ ꯌꯦꯡꯕ ꯃꯇꯝꯗ ꯐꯛꯂꯥꯡꯗꯒ ꯊꯦꯠꯄ ꯃꯇꯝꯗ ꯌꯥꯝ ꯐꯖꯒꯗꯕ ꯐꯣꯇꯣ ꯑꯗꯨꯝꯕ ꯊꯥꯖꯟꯕꯤꯔꯒꯗꯤ ꯌꯥꯝ ꯅꯨꯡꯉꯥꯏꯅꯤ ꯍꯥꯏꯅ ꯈꯟꯖꯩ꯫ ꯑꯩꯈꯣꯏ ꯍꯧꯖꯤꯛ ꯂꯥꯏꯕꯛ ꯐꯕꯤ ꯑꯣꯏꯕ ꯌꯥꯔꯕ, ꯑꯣꯏꯕ ꯌꯥꯔꯕꯤ ꯅꯥꯎꯕꯤ ꯌꯨꯝꯂꯦꯝꯕꯝꯒꯤ ꯀꯟꯇꯦꯛ ꯇꯧꯖꯔꯦ꯫ ꯐꯣꯟ ꯄꯥꯏꯈꯠꯂꯛꯑꯦ ꯂꯥꯏꯕꯛ ꯐꯗꯅ꯫ ꯂꯥꯏꯚ ꯌꯦꯡꯕ꯭ꯔꯥ ꯌꯦꯡꯗꯕ꯭ꯔꯥꯗꯤ ꯈꯪꯗꯦ ꯃꯥ꯫ ꯑꯗꯣ ꯐꯣꯟ ꯄꯥꯏꯈꯠꯂꯛꯂꯕ ꯃꯇꯨꯡꯗ ꯑꯥꯙꯥꯔ ꯀꯥꯔꯗ ꯍꯧꯖꯤꯛ ꯊꯥꯔꯛꯑꯒꯦ ꯍꯥꯏꯅ ꯄꯥꯎ ꯄꯤꯕꯤꯔꯛꯑꯦ꯫ ꯑꯥꯙꯥꯔ ꯀꯥꯔꯗ ꯌꯧꯔꯛꯑꯅꯤ ꯍꯥꯏꯅ ꯈꯜꯂꯤ꯫ ꯑꯩꯈꯣꯏꯅ ꯆꯤꯡꯅꯖꯔꯤꯁꯦ ꯃꯥꯅ ꯋꯥꯏꯐ ꯑꯣꯐ ꯍꯥꯏꯔꯒ ꯈꯨꯃꯟꯊꯦꯝ ꯄꯨꯟꯁꯤꯕ ꯍꯥꯏꯅ ꯏꯕꯁꯦ, ꯁꯤꯁꯦ ꯏꯔꯝꯕ꯭ꯔꯥ ꯏꯔꯝꯗꯕ꯭ꯔꯥ ꯍꯥꯏꯅ ꯌꯦꯡꯒꯗꯣꯏꯅꯤꯀꯣ꯫ ꯑꯗꯨꯒ ꯃꯥꯏ ꯑꯦꯗ꯭ꯔꯦꯁꯁꯦ ꯅꯥꯄꯠ꯫ ꯁꯨꯃꯥꯏꯅ ꯇꯧꯋꯦ, ꯃꯃꯥꯡꯒꯤꯁꯦ ꯃꯌꯥꯝꯗ ꯑꯩ ꯁꯦꯡꯗꯣꯛꯆꯒꯦꯀꯣ꯫ ꯃꯥꯒꯤꯁꯦ ꯑꯥꯙꯥꯔ ꯀꯥꯔꯗ ꯊꯥꯔꯛꯑꯦ, ꯃꯥꯏ ꯃꯃꯤꯡꯗ ꯂꯩꯔꯤꯁꯦ ꯌꯨꯝꯂꯦꯝꯕꯝ ꯅꯥꯎꯕꯤ ꯆꯅꯨꯅ ꯂꯩꯀꯣ꯫ ꯊꯥꯖꯤꯜꯂꯛꯏꯁꯤꯅ ꯅꯥꯎꯕꯤ ꯌꯨꯝꯂꯦꯝꯕꯝ ꯑꯅ ꯊꯥꯔꯛꯑꯦ꯫ ꯑꯗꯣ ꯉꯁꯥꯏ ꯑꯩꯅ ꯍꯥꯏꯖꯕꯗꯣ, ꯆꯤꯡꯅꯖꯕꯗꯣ ꯑꯩꯅ, ꯑꯗꯨ ꯆꯨꯝꯃꯦꯀꯣ꯫ ꯗꯇꯔ ꯑꯣꯐꯇ ꯌꯨꯝꯂꯦꯝꯕꯝ ꯆꯟꯗ꯭ꯔꯀꯨꯃꯥꯔ ꯃꯩꯇꯩ ꯅꯥꯄꯠ ꯑꯅ ꯏꯔꯛꯑꯦ꯫ ꯁꯤꯁꯤꯃ ꯔꯤꯖꯦꯛ ꯆꯠꯂꯦ꯫ ꯁꯤꯁꯤꯃ ꯔꯤꯖꯦꯛ ꯆꯠꯂꯦ꯫ ꯍꯟꯗꯛꯇꯤ ꯏꯌꯥꯝꯕ ꯔꯕꯤꯗ ꯑꯃꯨꯛ ꯍꯧꯔꯁꯦ꯫ ꯏꯌꯥꯝꯕ ꯔꯕꯤꯗ ꯑꯃꯨꯛ ꯍꯧꯔꯁꯦ꯫ ꯍꯟꯗꯛꯇꯤ ꯑꯣꯠꯈꯥꯏꯕꯤꯔꯁꯤꯀꯣ꯫ ꯂꯥꯏꯕꯛ ꯐꯕꯤ ꯅꯤꯉꯣꯜꯁꯤꯡꯒꯤ ꯈꯨꯗꯣꯜ ꯆꯀ꯭ꯔꯤ ꯇꯧꯔꯤ꯫ ꯆꯀ꯭ꯔꯤ ꯇꯧꯔꯤ꯫ ꯉꯁꯥꯏꯗꯤ ꯆꯀ꯭ꯔꯤ ꯇꯧꯗꯦ, ꯍꯟꯗꯛ ꯆꯀ꯭ꯔꯤ ꯇꯧꯔꯤ꯫ ꯋꯥꯟ ꯑꯣꯐ the most ꯂꯛꯀꯤꯌꯦꯁꯅꯦ ꯈꯜꯂꯛꯀꯗꯣꯏꯁꯦ, ꯑꯔꯥꯏꯕ ꯅꯠꯇꯦ꯫ ꯃꯅꯤꯄꯨꯔ ꯄꯨꯝꯕꯗꯒꯤ ꯅꯤꯉꯣꯜꯁꯤꯡꯅ ꯁꯔꯨꯛ ꯌꯥꯕ ꯔꯦꯗ ꯖꯣꯟ, ꯔꯤꯂꯤꯐ ꯁꯦꯟꯇꯔ, ꯑꯗꯩꯗꯤ ꯏꯝꯐꯥꯜ ꯃꯅꯨꯡꯒꯤ ꯃꯐꯝꯁꯤꯡ, ꯑꯗꯨꯒ ꯏꯝꯐꯥꯜꯒꯤ ꯑꯀꯣꯏꯕꯗ ꯂꯩꯕ ꯃꯐꯝꯁꯤꯡ, ꯆꯤꯡꯈꯣꯡ ꯆꯤꯡꯌꯥꯗ ꯂꯩꯕ ꯏꯆꯤꯜ ꯏꯅꯥꯎꯁꯤꯡ, ꯏꯆꯜ ꯏꯆꯦꯁꯤꯡ, ꯃꯅꯤꯄꯨꯔꯒꯤ ꯃꯄꯥꯟꯗ ꯂꯥꯞꯅ ꯇꯥꯝꯅ ꯆꯠꯈꯤꯕ ꯏꯆꯜ ꯏꯆꯦꯁꯤꯡ ꯄꯨꯝꯅꯃꯛ ꯁꯔꯨꯛ ꯌꯥꯔꯛꯂꯤ꯫ ꯀꯔꯤꯒꯨꯝꯕ ꯃꯥꯏ ꯄꯥꯛꯇꯅ ꯁꯔꯨꯛ ꯌꯥꯗꯅ ꯂꯛꯀꯤ ꯋꯤꯅꯔ ꯑꯣꯏꯔꯒꯗꯤ, ꯁꯅꯥꯒꯤ ꯂꯤꯛꯁꯤꯒꯤ ꯃꯄꯨ ꯑꯣꯏꯔꯒꯗꯤ, ꯑꯩ ꯐ꯭ꯂꯥꯏꯠ ꯇꯤꯀꯦꯠ ꯀꯛꯑ ꯊꯣꯛꯂꯛꯀꯅꯤ ꯍꯥꯏꯕꯒꯤ ꯀꯃꯤꯠꯃꯦꯟ ꯄꯤꯔꯕ ꯃꯇꯨꯡꯗ ꯃꯤꯡ ꯆꯜꯂꯛꯈꯤꯕ ꯉꯥꯛꯇꯅꯤ꯫ ꯏꯌꯥꯝꯕ, ꯑꯍꯥꯟꯕ ꯗꯤꯖꯤꯠ ꯂꯧꯈꯠꯄꯤꯔꯁꯤ꯫ ꯏꯌꯥꯝꯕ ꯔꯕꯤꯔ꯫ ꯍꯟꯗꯛꯇꯤꯀꯣ ꯁꯠ ꯂꯥꯎꯅ ꯃꯥꯟꯅꯗꯕ ꯅꯝꯕꯔ ꯑꯣꯏꯔꯝꯗꯧ ꯃꯥꯜꯂꯦ꯫ ꯑꯍꯥꯟꯕ ꯅꯝꯕꯔ 2 ꯂꯥꯛꯈ꯭ꯔꯦ꯫ ꯃꯤ ꯌꯥꯝ ꯌꯥꯝꯗꯕ ꯂꯤꯁꯅꯤꯀꯣ 2ꯁꯦ꯫ ꯑꯗꯨꯒ ꯏꯆꯟ ꯕꯤꯅꯤꯇꯥꯁꯨ ꯅꯣꯛꯏꯁꯦ ꯃꯥ ꯌꯥꯎꯕꯒꯤꯅꯦꯕ꯫ ꯃꯌꯥꯝ ꯌꯦꯡꯕꯤꯌꯨꯅꯦ, ꯃꯣꯃꯣꯟ ꯃꯤꯅꯣꯛ ꯇꯝꯃꯤꯁꯦ ꯏꯆꯟꯁꯦ ꯅꯨꯡꯁꯤꯗ꯭ꯔꯦ ꯌꯦꯡꯉꯣ, ꯏꯆꯟ ꯃꯥꯔꯇꯤꯅꯥꯁꯨ ꯅꯣꯛꯏ꯫ ꯀꯩꯅꯣ, ꯃꯣꯏꯁꯨ ꯆꯥꯟꯁ ꯂꯩꯌꯦꯕ꯫ ꯏꯆꯟꯅ ꯂꯧꯈꯠꯂꯛꯑꯦ ꯗꯤꯖꯤꯠ ꯅꯝꯕꯔ 0꯫ 2, 0 ꯂꯥꯛꯈ꯭ꯔꯦ꯫ ꯏꯆꯟ ꯃꯥꯔꯇꯤꯅꯥꯅ ꯀꯩ ꯂꯥꯛꯏ? 6꯫ 2, 0, 6 ꯂꯥꯛꯈ꯭ꯔꯦ꯫ And then 1꯫ 2, 0, 6, 1꯫ ꯒꯨꯔꯨ ꯔꯨꯕꯦꯟ 0 ꯂꯥꯛꯈ꯭ꯔꯦ꯫ ꯃꯁꯤꯡ ꯌꯥꯝ ꯐꯖꯩ, 0 ꯑꯅꯤ ꯌꯥꯎꯏ꯫ 20610꯫ ꯍꯟꯗꯛ ꯑꯃꯨꯛ ꯂꯥꯏꯕꯛ ꯌꯦꯡꯉꯁꯤꯀꯣ꯫ 20610꯫ ꯍꯟꯗꯛꯀꯤꯁꯦ ꯃꯣꯕꯥꯏꯜ ꯐꯣꯟ ꯄꯥꯏꯔꯛꯄ꯭ꯔꯥ ꯌꯦꯡꯁꯤ꯫ ꯃꯣꯕꯥꯏꯜ ꯅꯝꯕꯔꯁꯦ ꯄꯥꯏꯔꯛꯀꯗꯧ ꯃꯣꯕꯥꯏꯜ ꯅꯝꯕꯔꯅꯤ꯫ ꯄꯥꯏꯔꯣꯏꯗꯕ ꯑꯍꯟꯅ ꯄꯥꯏꯕ ꯃꯣꯕꯥꯏꯜ ꯑꯣꯏꯗꯦ꯫ ꯑꯗꯨꯒ ꯃꯤꯁꯤꯒꯤ ꯃꯃꯤꯡꯁꯦ ꯄꯟꯗ꯭ꯔꯤꯉꯩꯗ ꯆꯍꯤꯁꯤ ꯑꯩꯈꯣꯏꯒ ꯑꯗꯨꯝ ꯃꯥꯟꯅꯩ, ꯆꯍꯤ 37 ꯁꯨꯔꯦ꯫ ꯑꯗꯨꯒ ꯃꯍꯥꯛꯀꯤ ꯃꯃꯤꯡꯁꯦ, ꯃꯃꯤꯡ ꯑꯩ ꯑꯦꯅꯥꯎꯟꯁ ꯇꯧꯖꯔꯒꯦ ꯃꯌꯥꯝꯗ꯫ ꯊꯤꯌꯥꯝ ꯁꯤꯂꯥ ꯗꯦꯕꯤ꯫ ꯊꯤꯌꯥꯝ ꯁꯤꯂꯥ ꯗꯦꯕꯤ ꯍꯥꯏꯔꯤꯕ ꯃꯔꯨꯞ ꯑꯁꯤꯅ ꯍꯧꯖꯤꯛ ꯐꯥꯎꯒꯤ ꯑꯣꯏꯅꯗꯤ ꯋꯤꯅꯔ ꯑꯣꯏꯕꯒꯤ ꯆꯥꯟꯁꯦꯁ ꯂꯩꯗꯨꯅ, ꯉꯁꯥꯏꯒꯤ ꯃꯥꯒꯤ ꯑꯥꯙꯥꯔ ꯀꯥꯔꯗ ꯃꯅꯤꯡ ꯃꯃꯥꯡ ꯊꯥꯔꯛꯂꯒ ꯚꯦꯔꯤꯐꯥꯏ ꯇꯧꯗ꯭ꯔꯤ ꯐꯥꯎꯕꯒꯤ ꯑꯣꯏꯅꯗꯤ, ꯍꯧꯖꯤꯛ ꯐꯥꯎꯒꯤ ꯑꯣꯏꯅ ꯃꯉꯣꯟꯗ ꯐꯥꯎꯕꯒꯤ ꯆꯥꯟꯁꯁꯦ ꯑꯣꯜꯃꯣꯁ 90% ꯂꯩꯔꯝꯅꯤ꯫ 10% ꯃꯍꯥꯛꯅ ꯊꯥꯖꯤꯟꯈꯤꯕ ꯃꯇꯝꯗ ꯀꯌꯥꯝ ꯊꯋꯥꯏ ꯌꯥꯎꯅ ꯊꯥꯖꯤꯟꯈꯤꯕ꯫ ꯑꯍꯥꯟꯕ ꯐꯣꯟ ꯄꯥꯏꯗ꯭ꯔꯦ, ꯑꯅꯤꯁꯨꯕ ꯑꯣꯞꯁꯅꯦꯜ ꯑꯃꯨꯛ ꯇꯧꯖꯒꯦ꯫ ꯑꯣꯜꯇꯔꯅꯦꯠ ꯅꯝꯕꯔꯗ ꯀꯣꯜ ꯑꯃꯨꯛ ꯇꯧꯖꯒꯦ꯫ ꯆꯀ꯭ꯔꯤ ꯇꯧꯏꯀꯣ ꯃꯌꯥꯝ, ꯆꯀ꯭ꯔꯤ ꯇꯧꯏ꯫ ꯂꯥꯏꯕꯛ ꯐꯕꯤ ꯅꯤꯉꯣꯜꯁꯦ ꯏꯔꯥꯏ ꯂꯥꯏꯅ ꯈꯜꯂꯣꯏꯗꯣꯔꯤ, ꯆꯀ꯭ꯔꯤ ꯇꯧꯏ꯫ ꯍꯧꯖꯤꯛ ꯂꯥꯏꯚꯇ ꯃꯤ 6700 ꯍꯦꯟꯅ ꯌꯦꯡꯂꯤ ꯁꯤꯡꯖꯃꯩ 360ꯒꯤ ꯐꯦꯁꯕꯨꯛ ꯄꯦꯖꯇ꯫ ꯑꯗꯨꯒ ꯌꯨꯇ꯭ꯌꯨꯕꯇ ꯀꯌꯥ ꯌꯦꯡꯂꯤꯕꯅꯣ ꯍꯥꯏꯕꯗꯣ ꯑꯩꯈꯣꯏꯒꯤ ꯇꯦꯛꯅꯤꯀꯦꯜ ꯇꯤꯝꯅ ꯑꯝꯇꯪ ꯄꯥꯎ ꯄꯤꯕꯤꯔꯛꯅꯕ ꯅꯣꯂꯨꯛꯆꯔꯤ꯫ ꯁꯤꯡꯖꯃꯩ 360 ꯌꯨꯇ꯭ꯌꯨꯕ ꯆꯦꯅꯦꯜꯗ, ꯑꯗꯨꯒ ISTVꯒꯤ ꯃ꯭ꯌꯨꯖꯤꯛꯇ, ꯃ꯭ꯌꯨꯖꯤꯛ ꯆꯦꯅꯦꯜꯗꯁꯨ ꯏꯆꯤꯜ ꯏꯅꯥꯎ ꯃꯌꯥꯝ ꯌꯦꯡꯕꯤꯔꯝꯒꯅꯤ, ꯑꯍꯜ ꯂꯃꯟ ꯃꯌꯥꯝ ꯌꯦꯡꯕꯤꯔꯝꯒꯅꯤ ꯍꯥꯏꯅ ꯈꯟꯖꯩ꯫ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ, ꯁꯤꯟꯖ ꯂꯥꯡꯖꯔꯤꯕꯁꯤꯡꯒꯤ ꯃꯥꯏꯀꯩꯗꯒꯤ ꯑꯗꯣꯝꯒꯤ ꯃꯐꯝꯗ꯫ ꯃꯤ 2500ꯃꯨꯛ ꯌꯦꯡꯂꯤ ꯌꯨꯇ꯭ꯌꯨꯕꯇꯁꯨ, ꯄꯨꯟꯅ ꯃꯤ 9000ꯃꯨꯛꯀꯤ ꯃꯌꯥꯅꯤ ꯀꯝꯄ꯭ꯂꯤꯠ ꯑꯣꯏꯅ ꯌꯦꯡꯉꯤꯁꯦ ꯍꯧꯖꯤꯛ ꯂꯥꯏꯚꯇ꯫ ꯔꯟꯕꯤꯔꯒꯤꯁꯦ ꯇꯨꯈꯛ ꯑꯣꯏꯔꯖꯥꯠꯂꯥ ꯑꯃꯨꯛ ꯍꯟꯅ ꯍꯪꯉꯛꯏꯀꯣ꯫ ꯇꯨꯈꯛ ꯑꯣꯏꯗꯕꯅꯤ, ꯑꯗꯣ ꯇꯨꯁꯦ ꯌꯥꯝ ꯉꯁꯤꯒꯤ ꯗꯥꯎꯗ ꯇꯨꯁꯦ ꯌꯥꯝ ꯀꯜꯂꯤ ꯍꯥꯏꯇꯥꯔꯦ꯫ ꯇꯨꯒꯤꯁꯦ ꯌꯥꯝ ꯁ꯭ꯇꯔꯣꯡ ꯑꯣꯏ, ꯃꯃꯥꯡꯗ ꯇꯨ ꯍꯟꯖꯟ ꯍꯟꯖꯟ ꯂꯥꯛꯏ, ꯇꯨ ꯌꯥꯝ ꯁ꯭ꯇꯔꯣꯡ ꯑꯣꯏ, ꯑꯇꯣꯞꯄ ꯅꯝꯕꯔꯁꯨ ꯌꯥꯎꯔꯤ꯫ ꯍꯧꯖꯤꯛꯀꯤ ꯅꯝꯕꯔ ꯑꯩꯈꯣꯏꯅ ꯀꯣꯜ ꯇꯧꯖꯕ ꯃꯣꯕꯥꯏꯜ ꯅꯝꯕꯔꯁꯤ ꯑꯩꯈꯣꯏꯅ ꯑꯍꯥꯟꯕ ꯃꯁꯥꯒꯤ ꯃꯣꯕꯥꯏꯜ ꯅꯝꯕꯔ, ꯍꯧꯖꯤꯛ ꯏꯌꯥꯝꯕ ꯔꯟꯕꯤꯔꯅ ꯎꯠꯄꯤꯔꯤꯁꯦ 0ꯒ 1ꯒꯁꯨ ꯌꯥꯎꯔꯤ ꯍꯥꯏꯕꯅꯤꯀꯣ꯫ ꯑꯇꯣꯞꯄ ꯃꯣꯕꯥꯏꯜ ꯅꯝꯕꯔ, ꯑꯣꯞꯁꯅꯦꯜ ꯃꯣꯕꯥꯏꯜ ꯅꯝꯕꯔꯁꯤꯗ ꯑꯩꯈꯣꯏꯅ ꯑꯣꯜꯇꯔꯅꯦꯠ ꯃꯣꯕꯥꯏꯜ ꯅꯝꯕꯔ ꯑꯃ ꯍꯥꯞꯆꯕꯗꯣ, ꯀꯔꯤꯒꯨꯝꯕ ꯑꯗꯣꯝꯅ ꯐꯣꯟ ꯌꯥꯝ ꯄꯥꯏꯒꯟꯗꯕ, ꯍꯥꯏꯗꯤ ꯅꯨꯃꯤꯗꯥꯡꯒꯤ ꯃꯇꯝꯗ ꯐꯣꯟ ꯇꯧꯒꯗꯣꯏꯅꯤꯅ, ꯅꯨꯄꯤ ꯍꯥꯏꯕꯁꯤꯗꯤ, ꯌꯨꯝꯒꯤ ꯃꯧ ꯍꯥꯏꯕꯁꯤꯗꯤ ꯊꯕꯛ ꯏꯪꯈꯥꯡ ꯇꯧꯕꯗ ꯆꯤꯟꯈꯤꯕ ꯈꯣꯠꯈꯤꯕ ꯌꯥꯎꯕ ꯌꯥꯏ꯫ ꯑꯗꯨꯅ ꯐꯣꯟ ꯄꯥꯏꯒꯟꯕ ꯃꯤꯑꯣꯏ ꯑꯃꯒꯤ ꯃꯣꯕꯥꯏꯜ ꯅꯝꯕꯔ ꯄꯤꯕꯤꯌꯨꯅ ꯑꯩꯈꯣꯏꯅ ꯑꯣꯜꯇꯔꯅꯦꯠ ꯃꯣꯕꯥꯏꯜ ꯅꯝꯕꯔ ꯔꯤꯀ꯭ꯋꯦꯁ ꯇꯧꯖꯕꯅꯤ꯫ ꯃꯇꯝꯗꯨꯗ ꯃꯈꯣꯏꯅ ꯃꯁꯥꯅ ꯌꯥꯅ ꯑꯣꯜꯇꯔꯅꯦꯠ ꯃꯣꯕꯥꯏꯜ ꯅꯝꯕꯔ ꯑꯃ ꯄꯤꯕꯤꯔꯛꯏ꯫ ꯑꯩꯈꯣꯏꯗꯁꯨ ꯁꯤꯒꯤ ꯗꯇꯥꯁꯤꯡ ꯌꯥꯝ ꯁꯦꯐ ꯑꯣꯏꯅ ꯊꯝꯖꯩ꯫ ꯑꯦꯕ꯭ꯔꯤ ꯄꯥꯔꯇꯤꯁꯤꯄꯦꯟ ꯈꯨꯗꯤꯡꯃꯛꯀꯤ ꯗꯇꯥ ꯌꯥꯝ ꯁꯦꯐ ꯑꯣꯏꯅ ꯑꯩꯈꯣꯏꯗ ꯊꯝꯖꯩ꯫ ꯀꯅꯥꯝꯇꯗ ꯑꯩꯈꯣꯏꯅ ꯁꯤꯁꯦ ꯂꯩꯕ ꯌꯣꯟꯕ ꯑꯝꯇ ꯇꯧꯕ ꯌꯥꯔꯣꯏ꯫ ꯍꯥꯏꯔꯤꯕ ꯍꯧꯖꯤꯛ ꯍꯧꯖꯤꯛ ꯑꯩꯈꯣꯏꯅ ꯋꯤꯅꯔꯅꯤ ꯍꯥꯏꯅ ꯑꯦꯅꯥꯎꯟꯁ ꯇꯧꯖꯒꯗꯧꯔꯤꯕ ꯃꯤꯑꯣꯏꯁꯤꯡꯒꯤ ꯃꯃꯤꯡ ꯑꯃꯨꯛ ꯍꯟꯅ ꯊꯝꯖꯒꯦ꯫ ꯊꯤꯌꯥꯝ ꯁꯤꯂꯥ ꯗꯦꯕꯤ, wife of or daughter of Thiyam ꯇꯣꯝꯕ ꯁꯤꯡ꯫ ꯃꯍꯥꯛꯀꯤ ꯑꯦꯗ꯭ꯔꯦꯁꯁꯤꯅ ꯊꯤꯌꯥꯝ ꯀꯣꯟꯖꯤꯟ, ꯑꯋꯥꯡ ꯂꯩꯀꯥꯏ꯫ ꯑꯩꯈꯣꯏꯅ ꯃꯌꯥꯝ 5 ꯃꯤꯅꯠꯁꯇꯤ ꯄꯤꯕꯅꯦ, ꯗꯥ ꯔꯟꯕꯤꯔ ꯒꯨꯔꯨ꯫ ꯍꯥꯏꯗꯤ ꯃꯅꯥꯎꯄꯥꯁꯤꯕꯨꯗꯤ ꯐꯣꯟ ꯄꯥꯏꯈꯠꯂꯛꯑꯦꯕ ꯍꯧꯖꯤꯛꯀꯤ ꯍꯥꯏꯔꯤꯕ ꯋꯤꯅꯔꯁꯤꯒꯤ꯫ ꯑꯗꯣ ꯃꯅꯥꯎꯄꯥꯁꯤ ꯃꯥ ꯂꯝꯕꯤꯗ ꯂꯩ ꯍꯥꯏꯌꯦꯕꯀꯣ꯫ ꯑꯗꯣ ꯃꯤꯅꯤꯠ 5ꯒꯤ ꯃꯅꯨꯡꯗ ꯌꯧꯔꯛꯇ꯭ꯔꯒꯗꯤ, ꯍꯥꯏꯗꯤ ꯑꯥꯙꯥꯔꯁꯤ ꯊꯥꯔꯛꯇ꯭ꯔꯒꯗꯤ ꯑꯩꯈꯣꯏꯒꯤ ꯔꯨꯜꯒꯤ ꯃꯇꯨꯡ ꯏꯟꯅ 5 ꯃꯤꯅꯠꯁꯃꯨꯛꯇꯤ ꯍꯥꯏꯖꯩꯌꯦꯕ꯫ ꯑꯗꯣ ꯀꯃꯥꯏꯅ ꯇꯧꯁꯤꯒꯦ ꯍꯥꯏꯕꯗꯣ ꯑꯣꯖꯥꯁꯤꯡꯅ, ꯏꯌꯥꯝꯕꯁꯤꯡꯅ ꯑꯝꯇꯪ꯫ ꯐꯥꯎꯔꯕꯅꯤꯅ ꯉꯥꯏꯍꯥꯛ ꯃꯇꯝ ꯑꯃꯨꯛ ꯄꯤꯕꯤꯁꯦꯅ ꯍꯥꯏꯔꯤꯌꯦ꯫ ꯍꯣꯏ꯫ ꯑꯗꯣ ꯃꯥꯅ ꯊꯥꯔꯛꯀꯗꯧꯔꯤꯕ ꯆꯦꯁꯤꯅꯁꯨ, ꯍꯥꯏꯗꯤ ꯋꯤꯅꯔ ꯑꯣꯏꯔꯝꯅꯤ ꯑꯣꯏꯔꯝꯂꯣꯏꯁꯨ ꯈꯪꯕ ꯅꯠꯇꯦꯀꯣ꯫ ꯑꯗꯣ ꯉꯁꯥꯏꯒꯤ ꯍꯥꯎꯁꯤ ꯇꯤꯀꯦꯠꯇ ꯍꯥꯎꯁꯐꯨꯜ ꯀ꯭ꯂꯦꯝ ꯇꯧꯔꯒ ꯇꯤꯀꯦꯠ ꯁꯦꯒꯥꯏꯔꯨꯔꯒ, ꯀꯩ ꯍꯥꯏꯅꯤ, ꯇꯤꯀꯦꯠꯇꯣ ꯑꯃꯨꯛ ꯁꯝꯅꯔ ꯀꯛꯄꯒꯤ ꯐꯤꯕꯝꯅꯤ ꯍꯧꯖꯤꯛ ꯂꯥꯛꯏꯁꯦ꯫ ꯃꯌꯥꯝꯒꯤ ꯊꯃꯣꯏ ꯍꯟꯖꯟ ꯍꯟꯖꯟ ꯁꯦꯒꯥꯏꯈ꯭ꯔ ꯃꯇꯨꯡꯗ ꯍꯟꯖꯟ ꯍꯟꯖꯟ ꯐꯣꯠꯆꯟꯕꯒꯤ ꯃꯃꯤ ꯑꯩꯈꯣꯏ ꯃꯌꯥꯝ ꯄꯨꯟꯅ ꯎꯃꯤꯟꯅꯔꯤ꯫ ꯃꯌꯥꯝ ꯌꯦꯡꯕꯤꯔꯤꯕ ꯃꯌꯥꯝꯅꯁꯨ ꯑꯗꯣꯝ ꯑꯗꯣꯝꯁꯤꯡ ꯑꯩꯗ ꯐꯥꯎꯔꯒꯗꯤꯀꯣ ꯍꯥꯏꯅ ꯈꯨꯇꯨꯝꯅ ꯁꯨꯔꯒ ꯐꯥꯎꯕꯤꯔꯤꯕꯁꯤꯡ, ꯑꯩꯈꯣꯏꯁꯨ ꯄꯥꯔꯇꯤꯁꯤꯄꯦꯟ ꯑꯃ ꯑꯣꯏꯖꯔꯤ꯫ ꯑꯩꯈꯣꯏꯒꯤ ꯐꯦꯃꯤꯂꯤ ꯃꯦꯝꯕꯔꯁꯤꯡ, ꯑꯩꯒꯤ ꯏꯆꯦꯁꯤꯡ, ꯏꯆꯜꯁꯤꯡ ꯄꯨꯝꯅꯃꯛ ꯌꯥꯎꯔꯤ꯫ ꯑꯗꯣ ꯑꯩꯈꯣꯏꯒ ꯂꯣꯏꯅꯖꯔꯤꯕ ꯅꯤꯌꯔ ꯑꯦꯟ ꯗꯤꯌꯔ ꯋꯥꯟꯁꯤꯡ ꯑꯩꯈꯣꯏꯅ ꯇꯥꯛꯄꯤꯗꯨꯅ ꯇꯝꯕꯤꯗꯨꯅ, "ꯍꯥꯞꯆꯜꯂꯣ, ꯍꯥꯞꯆꯜꯂꯣ, ꯐꯥꯎꯔꯒꯗꯤ ꯇꯪꯈꯥꯏ ꯇꯪꯈꯥꯏ ꯌꯦꯟꯅꯁꯤ" ꯀꯥꯏꯅꯒ ꯍꯥꯏꯈꯤꯕ ꯃꯌꯥꯝ ꯂꯩ ꯍꯥꯏꯇꯥꯔꯦ꯫ ꯃꯈꯣꯏꯁꯤꯡꯒꯤ ꯃꯔꯛꯇꯒꯤꯁꯨ ꯑꯗꯨꯝ ꯐꯥꯎꯍꯟꯅꯤꯡꯉꯤ, ꯀꯩꯅꯣ ꯇꯪꯈꯥꯏ ꯌꯦꯟꯅꯁꯤ ꯍꯥꯏꯕ ꯋꯥꯈꯜꯂꯣꯟꯗ ꯂꯩꯕꯅꯤꯅ꯫ ꯑꯗꯣ ꯍꯧꯖꯤꯛ ꯐꯥꯎꯒꯤ ꯑꯣꯏꯅꯗꯤ ꯑꯝꯇ ꯐꯥꯎꯔꯛꯇ꯭ꯔꯤ, ꯗꯥꯎ ꯌꯥꯗꯕ ꯍꯥꯏꯒꯗ꯭ꯔꯥ꯫ ꯑꯗꯣ ꯃꯌꯥꯝꯗ ꯊꯝꯖꯅꯤꯡꯕꯁꯦ, ꯑꯩꯈꯣꯏꯗꯤ ꯃꯌꯥꯝꯒꯤꯅꯤ, ꯑꯃꯅꯕꯨ ꯐꯥꯎꯔꯁꯨ ꯑꯃꯅꯕꯨ ꯐꯥꯎꯔꯁꯨ ꯆꯞ ꯃꯥꯟꯅꯩ꯫ ꯑꯗꯨꯅ ꯀꯅꯥꯒꯨꯝꯕ ꯂꯥꯏꯕꯛ ꯐꯕꯤ ꯑꯃꯅ ꯐꯥꯎꯔꯒ ꯂꯥꯏꯕꯛ ꯐꯕꯤꯒꯤ ꯃꯤꯡꯊꯣꯜꯁꯦ ꯂꯧꯈꯤꯕꯁꯤꯅꯦ ꯑꯩꯈꯣꯏꯅ ꯄꯥꯝꯖꯔꯤꯁꯦ꯫ ꯄꯨꯛꯆꯦꯜ ꯁꯦꯡꯕ ꯑꯃꯅ ꯁꯣꯏꯗꯅ ꯂꯥꯏꯕꯛ ꯐꯕꯤꯒꯤ ꯃꯤꯡꯊꯣꯜꯁꯦ ꯐꯪꯒꯅꯤ ꯍꯥꯏꯕꯒꯤ ꯑꯆꯦꯠꯄ ꯊꯥꯖꯕ ꯊꯝꯖꯔꯤ꯫ ꯑꯗꯨꯒ ꯑꯩꯈꯣꯏꯅ ꯍꯧꯖꯤꯛ ꯉꯥꯏꯖꯔꯤꯁꯦ ꯊꯤꯌꯥꯝ ꯁꯤꯂꯥ ꯗꯦꯕꯤꯒꯤ ꯑꯙꯥꯔ ꯀꯥꯔꯗ ꯃꯅꯤꯡ ꯃꯃꯥꯡ ꯊꯥꯕꯤꯔꯛꯄꯗꯨꯅꯤ꯫ ꯃꯍꯥꯛꯀꯤ ꯋꯥꯏꯐ ꯑꯣꯐ ꯑꯣꯔ ꯗꯇꯔ ꯑꯣꯐ ꯊꯤꯌꯥꯝ ꯇꯣꯝꯕ ꯁꯤꯡ, ꯑꯗꯨꯒ ꯃꯥꯒꯤ ꯑꯦꯗ꯭ꯔꯦꯁꯁꯦ ꯊꯤꯌꯥꯝ ꯀꯣꯟꯖꯤꯟ ꯑꯋꯥꯡ ꯂꯩꯀꯥꯏ꯫ ꯃꯤꯅꯤꯠ ꯑꯃꯈꯛꯇ ꯉꯥꯏꯔꯦꯀꯣ꯫ ꯇꯨꯗ ꯉꯥꯎꯔꯦ ꯇꯥꯃꯣ ꯔꯟꯕꯤꯔꯗꯤ ꯍꯥꯏꯔꯤꯌꯦ ꯊꯣꯛꯆꯣꯝ ꯁꯨꯅꯟꯗꯅ ꯀꯃꯦꯟꯁꯦ꯫ ꯑꯗꯣ ꯇꯨꯒꯤ ꯉꯁꯤ ꯃꯥꯒꯤ ꯃꯔꯥꯏꯕꯛꯁꯦ ꯌꯥꯝ ꯀꯜꯂꯦ ꯍꯥꯏꯕ꯫ ꯇꯨꯒꯤ ꯃꯔꯥꯏꯕꯛ ꯌꯥꯝ ꯀꯜꯂꯦꯕ, ꯑꯗꯨꯗꯨꯅꯅꯦ꯫ ꯃꯌꯥꯝꯅ ꯀꯃꯦꯟ ꯁꯦꯛꯁꯟꯗ ꯃꯤꯅꯤꯠ 5 ꯐꯥꯔꯦ ꯍꯥꯏꯅ ꯍꯥꯏꯕꯤꯔꯛꯄꯕꯨꯗꯤ ꯌꯥꯎꯔꯤꯀꯣ꯫ ꯑꯩꯈꯣꯏꯒꯤ ꯊꯝꯖꯕ ꯑꯩꯈꯣꯏꯒꯤ ꯔꯨꯜꯁꯤ ꯑꯦꯛꯇꯤꯚ ꯑꯣꯏꯕꯤꯌꯨ ꯍꯥꯏꯖꯕꯅꯤ꯫ ꯑꯃꯕꯨ ꯑꯣꯏꯔꯣ, ꯑꯃꯕꯨ ꯑꯣꯏꯔꯣ, ꯊꯋꯥꯏ ꯍꯛꯆꯥꯡ ꯌꯥꯎꯅ ꯑꯩ ꯂꯥꯏꯕꯛ ꯐꯕꯤ ꯑꯣꯏꯗꯕ ꯌꯥꯗꯦ ꯍꯥꯏꯕꯒꯤ ꯊꯃꯣꯏꯗ ꯈꯜꯂꯒ ꯑꯗꯨꯒꯤ ꯏꯍꯨꯜꯗꯨꯅꯤ ꯑꯩꯈꯣꯏꯅ ꯏꯀꯥꯏ ꯈꯨꯝꯅꯕ ꯎꯠꯂꯒ ꯂꯥꯏꯕꯛ ꯐꯕꯤ ꯅꯤꯉꯣꯜ ꯑꯅ ꯊꯝꯖꯒꯗꯣꯏꯁꯦ꯫ ꯑꯗꯣ ꯉꯁꯥꯏ ꯑꯩꯈꯣꯏꯅ ꯔꯨꯜ ꯊꯝꯖꯔꯤꯕꯁꯤꯒꯤ ꯋꯥꯡꯃꯗ ꯑꯩꯈꯣꯏꯅ ꯇꯧꯖꯔꯤꯕ ꯂꯥꯏꯚ ꯑꯁꯤꯒꯤ ꯃꯇꯝ ꯆꯥꯅ ꯀꯣꯜ ꯄꯥꯏꯈꯠꯄꯤꯔꯛꯇꯕ, ꯑꯗꯨꯒ ꯃꯇꯝ ꯆꯥꯅ ꯑꯩꯈꯣꯏꯒꯤ ꯐꯣꯟꯁꯦ ꯔꯦꯁꯄꯣꯟꯁ ꯄꯤꯕꯤꯔꯛꯑꯒ ꯑꯙꯥꯔ ꯀꯥꯔꯗ ꯊꯥꯕꯤꯔꯛꯇꯕ ꯍꯥꯏꯕꯁꯤ ꯑꯩꯈꯣꯏ ꯁꯤꯟꯖ ꯂꯥꯡꯖꯔꯤꯕꯁꯤꯡꯒꯤ ꯃꯥꯏꯀꯩꯗꯒꯤꯁꯨ ꯈꯤꯇꯪ ꯅꯨꯡꯉꯥꯏꯇꯕ ꯐꯥꯎꯖꯩ꯫ ꯍꯥꯏꯗꯤ ꯑꯩꯈꯣꯏꯅ ꯁꯤꯟꯖꯔꯤꯕꯁꯤ ꯃꯇꯤꯛ ꯆꯥꯗ꯭ꯔꯕ꯭ꯔꯥ ꯍꯥꯏꯅ ꯁꯨꯝ ꯋꯥꯍꯪꯁꯦ ꯑꯗꯨꯝ ꯍꯪꯖꯔꯛꯄ ꯍꯥꯏꯇꯥꯔꯦ꯫ ꯑꯗꯨꯅ ꯉꯥꯏꯃꯤꯟꯅꯁꯤ, ꯊꯥꯔꯛꯀꯦ ꯍꯥꯏꯕ ꯃꯥꯜꯂꯤ꯫ ꯃꯌꯥꯝꯅ ꯑꯩꯈꯣꯏ ꯔꯨꯜ ꯑꯃꯗꯤ ꯍꯥꯏꯕꯤꯔꯦꯀꯣ, ꯔꯨꯜꯒꯤ ꯋꯥꯁꯦ ꯃꯌꯥꯝꯗ ꯊꯝꯖꯒꯦ꯫ ꯑꯩꯈꯣꯏꯅ ꯋꯥꯟꯁ ꯑꯃꯨꯛꯇꯪ ꯂꯧꯈꯠꯈꯤꯕ ꯗꯤꯖꯤꯠꯁꯦ ꯂꯣꯛ ꯇꯧꯏ꯫ ꯁꯤꯡꯖꯃꯩ 360ꯅ ꯁꯦꯝꯖꯕ ꯔꯨꯜꯅꯦ ꯁꯤꯁꯤꯃ꯫ ꯑꯗꯣꯝꯒꯤ ꯑꯦꯔꯤꯌꯥꯗ ꯂꯩꯕꯤꯕ ꯃꯇꯝꯗ ꯑꯗꯣꯝꯒꯤ ꯔꯨꯜ ꯑꯃ ꯆꯠꯅꯒꯦꯔꯥ, ꯑꯩꯈꯣꯏꯒꯤꯁꯨ ꯑꯩꯈꯣꯏ ꯑꯣꯔꯒꯅꯥꯏꯖꯔꯒꯤ ꯔꯨꯜ ꯑꯃ ꯑꯣꯏꯅ ꯋꯥꯟꯁ ꯑꯃꯨꯛꯇꯪ ꯂꯧꯈꯠꯈꯤꯕ ꯃꯁꯤꯡꯁꯦ ꯂꯣꯛ ꯇꯧꯔꯒ ꯊꯝꯖꯩ꯫ ꯑꯗꯨꯒ ꯑꯇꯩ ꯑꯇꯩ ꯔꯤꯃꯦꯅꯤꯡ ꯅꯝꯕꯔꯁꯤꯡꯗꯨ ꯚꯦꯂꯤꯗ ꯑꯣꯏꯗ꯭ꯔꯤꯐꯥꯎ ꯂꯧꯈꯠꯄꯒꯤ ꯁꯤꯁꯇꯦꯝ ꯑꯃ ꯂꯩꯖꯩ꯫ ꯁꯤꯒꯤꯗꯃꯛꯇ ꯃꯌꯥꯝꯅ ꯉꯥꯛꯄꯤꯒꯅꯤ꯫ ꯑꯩꯈꯣꯏ ꯁꯤꯡꯖꯃꯩ 360ꯒꯤ ꯔꯨꯜꯒꯤ ꯑꯣꯏꯅꯗꯤ ꯁꯨꯃꯥꯏꯅ ꯑꯩꯈꯣꯏꯅ ꯑꯦꯕ꯭ꯔꯤꯋꯦꯌꯔ ꯆꯠꯆꯕ ꯃꯐꯝ ꯈꯨꯗꯤꯡꯃꯛꯇ ꯑꯗꯨꯝ ꯁꯤꯒꯤ ꯔꯨꯜꯁꯤꯒꯤ ꯃꯇꯨꯡ ꯏꯟꯅ ꯑꯗꯨꯝ ꯆꯠꯆꯩ ꯍꯥꯏꯕꯁꯤꯃ ꯑꯗꯣꯝꯒꯤ ꯃꯐꯝꯗ ꯊꯝꯖꯒꯦ꯫ ꯑꯙꯥꯔ ꯀꯥꯔꯗ ꯊꯥꯗꯤ ꯊꯥꯔꯦ, ꯆꯦꯟꯁꯤꯜꯂꯒ ꯃꯅꯥꯎꯄꯥꯁꯤꯅꯀꯣ, ꯆꯦꯟꯁꯤꯜꯂ ꯊꯥꯔꯛꯄꯅꯤ꯫ ꯂꯥꯏꯕꯛ ꯌꯦꯡꯉꯁꯤ꯫ ꯊꯤꯌꯥꯝ ꯁꯤꯂꯥ ꯗꯦꯕꯤ, ꯍꯧꯖꯤꯛ ꯐꯥꯎꯒꯤ ꯑꯣꯏꯅꯗꯤ ꯆꯨꯝꯃꯤ꯫ ꯑꯗꯨꯒ ꯃꯅꯤꯡꯗ ꯌꯦꯡꯁꯤꯀꯣ꯫ ꯊꯤꯌꯥꯝ ꯀꯣꯟꯖꯤꯜ ꯑꯋꯥꯡ ꯂꯩꯀꯥꯏ ꯆꯨꯝꯃꯤ꯫ ꯑꯗꯨꯒ ꯍꯥꯞꯆꯜꯂꯛꯑꯣ ꯃꯃꯥꯡ, ꯑꯇꯣꯞꯄ ꯃꯃꯤꯡ꯫ ꯑꯣꯀꯦ꯫ ꯑꯙꯥꯔꯗꯕꯨꯗꯤ ꯃꯥꯒꯤ ꯋꯥꯏꯐ ꯑꯣꯐ ꯑꯣꯔ ꯗꯣꯇꯔ ꯑꯣꯐꯁꯦ ꯍꯥꯞꯇꯦ꯫ ꯇꯧꯕꯇꯕꯨ ꯑꯩꯈꯣꯏꯅ ꯑꯌꯥꯕ ꯄꯤꯖꯩ, ꯍꯥꯏꯗꯤ ꯑꯙꯥꯔꯗ ꯌꯥꯎꯗꯕ ꯑꯣꯏꯇꯥꯔꯗꯤ ꯀꯝꯄ꯭ꯂꯤꯠ ꯑꯗꯨꯝ ꯇꯧꯁꯟꯕꯤꯔꯛꯎ ꯍꯥꯏꯕꯒꯤ ꯑꯌꯥꯕ ꯑꯗꯨꯝ ꯄꯤꯖꯩ꯫ ꯑꯗꯨꯅ ꯉꯁꯤꯒꯤ ꯑꯩꯈꯣꯏꯅ ꯋꯤꯅꯔꯁꯤ ꯑꯩꯈꯣꯏꯅ ꯌꯦꯡꯖꯔ ꯃꯇꯨꯡꯗ ꯑꯙꯥꯔ ꯀꯥꯔꯗ ꯑꯃꯨꯛꯇꯪ ꯂꯥꯁ ꯑꯦꯟ ꯐꯥꯏꯅꯦꯜ ꯑꯃꯨꯛꯇꯪ ꯌꯦꯡꯖꯒꯦ꯫ ꯑꯣꯀꯦ, ꯍꯧꯖꯤꯛ ꯂꯩꯔꯤꯕ, ꯊꯥꯔꯛꯏꯕ ꯏꯟꯐꯣꯔꯃꯦꯁꯟꯁꯤꯒꯤ ꯃꯇꯨꯡ ꯏꯟꯅ ꯃꯥꯒꯤ ꯆꯍꯤ ꯀꯣ, ꯑꯗꯩꯗꯤ ꯗꯦꯠ ꯑꯣꯐ ꯕꯔꯊ ꯂꯣꯏꯅꯃꯛ ꯆꯨꯝꯂꯦ ꯍꯥꯏꯅ ꯃꯌꯥꯝꯗ ꯑꯦꯅꯥꯎꯟꯁ ꯇꯧꯖꯔꯤ꯫ ꯃꯌꯥꯝꯅ ꯀꯔꯤꯒꯨꯝꯕ ꯊꯥꯖꯕꯤꯗꯕ ꯂꯩꯇꯥꯔꯒꯁꯨ ꯑꯩꯈꯣꯏ ꯁꯤꯡꯖꯃꯩ 360ꯗ ꯑꯗꯨꯝ ꯂꯥꯛꯄꯤꯔꯒ, ꯑꯗꯨꯝ ꯗꯇꯥꯁꯤꯗꯤ ꯑꯩꯈꯣꯏꯅ ꯁꯤꯌꯔ ꯇꯧꯕꯒꯤ ꯔꯥꯏꯠꯇꯤ ꯂꯩꯖꯗꯦ, ꯑꯗꯨꯝ ꯂꯥꯛꯄꯤꯔꯒ ꯌꯦꯡꯕꯤꯕ ꯌꯥꯅꯤ ꯍꯥꯏꯕꯒꯤ ꯋꯥꯈꯜꯂꯣꯟꯁꯦ ꯃꯌꯥꯝ ꯃꯐꯝ ꯊꯝꯖꯒꯦ꯫ ꯑꯗꯨꯒ ꯏꯌꯥꯝꯕ ꯔꯕꯤ ꯊꯧꯅꯥꯗ ꯋꯥꯐꯝ ꯑꯝꯇꯪ ꯊꯝꯕꯤꯌꯨ, ꯑꯗꯨꯒ ꯏꯁꯩ ꯃꯇꯦꯛ ꯑꯝꯇꯪ ꯁꯛꯄꯤꯔꯝꯃꯣ꯫ ꯏꯌꯥꯝꯕꯁꯨ ꯃꯇꯦꯛ ꯑꯝꯇꯪ ꯉꯪꯕꯤꯔꯝꯃꯣ ꯃꯌꯥꯝꯒꯤ ꯏꯟꯇꯔꯦꯁꯇ꯫ ꯂꯥꯏꯚꯇꯁꯨ ꯃꯌꯥꯝ ꯌꯦꯡꯕꯤ, ꯃꯤ 9000, 10 ꯍꯦꯟꯅ ꯌꯦꯡꯕꯤꯔꯤ꯫ ꯏꯌꯥꯝꯕ ꯌꯥꯎꯕꯤꯔꯝꯃꯕꯅꯤꯅ ꯏꯁꯩ ꯃꯇꯦꯛ ꯑꯝꯇꯪ, ꯏꯁꯩ ꯃꯇꯦꯛ ꯑꯝꯇꯪ ꯑꯣꯏꯅ ꯉꯪꯕꯤꯔꯝꯃꯒ ꯉꯁꯤꯒꯤ ꯂꯥꯏꯕꯛ ꯐꯕ, ꯂꯥꯏꯕꯛ ꯐꯕꯤꯁꯤꯡꯁꯤꯒꯤ ꯍꯥꯏꯗꯤ ꯋꯤꯁ ꯇꯧꯕꯤꯔꯝꯃꯣ꯫ Check, check. ꯇꯧꯗ ꯌꯥꯗ꯭ꯔꯦ꯫ ꯐꯖꯩꯗ, ꯄꯛꯆꯩꯗ, ꯆꯨꯅꯩꯗ, ꯅꯥꯆꯣꯝꯁꯦ ꯃꯥꯏꯊꯣꯡꯒ ꯃꯦꯡꯂꯕ ꯊꯥꯕꯜꯒꯤ ꯃꯉꯥꯜꯗ ꯃꯥꯏꯊꯣꯡ ꯊꯝꯕ ꯍꯦꯟꯖꯔꯤ꯫ ꯃꯨꯔꯕ ꯁꯝꯂꯥꯡꯗ ꯅꯥꯆꯣꯝꯅ ꯇꯥꯡꯖꯔꯤ꯫ ꯄꯨꯛꯅꯤꯡꯒꯤ ꯄꯥꯎꯈꯣꯡ ꯆꯜꯂꯤ꯫ ꯃꯤꯅꯣꯛ ꯂꯣꯏꯅꯕ ꯃꯤꯠꯌꯦꯡꯒ ꯐꯖꯩꯗ, ꯄꯛꯆꯩꯗ, ꯆꯨꯅꯩꯗ, ꯅꯥꯆꯣꯝꯁꯦ ꯃꯥꯏꯊꯣꯡꯒ꯫ ꯂꯝꯗꯝꯁꯤꯒꯤ ꯅꯤꯉꯣꯜ ꯑꯣꯏꯕꯤ ꯄꯨꯝꯅꯃꯛꯇ ꯑꯩꯒꯤ ꯃꯥꯏꯀꯩꯗꯒꯤ ꯀꯨꯝꯁꯤ ꯆꯍꯤꯒꯤ ꯅꯤꯉꯣꯜ ꯆꯥꯛꯀꯧꯕꯒꯤ ꯌꯥꯏꯐ ꯄꯥꯎꯖꯦꯜ ꯄꯤꯖꯔꯤ꯫ ꯅꯤꯉꯣꯜ ꯑꯣꯏꯕꯤ ꯄꯨꯝꯅꯃꯛ ꯅꯨꯡꯉꯥꯏ ꯌꯥꯏꯕꯤ ꯃꯔꯥꯡ ꯀꯥꯏꯕ, ꯋꯥꯠꯇ ꯄꯥꯗꯕ, ꯄꯨꯟꯁꯤ ꯅꯨꯡꯁꯥꯡꯕ ꯑꯣꯏꯕꯤꯌꯨ ꯍꯥꯏꯅ ꯑꯩꯒꯤ ꯃꯥꯏꯀꯩꯗꯒꯤ ꯌꯥꯏꯐ ꯄꯥꯎꯖꯦꯜ ꯊꯝꯖꯔꯤ ꯄꯨꯝꯅꯃꯛꯄꯨ꯫ ꯊꯥꯒꯠꯆꯔꯤ ꯏꯌꯥꯝꯕ ꯔꯕꯤ ꯊꯧꯅꯥ, ꯍꯟꯅ ꯍꯟꯅ ꯊꯥꯒꯠꯆꯔꯤ꯫ ꯏꯌꯥꯝꯕ ꯔꯕꯤꯒꯤ ꯇꯥꯏꯃꯤꯡ ꯂꯧꯖꯕ ꯑꯣꯏꯅ ꯇꯥꯏꯃꯤꯡ ꯏꯌꯥꯝꯕ ꯁꯣꯝ ꯅꯥꯀꯟꯗ ꯑꯃꯨꯛꯇꯪ ꯂꯦꯡꯊꯣꯛꯄꯤꯔꯛꯀꯅꯤ, ꯑꯗꯨꯒ ꯏꯌꯥꯝꯕ ꯔꯕꯤꯒ ꯉꯁꯤꯒꯤ, ꯀꯩ ꯍꯥꯏꯅꯤ, ꯏꯌꯥꯝꯕ ꯔꯕꯤꯒꯤꯁꯦ ꯏꯃꯔꯖꯦꯟꯁꯤ ꯊꯕꯛ ꯑꯃ ꯂꯩꯕꯅꯤ, ꯉꯁꯥꯏꯗꯩꯁꯨ ꯑꯩꯈꯣꯏꯅ ꯐꯥꯔ ꯊꯝꯖꯔꯦ꯫ ꯃꯌꯥꯝꯗ ꯑꯩꯈꯣꯏꯅ ꯉꯜꯂꯤꯉꯩꯗꯩ ꯍꯧꯅ ꯑꯩꯈꯣꯏꯅ ꯉꯁꯤ ꯂꯥꯛꯄꯤꯅꯕꯅ ꯍꯥꯏꯖꯔꯨꯕ ꯃꯇꯝꯗ ꯍꯔꯥꯎ ꯍꯔꯥꯎ ꯌꯥꯕꯤꯔꯛꯄꯅꯦ꯫ ꯑꯩꯈꯣꯏ ꯏꯆꯜ ꯁꯣꯅꯤꯌꯥ ꯁꯝꯖꯦꯠ ꯁꯥꯕꯝ, ꯑꯩꯈꯣꯏ ꯁ꯭ꯇꯦꯖꯇ ꯅꯥꯀꯟꯒ ꯑꯁꯤꯒꯤ ꯋꯥꯏꯠ ꯀꯂꯔꯒꯤꯁꯤꯗ ꯑꯝꯇ ꯂꯦꯡꯁꯟꯕꯤꯒꯅꯤ, ꯑꯗꯨꯒ ꯑꯗꯨꯝ ꯆꯪꯁꯤꯜꯂꯣ, ꯃꯌꯥꯏꯗ ꯑꯗꯨꯝ ꯆꯪꯁꯤꯜꯂꯣ꯫ ꯑꯗꯨꯝ ꯂꯦꯡꯁꯟꯕꯤꯒꯅꯤ, ꯑꯗꯨꯒ ꯏꯌꯥꯝꯕ ꯔꯝꯕꯤꯔꯅ ꯀꯟꯕꯤꯔꯝꯕ ꯃꯐꯝꯁꯤꯡ ꯑꯗꯨꯝ ꯀꯟꯕꯤꯕꯁꯨ ꯌꯥꯔꯦ꯫ ꯑꯗꯨꯒ ꯉꯁꯤꯒꯤ ꯊꯧꯔꯝꯁꯤꯗ ꯁꯔꯨꯛ ꯌꯥꯕ ꯂꯥꯛꯄꯤꯕ ꯏꯆꯜꯁꯨ ꯍꯟꯅ ꯍꯟꯅ ꯊꯥꯒꯠꯆꯔꯤ꯫ ꯊꯦꯡꯂꯁꯨ ꯊꯦꯡꯅ ꯌꯧꯁꯤꯟꯕꯤꯔꯛꯄ, ꯑꯗꯨꯒ ꯂꯩꯕꯥꯛ ꯃꯤꯌꯥꯝꯗ ꯁꯔꯨꯛ ꯌꯥꯒꯅꯤ ꯍꯥꯏꯅ ꯑꯦꯅꯥꯎꯟꯁ ꯇꯧꯈ꯭ꯔ ꯃꯇꯨꯡꯗ ꯁꯔꯨꯛ ꯌꯥꯗ꯭ꯔꯒꯗꯤ ꯃꯄꯨꯡ ꯐꯥꯔꯔꯣꯏ ꯍꯥꯏꯅ ꯈꯟꯕꯤꯕꯗꯒꯤ ꯃꯇꯝ ꯆꯥꯅ ꯂꯦꯡꯕꯤꯔꯛꯄ, ꯊꯦꯡꯉꯁꯨ ꯊꯦꯡꯅ ꯂꯦꯡꯕꯤꯔꯛꯄ ꯍꯟꯅ ꯍꯟꯅ ꯊꯥꯒꯠꯆꯔꯤ꯫ ꯃꯊꯪ ꯏꯆꯜ ꯕꯦꯅꯤꯇꯥꯗ ꯃꯥꯏꯀ꯭ꯔꯣꯐꯣꯟ ꯁꯤꯟꯅꯖꯒꯦ꯫ ꯏꯆꯜ ꯕꯦꯅꯤꯇꯥꯗ ꯃꯥꯏꯀ꯭ꯔꯣꯐꯣꯟ ꯁꯤꯟꯅꯖꯒꯦ꯫ ꯏꯆꯜ, ꯂꯥꯏꯕꯛ ꯐꯕꯤ ꯋꯤꯅꯔꯁꯤꯡꯗꯁꯨ, ꯑꯗꯨꯒ ꯁꯔꯨꯛ ꯌꯥꯕꯤꯔꯤꯕꯤ 21,169 ꯑꯁꯤꯗꯁꯨ ꯑꯩꯈꯣꯏ, ꯀꯩ ꯍꯥꯏꯅꯤ, ꯗꯦꯗꯤꯀꯦꯠ ꯇꯧꯕꯤꯕ ꯏꯁꯩ ꯃꯇꯦꯛ ꯑꯃꯇꯪ ꯉꯪꯕꯤꯔꯒ ꯉꯁꯤꯒꯤ ꯊꯧꯔꯝꯁꯤꯒꯤ ꯍꯥꯏꯇꯥꯔꯦ, ꯃꯄꯨꯡ ꯐꯥꯅꯕ ꯃꯇꯦꯛ ꯑꯃꯇꯪ ꯉꯪꯕꯤꯌꯨ꯫ ꯌꯥꯝ ꯁꯥꯡꯗ꯭ꯔꯁꯨ ꯑꯗꯨꯝ ꯌꯥꯏꯀꯣ, ꯃꯇꯦꯛ ꯑꯃꯇꯪ꯫ ꯌꯥꯝ ꯐꯖꯔꯦ, ꯌꯥꯝꯅ, ꯌꯥꯝ ꯇꯦꯟꯅ, ꯌꯥꯝꯅ ꯃꯄꯨꯡ ꯐꯥꯅ ꯏꯆꯜꯅ ꯊꯧꯒꯜ ꯇꯧꯕꯤꯔꯝꯂꯦ꯫ ꯃꯊꯪꯗꯤ ꯏꯆꯜ ꯃꯥꯔꯇꯤꯅꯥꯀꯣꯝꯗ, ꯍꯥꯏꯗꯤ ꯏꯁꯩ ꯈꯅꯥꯎꯕꯨꯗꯤ ꯅꯨꯡꯉꯥꯏꯇꯦ ꯍꯥꯏꯀꯣ, ꯑꯗꯨꯏꯁꯨ ꯑꯩꯅ ꯏꯆꯟꯗ ꯔꯤꯀ꯭ꯋꯦꯁ ꯇꯧꯖꯅꯤꯡꯕ ꯑꯃ ꯂꯩ꯫ ꯍꯥꯏꯗꯤ ꯏꯆꯟꯒꯤ ꯃ꯭ꯌꯨꯖꯤꯛꯄꯨꯗꯤ ꯑꯩ ꯏꯌꯥꯝꯕ ꯔꯕꯤ ꯁꯪꯀꯔ ꯂꯩꯔꯦ, ꯇ꯭ꯔꯦꯛ ꯀꯩꯀꯥ ꯑꯃ ꯑꯃ ꯀꯩꯝꯇ ꯃꯊꯧ ꯇꯥꯗꯦ꯫ ꯁꯤꯗꯩꯁꯤꯗ ꯏꯆꯟꯗ ꯑꯩꯅ ꯔꯤꯀ꯭ꯋꯦꯁ ꯇꯧꯖꯒꯗꯣꯏꯁꯦ, ꯏꯆꯟꯅ ꯑꯦꯕ꯭ꯔꯤꯋꯦꯌꯔ ꯆꯠꯄ ꯃꯇꯝꯗ ꯁꯛꯄꯤꯕ ꯏꯁꯩ, ꯏꯆꯜꯒꯤ ꯏꯁꯩꯕꯨꯗꯤ ꯃꯌꯥꯝ ꯂꯩ, ꯅꯤꯉꯣꯜ ꯆꯥꯛꯀꯧꯕ ꯏꯁꯩꯁꯨ ꯂꯩꯀꯣ꯫ ꯍꯟꯗꯛꯀꯤ ꯅꯤꯉꯣꯜ ꯆꯥꯛꯀꯧꯕ ꯏꯁꯩꯁꯨ ꯑꯗꯨꯝ ꯈꯨꯗꯣꯜ ꯇꯝꯕꯤꯒꯗꯣꯏꯅꯤ꯫ ꯑꯗꯣ ꯅꯤꯉꯣꯜ ꯆꯥꯛꯀꯧꯕ ꯏꯁꯩꯗꯤ ꯁꯛꯑꯔꯣꯏꯗꯤ ꯍꯥꯏꯔꯔꯣꯏ꯫ ꯇꯧꯕꯇꯕꯨ ꯑꯩꯈꯣꯏꯅ ꯃꯌꯥꯝꯒꯤ, ꯀꯩ ꯍꯥꯏꯅꯤ, ꯑꯩꯈꯣꯏ ꯏꯆꯜꯁꯨ ꯀꯣꯝ ꯖꯥꯇꯤꯒꯤ ꯏꯆꯜꯅꯤ꯫ ꯑꯗꯣ ꯏꯆꯜꯅꯁꯨ ꯃꯌꯥꯝꯗ ꯇꯝꯒꯤ ꯏꯕꯨꯡ ꯍꯥꯏꯅ ꯁꯛꯄ ꯏꯁꯩꯁꯦ ꯃꯌꯥꯝꯅꯁꯨ ꯑꯗꯨꯝ ꯄꯥꯝꯅꯩ ꯍꯥꯏꯇꯥꯔꯦ꯫ ꯑꯩꯈꯣꯏꯅ ꯁꯛꯎ ꯃꯇꯝꯗ ꯍꯦꯛꯇ ꯃꯄꯨꯡ ꯐꯥꯔꯣꯏ, ꯏꯆꯟ ꯕꯦꯅꯤꯇꯥꯅ ꯁꯛꯄꯗꯁꯨ ꯃꯄꯨꯡ ꯐꯥꯔꯣꯏ꯫ ꯅꯣ, ꯅꯣ, ꯅꯣ꯫ ꯑꯗꯣ ꯏꯆꯜ ꯁꯣꯅꯤꯌꯥꯅ ꯁꯛꯑꯁꯨ ꯍꯦꯛꯇ ꯃꯄꯨꯡ ꯐꯥꯔꯣꯏ ꯍꯥꯏꯇꯥꯔꯦ꯫ ꯑꯗꯨꯅ ꯏꯆꯜ ꯃꯥꯔꯇꯤꯅꯥꯅ ꯃꯇꯦꯛ ꯑꯃꯇꯪ, ꯏꯁꯩ ꯃꯇꯦꯛ ꯑꯃꯇꯪ ꯉꯪꯕꯤꯔꯝꯅꯕ ꯍꯥꯏꯖꯔꯤ꯫ Thank you. ꯌꯥꯝ ꯅꯨꯡꯉꯥꯏꯔꯦ꯫ ꯃꯊꯪ ꯑꯔꯣꯏꯕꯗ ꯑꯩꯈꯣꯏ ꯒꯨꯔꯨꯗ, ꯒꯨꯔꯨ ꯆꯤꯟꯕꯨꯗꯤ ꯆꯤꯟꯕꯤꯔꯤ, ꯒꯨꯔꯨ ꯃꯇꯦꯛ ꯈꯛꯇꯪ ꯀꯩꯅꯣ ꯏꯁꯩ ꯒꯨꯔꯨꯒꯤ ꯃꯌꯥꯝꯗ ꯊꯧꯒꯜ ꯇꯧꯕꯤꯕ ꯌꯥꯕ ꯃꯇꯦꯛ ꯑꯝꯇꯪ ꯉꯪꯕꯤꯌꯨꯕ꯫ ꯏꯁꯩꯁꯤꯁꯨ ꯂꯩꯇ꯭ꯔꯦꯅꯦ ꯑꯗꯨꯕꯨ꯫ ꯃꯇꯦꯛ ꯑꯝꯇꯪ ꯉꯪꯕꯤꯌꯨ꯫ ꯏꯁꯩꯁꯦ ꯑꯩꯗꯤ, ꯑꯩꯅ ꯍꯦꯛ ꯍꯧꯕꯗ ꯄꯪꯈꯣꯡ ꯈꯣꯡꯉꯣ꯫ ꯑꯩꯒꯤꯁꯦ ꯐꯣꯛ ꯁꯣꯡꯅꯤ꯫ ꯑꯗꯨ ꯐꯔꯦ, ꯃꯇꯦꯛ ꯂꯥꯏꯟ ꯑꯃ ꯃꯈꯥꯏꯒꯨꯝꯕ ꯑꯗꯨꯝ ꯅꯠꯇ꯭ꯔꯥ? ꯑꯣ, ꯑꯗꯨꯃꯥꯏꯅ ꯇꯧꯔꯁꯦ꯫ ꯃꯁꯤ ꯏꯁꯩꯁꯤꯗꯤ ꯅꯤꯉꯣꯜꯒꯤ ꯂꯥꯏꯕꯛ ꯐꯕꯤ ꯅꯤꯉꯣꯜꯁꯤꯡꯒꯤ ꯈꯨꯗꯣꯜ ꯍꯥꯏꯕꯅꯤꯅ ꯅꯨꯄꯤꯒꯤꯗ ꯁꯩꯊꯥꯕꯗꯨ ꯑꯣꯏꯅ ꯇꯧꯔꯒꯦ꯫ ꯍꯜꯂꯣ꯫ ꯑꯣ, ꯁꯤꯗꯤ ꯃꯥꯅ ꯈꯔ ꯐꯖꯕ ꯍꯦꯜꯂꯦ꯫ ꯑꯣ, ꯉꯂꯥ ꯋꯥꯡꯁꯣꯟꯂꯥ ꯏꯅꯦ ꯆꯠꯇꯨꯁ꯫ ꯑꯣ, ꯉꯂꯥ ꯋꯥꯡꯁꯣꯟꯂꯥ ꯏꯅꯦ ꯆꯠꯇꯨꯁ꯫ ꯆꯠꯇꯨꯁ, ꯆꯠꯇꯨꯁ, ꯑꯣ, ꯉꯂꯥ ꯋꯥꯡꯁꯣꯟꯂꯥ ꯏꯅꯦ ꯆꯠꯇꯨꯁ꯫ ꯏꯁꯩꯁꯤꯒꯤ ꯑꯔꯊꯁꯦ ꯑꯃꯨꯛꯇꯪ ꯍꯥꯏꯔꯒ ꯚꯥꯞ ꯇꯥꯒꯅꯤ꯫ ꯍꯥꯏꯕꯗꯤ ꯅꯤꯉꯣꯜ ꯍꯥꯏꯕꯁꯤꯗꯨꯅꯤ꯫ ꯃꯥꯒꯤ ꯅꯨꯡꯁꯤꯕ ꯏꯃꯨꯡ ꯑꯅꯤꯅ ꯌꯥꯅꯗꯨꯅ ꯑꯁꯤ ꯅꯨꯃꯤꯠꯇ ꯂꯨꯍꯣꯡꯒꯅꯤꯀꯣ ꯍꯥꯏꯕꯗ ꯃꯥꯗꯤ ꯅꯨꯡꯁꯤꯃꯟꯗꯨ ꯏꯃꯨꯡꯅ ꯈꯥꯏꯅꯤꯡꯗꯕꯒꯤ ꯌꯨꯝꯗ ꯂꯣꯠꯂꯒ ꯂꯩ꯫ ꯑꯗꯨ ꯃꯥꯒꯤ ꯂꯚꯔꯁꯤꯅ, "ꯃꯇꯝ ꯇꯥꯔꯦ, ꯆꯠꯂꯁꯦ꯫ ꯑꯩꯒꯤ ꯅꯨꯡꯁꯤꯕꯤ, ꯆꯠꯂꯁꯦ, ꯃꯇꯝ ꯇꯥꯔꯦ" ꯁꯤꯅꯦ꯫ ꯄꯨꯡ, ꯅꯨꯃꯤꯠ ꯂꯩꯇ꯭ꯔꯦ ꯁꯤꯅꯦꯕ꯫ ꯑꯗꯨꯒꯤ ꯏꯁꯩꯅꯤ ꯑꯗꯨ꯫ ꯑꯣ, ꯉꯂꯥ ꯋꯥꯡꯁꯣꯟꯂꯥ ꯏꯅꯦ ꯆꯠꯇꯨꯁꯦ, ꯏꯕꯥꯅꯤ ꯆꯠꯂꯁꯦ, ꯃꯇꯝ ꯇꯥꯔꯦ ꯍꯥꯏꯕꯒꯤꯀꯣ꯫ ꯑꯗ ꯅꯤꯉꯣꯜꯁꯤꯡ ꯂꯣꯏ ꯆꯠꯈ꯭ꯔꯕꯅꯤꯅ, ꯑꯗꯨ ꯈꯨꯗꯣꯜꯗꯨ ꯇꯝꯕꯗꯣ, ꯑꯗꯨ ꯁꯦꯝ, ꯑꯗꯨꯒꯤ ꯏꯁꯩꯗꯨꯗꯤ ꯌꯥꯝ ꯅꯨꯡꯉꯥꯏꯖꯔꯦ꯫ Thank you so much. Okay. ꯃꯪꯒꯣꯜ ꯑꯣꯏꯔꯣ꯫ ꯑꯣꯀꯦ, ꯉꯁꯤꯁꯦ ꯃꯌꯥꯝꯗ ꯁꯔꯄ꯭ꯔꯥꯏꯖ ꯑꯣꯏꯅ ꯑꯦꯅꯥꯎꯟꯁ ꯑꯝꯇꯪ ꯇꯧꯖꯒꯦ꯫ ꯑꯩ ꯏꯆꯜ ꯁꯣꯅꯤꯌꯥꯁꯨ ꯊꯦꯡꯉꯁꯨ ꯊꯦꯡꯅ ꯌꯧꯁꯟꯕꯤꯔꯦ, ꯃꯥꯒꯤꯗꯃꯛꯇ, ꯃꯥꯒꯤ ꯐꯦꯚꯔꯗ ꯍꯥꯏꯇꯥꯔꯦ꯫ ꯑꯅꯗꯔ ꯀꯟꯁꯣꯂꯦꯁꯟ ꯑꯝꯇꯪ ꯑꯦꯗ ꯇꯧꯖꯒꯦ꯫ ꯉꯁꯤ ꯂꯛꯀꯤ ꯋꯤꯅꯔꯁꯤꯡꯒꯤ ꯃꯔꯛꯇꯒꯤ ꯑꯅꯗꯔ ꯀꯟꯁꯣꯂꯦꯁꯟ ꯑꯝꯇꯪ ꯏꯆꯜ ꯁꯣꯅꯤꯌꯥꯗ ꯑꯝꯇꯪ ꯍꯥꯞꯆꯟꯕꯤꯔꯣ꯫ ꯑꯃꯈꯛ ꯈꯟꯒꯠꯂꯒ ꯀꯟꯁꯣꯂꯦꯁꯟ ꯑꯦꯋꯥꯔꯗ ꯑꯃ, ꯍꯥꯏꯗꯤ ꯏꯆꯜꯁꯨ, ꯅꯠꯇꯦ, ꯃꯃꯥꯡꯗ ꯅꯝꯕꯔꯗꯣ꯫ ꯏꯆꯜꯁꯤ ꯉꯛꯈ꯭ꯔꯦ꯫ ꯃꯥꯁꯨ ꯍꯥꯏꯗꯤ ꯉꯁꯤꯒꯤ ꯂꯣꯇ꯭ꯔꯤꯁꯦ ꯈꯟꯒꯠꯄꯗ ꯁꯔꯨꯛ ꯌꯥꯅꯅꯕ ꯍꯥꯏꯇꯥꯔꯦ꯫ ꯑꯅꯗꯔ ꯀꯟꯁꯣꯂꯦꯁꯟ ꯑꯦꯋꯥꯔꯗ ꯑꯃ ꯂꯧꯈꯠꯅꯅꯕ ꯑꯩꯈꯣꯏ ꯁꯤꯟꯖꯔꯤ꯫ ꯄꯥꯔꯇꯤ ꯂꯣꯏꯗ꯭ꯔꯤ ꯍꯥꯏꯇꯥꯔꯦ, ꯑꯃꯈꯛꯀ ꯑꯩꯈꯣꯏ ꯂꯧꯈꯠꯆꯒꯦ꯫ ꯍꯣꯔꯦꯟ ꯈꯨꯠꯇꯣ ꯍꯣꯝꯖꯟꯕ ꯌꯥꯅꯤꯀꯣ? ꯆꯜꯂꯦ, ꯆꯜꯂꯦ꯫ ꯆꯟꯕ꯭ꯔꯥ? ꯈꯨꯖꯤꯗꯣ ꯌꯥꯏꯀꯣ? ꯈꯨꯖꯤꯗꯣ ꯌꯥꯏ꯫ ꯑꯅꯗꯔ ꯀꯟꯁꯣꯂꯦꯁꯟ ꯑꯦꯋꯥꯔꯗ ꯑꯃ ꯑꯩꯈꯣꯏ ꯂꯧꯈꯠꯆꯒꯦ꯫ ꯑꯗꯨꯒ ꯍꯥꯏꯔꯤꯕ ꯀꯟꯁꯣꯂꯦꯁꯟ ꯑꯦꯋꯥꯔꯗꯁꯤꯒꯤꯗꯤ ꯑꯩꯈꯣꯏꯅ ꯄ꯭ꯔꯨꯐ ꯂꯧꯔꯔꯣꯏ, ꯖꯁ ꯉꯁꯥꯏꯒꯤ ꯀ꯭ꯔꯣꯁ ꯆꯦꯛ ꯇꯧꯔꯔꯣꯏꯀꯣ꯫ ꯖꯁ ꯑꯩꯈꯣꯏꯅ ꯁꯣꯅꯤꯌꯥꯒꯤ, ꯏꯆꯜ ꯁꯣꯅꯤꯌꯥꯅ ꯃꯇꯝ ꯆꯥꯅ ꯃꯥ ꯄ꯭ꯔꯣꯒ꯭ꯔꯥꯝ ꯃꯌꯥꯝ ꯑꯃ, ꯑꯆꯤꯟꯕ ꯃꯌꯥꯝ ꯑꯃ ꯀꯥꯏꯊꯣꯛꯄꯤꯔꯝꯂꯒ ꯆꯦꯟꯕꯤꯔꯛꯄꯅꯦꯕꯀꯣ꯫ ꯑꯗꯣ ꯑꯩꯈꯣꯏꯅ ꯃꯍꯥꯛꯀꯤꯗꯃꯛꯇ ꯈꯟꯖꯔꯒ ꯍꯥꯏꯇꯥꯔꯦ, ꯑꯩꯈꯣꯏꯒꯤ ꯄ꯭ꯔꯣꯒ꯭ꯔꯥꯝ ꯀꯌꯥꯗꯁꯨ ꯑꯗꯨꯝ ꯄ꯭ꯔꯣꯃꯣꯠ ꯇꯧꯃꯤꯟꯅꯕꯅꯤ, ꯁꯄꯣꯔꯠ ꯇꯧꯃꯤꯟꯅꯕꯅꯤ ꯏꯆꯜꯁꯤꯅꯁꯨ ꯑꯗꯨꯝ ꯃꯍꯥꯛꯀꯤ ꯏꯟꯇꯔꯦꯁꯇ, ꯑꯗꯨꯒ ꯃꯅꯤꯄꯨꯔ ꯃꯤꯌꯥꯝꯒꯤ ꯏꯟꯇꯔꯦꯁꯇ ꯍꯥꯏꯇꯥꯔꯦ, ꯑꯅꯗꯔ ꯋꯤꯅꯔ ꯑꯃꯒ ꯑꯩꯈꯣꯏ ꯈꯟꯒꯠꯆꯒꯦ꯫ ꯋꯤꯅꯔ ꯍꯥꯏꯕꯗꯤ ꯀꯟꯁꯣꯂꯦꯁꯟ ꯅꯝꯕꯔ 5꯫ ꯏꯆꯜ ꯁꯣꯅꯤꯌꯥꯗꯩ ꯑꯍꯥꯟꯕ ꯂꯧꯈꯠꯂꯁꯤ, ꯗꯤꯖꯤꯠ ꯅꯝꯕꯔ 1 ꯂꯧꯈꯠꯁꯤ꯫ ꯀꯔꯝꯕ ꯂꯧꯈꯠꯁꯤꯒꯦ ꯌꯦꯡꯁꯤ꯫ ꯑꯍꯥꯟꯕ ꯗꯤꯖꯤꯠ ꯂꯧꯈꯠꯁꯤ, ꯑꯦꯅꯤ ꯋꯥꯟ꯫ ꯈꯔ ꯎꯪꯈꯥꯏꯔꯣ, ꯈꯔ ꯀꯟꯅ ꯎꯪꯈꯥꯏꯔꯣ꯫ ꯈꯔ ꯀꯟꯅ ꯎꯪꯈꯥꯏꯔꯣ, ꯌꯦꯡꯗꯕꯤꯗꯀꯣ꯫ ꯗꯤꯖꯤꯠ ꯀꯌꯥ ꯂꯥꯛꯏ ꯌꯦꯡꯉꯁꯤ꯫ 0 ꯂꯥꯛꯈ꯭ꯔꯦ꯫ ꯉꯁꯥꯏꯗꯤ 0 ꯂꯥꯛꯇꯕꯅꯤꯀꯣ, ꯍꯧꯖꯤꯛ 0 ꯂꯥꯛꯑꯦ ꯑꯍꯥꯟꯕꯒꯤꯁꯦ꯫ ꯑꯍꯥꯟꯕꯒꯤ 0 ꯂꯥꯛꯈ꯭ꯔꯦ꯫ ꯌꯦꯁ꯫ 0 ꯂꯥꯛꯈ꯭ꯔꯦ꯫ Then, okay, ꯒꯨꯔꯨ ꯔꯨꯕꯦꯟꯅ ꯆꯨꯝꯊꯣꯛꯄꯤꯔꯦ ꯃꯃꯥꯏꯗꯣ, ꯀꯦꯃꯦꯔꯥꯗ ꯎꯅꯕ ꯍꯥꯏꯇꯥꯔꯦ꯫ ꯏꯆꯜ ꯕꯦꯅꯤꯇꯥꯅ ꯑꯃ ꯂꯧꯈꯠꯂꯛꯀꯗꯣꯔꯦ꯫ 7꯫ 7 ꯂꯧꯈꯠꯈ꯭ꯔꯦ꯫ Then ꯃꯊꯪꯗ ꯏꯆꯜ ꯃꯥꯔꯇꯤꯅꯥ ꯂꯧꯈꯠꯂꯛꯏꯁꯦ 0꯫ 070 ꯅꯝꯕꯔ ꯌꯥꯝ ꯐꯖꯔꯤ ꯍꯧꯖꯤꯛ ꯐꯥꯎꯒꯤ ꯑꯣꯏꯅ꯫ ꯏꯇꯩꯃ ꯁꯣꯃꯤꯅ ꯀꯌꯥ ꯂꯧꯈꯠꯂꯛꯏ? 4꯫ ꯂꯥꯞꯅ ꯎꯀꯥꯟꯗ 1 ꯃꯥꯜꯂꯤ, ꯑꯗꯨꯏꯁꯨ ꯅꯛꯁꯜꯂꯀꯥꯟꯗ 4 ꯑꯣꯏꯔꯝꯃꯦ꯫ ꯒꯨꯔꯨ ꯔꯨꯕꯦꯟꯅ ꯀꯌꯥ ꯂꯧꯈꯠꯂꯛꯏ? 9 ꯑꯣꯏꯗꯣꯏꯅꯦ, ꯒꯨꯔꯨ ꯃꯈꯥꯗ ꯆꯤꯡꯉꯤ꯫ ꯑꯗꯨ ꯑꯣꯏꯇꯥꯔꯗꯤ ꯍꯧꯖꯤꯛꯀꯤ ꯀꯟꯁꯣꯂꯦꯁꯟ ꯋꯤꯅꯔꯁꯦ 07049, 07049ꯁꯤ ꯑꯩ ꯗꯤꯇꯦꯜ ꯍꯥꯏꯖꯔꯛꯀꯦ꯫ ꯁꯤꯒꯤꯗꯤ ꯚꯦꯔꯤꯐꯥꯏ ꯇꯧꯖꯔꯣꯏꯀꯣ ꯑꯩꯈꯣꯏꯅ, ꯍꯥꯏꯗꯤ ꯑꯦꯗꯤꯁꯅꯦꯜ ꯑꯣꯏꯅ ꯁꯨꯝ ꯍꯥꯞꯆꯕꯅꯤ꯫ ꯑꯗꯣ ꯀꯔꯤꯒꯨꯝꯕ ꯁꯣꯏꯔꯝꯃꯒꯁꯨ ꯑꯩꯈꯣꯏ ꯉꯁꯤꯒꯤ ꯄ꯭ꯔꯣꯒ꯭ꯔꯥꯝꯁꯤ ꯇꯦꯟꯁꯟꯅꯕ ꯍꯣꯠꯅꯔꯛꯄ ꯍꯥꯏꯇꯥꯔꯦ꯫ 07049, ꯑꯣꯀꯦ, 7049꯫ 7049ꯁꯤ ꯁꯔꯨꯡꯕꯝ baby Rani, wife of or daughter of Sarungbam ꯃꯅꯔꯃꯟ ꯁꯤꯡ, ꯑꯗꯨꯒ ꯆꯍꯤ 52 ꯁꯨꯏꯀꯣ, ꯑꯍꯜ ꯑꯣꯏꯕꯅꯤ꯫ ꯑꯗꯨꯒ ꯑꯦꯗ꯭ꯔꯦꯁꯅ ꯀꯩꯁꯥꯝꯊꯣꯡ ꯃꯅꯤꯡ ꯂꯣꯡꯖꯝ ꯂꯩꯔꯛ, ꯏꯔꯣꯝ ꯄꯨꯈ꯭ꯔꯤ ꯃꯄꯥꯜ, ꯏꯝꯐꯥꯜ꯫ ꯁꯨꯃꯥꯏꯅ ꯑꯩꯈꯣꯏꯒꯤ ꯑꯅꯗꯔ ꯋꯤꯅꯔ ꯑꯃ, ꯍꯥꯏꯗꯤ ꯀꯟꯁꯣꯂꯦꯁꯟ ꯋꯤꯅꯔ ꯑꯃ ꯑꯩꯈꯣꯏꯅ ꯂꯧꯈꯠꯆꯕꯅꯤ꯫ ꯑꯗꯨꯝ ꯀꯣꯜ ꯇꯧꯔꯒ ꯑꯩꯈꯣꯏ ꯀ꯭ꯂꯦꯝ ꯇꯧꯕꯤꯔꯣꯅꯗꯤ ꯍꯥꯏꯔꯒꯦ꯫ ꯑꯗꯨꯒ ꯀꯔꯤꯒꯨꯝꯕ ꯃꯥꯏꯅꯔꯒꯨꯝꯕ ꯑꯁꯣꯏꯕ ꯂꯩꯔꯝꯃꯒꯁꯨ ꯑꯩꯈꯣꯏꯅ ꯁꯤꯁꯤꯃꯗꯤ ꯑꯩꯈꯣꯏꯅ ꯍꯥꯏꯗꯤ ꯈꯔ ꯁꯦꯝꯗꯣꯛ ꯁꯦꯝꯖꯤꯟ ꯌꯥꯅꯅꯕ ꯍꯥꯏꯇꯥꯔꯦ꯫ ꯏꯆꯜ ꯁꯣꯅꯤꯌꯥꯗ ꯃꯥꯏꯛ ꯑꯝꯇꯪ ꯈꯨꯠꯁꯤꯟꯅꯖꯒꯦ꯫ ꯏꯆꯜ, ꯊꯦꯡꯁꯨ ꯊꯦꯡꯅ ꯃꯇꯝ ꯆꯥꯅ ꯌꯧꯁꯟꯕꯤꯔꯦ꯫ ꯁꯣꯝꯒꯤ ꯅꯪꯉꯔꯣꯏꯗ꯭ꯔꯥ ꯈꯟꯕ ꯃꯇꯝꯗ ꯑꯗꯨꯝ ꯄꯥꯈꯠꯂꯝꯒꯗ꯭ꯔꯥ ꯍꯥꯏꯅ ꯈꯜꯂꯤ꯫ ꯉꯁꯥꯏꯒꯤ ꯄ꯭ꯔꯣꯒ꯭ꯔꯥꯝꯗꯣ ꯃꯄꯨꯡ ꯐꯥꯅ ꯌꯥꯎꯔꯝꯕ꯭ꯔꯥ ꯌꯥꯎꯔꯝꯗ꯭ꯔꯕ꯭ꯔꯥꯁꯨ ꯈꯪꯗ꯭ꯔꯦ꯫ ꯃꯇꯝ ꯆꯥꯅ ꯊꯦꯡꯉꯁꯨ ꯊꯦꯡꯅ ꯌꯧꯕꯤꯔꯦꯀꯣ꯫ ꯀꯃꯥꯏ ꯀꯃꯥꯏꯅ ꯇꯧꯏ? ꯉꯁꯤꯒꯤ ꯅꯨꯃꯤꯠ ꯃꯇꯧ ꯀꯔꯝꯅ ꯍꯧꯈ꯭ꯔꯦ? ꯈꯤꯇꯪ ꯂꯤꯕꯤꯌꯣ ꯃꯌꯥꯝꯗ꯫ ꯑꯍꯥꯟꯕꯃꯛꯇꯗ ꯑꯩꯕꯨ ꯃꯇꯝ ꯈꯤꯇꯪ ꯊꯦꯡꯅ, ꯈꯔ ꯌꯥꯝꯅ ꯊꯦꯡꯅ ꯂꯥꯛꯈ꯭ꯔꯦ, ꯑꯗꯨꯅ ꯉꯥꯛꯄꯤꯒꯅꯤ꯫ ꯑꯗꯣ ꯑꯩꯅ ꯆꯥꯛ ꯍꯥꯞꯄꯦꯅ ꯍꯥꯏꯈꯤꯕꯅꯦ, ꯑꯗꯣ ꯃꯥ ꯆꯥꯛ ꯆꯥꯕ ꯂꯥꯛꯄꯅꯦ ꯍꯥꯏꯅ ꯈꯜꯂꯦ ꯑꯩꯗꯤ꯫ ꯍꯣꯏ, ꯑꯗꯨꯒ ꯉꯁꯤꯁꯦ ꯁꯣ ꯑꯃꯁꯨ ꯂꯩꯔꯨꯕ, ꯑꯗꯨꯒ ꯑꯩꯈꯣꯏꯒꯤ ꯁꯤꯡꯖꯃꯩ 360ꯅꯁꯨ ꯁꯤꯗ ꯂꯥꯛꯄꯤꯌꯣꯅ ꯍꯥꯏꯔꯛꯄꯗꯨꯗ ꯑꯩꯅꯁꯨ ꯍꯣꯏ ꯍꯥꯏꯗꯣꯛꯈ꯭ꯔꯕ, ꯑꯗꯨꯅ ꯍꯣꯏ ꯍꯥꯏꯈ꯭ꯔꯕꯅꯤꯅ ꯑꯩꯅ ꯑꯃꯨꯛꯀ ꯀꯣꯟꯅ ꯌꯩꯊꯣꯛꯄꯗꯨꯁꯨ ꯅꯨꯡꯉꯥꯏꯇꯕꯅꯤꯅ ꯑꯩ ꯊꯦꯡꯉꯁꯨ ꯊꯦꯡꯅ ꯌꯧꯁꯤꯟꯖꯔꯛꯑꯒꯦ ꯍꯥꯏꯔꯒ ꯑꯩ ꯗ꯭ꯔꯦꯁ ꯐꯥꯎ ꯍꯣꯡꯉꯛꯇꯦ, ꯑꯗꯨꯝ ꯁꯣꯒꯤ ꯗ꯭ꯔꯦꯁꯇꯣ ꯑꯗꯨꯝ ꯁꯦꯠꯂꯒ ꯑꯗꯨꯝ ꯂꯥꯛꯑꯦ꯫ ꯑꯗꯣ ꯈꯤꯇꯪꯗꯤ ꯌꯥꯎꯕ ꯅꯪꯍꯧꯕꯁꯦ ꯌꯥꯝꯅ ꯐꯩꯌꯦ꯫ ꯁꯅꯥ ꯀꯦꯖꯤ 5ꯃꯨꯛꯇꯤ ꯃꯥꯜꯂꯦ ꯏꯆꯟꯅ ꯉꯁꯤ ꯌꯥꯜꯂꯤꯁꯦ꯫ ꯐꯅꯌꯥꯝ ꯂꯨꯝꯃꯝꯒꯅꯤ꯫ ꯁꯅꯥ ꯑꯁꯦꯡꯕ ꯑꯝꯇ ꯅꯠꯇꯦꯗ꯫ ꯑꯗꯣ ꯀ꯭ꯂꯤꯌꯥꯔ ꯇꯧꯔꯤꯁꯦ ꯐꯔꯦ, ꯅꯠꯇ꯭ꯔꯗꯤ ꯍꯣꯔꯦꯟ ꯂꯝꯕꯤꯗꯒ ꯅꯠꯇ꯭ꯔꯅꯦ? ꯑꯗꯨꯅ ꯌꯥꯝꯅ ꯑꯩꯁꯨ ꯂꯥꯏꯕꯛ ꯐꯔꯦ ꯈꯤꯇꯪ ꯄ꯭ꯔꯣꯒ꯭ꯔꯥꯝꯁꯦ ꯅꯪꯍꯧꯕꯒꯤꯗꯃꯛꯇ꯫ ꯑꯗꯨꯅ ꯃꯌꯥꯝ ꯌꯦꯡꯕꯤꯔꯤꯕ ꯄꯨꯝꯅꯃꯛꯁꯨ ꯋꯥꯔꯧꯕꯤꯗꯅꯕ ꯍꯥꯏꯖꯔꯤ꯫ ꯑꯗꯣ ꯏꯆꯜ, ꯉꯁꯤꯁꯦ ꯑꯩꯈꯣꯏ ꯁꯨꯃꯥꯏꯅ ꯂꯥꯏꯕꯛ ꯐꯕꯤ ꯋꯤꯅꯔꯁꯨ ꯂꯧꯈꯠꯈ꯭ꯔꯦ, ꯑꯗꯨꯒ ꯀꯟꯁꯣꯂꯦꯁꯟ, ꯏꯆꯜ ꯂꯥꯛꯄꯒꯤ ꯀꯟꯁꯣꯂꯦꯁꯟ, ꯑꯅꯗꯔ ꯀꯟꯁꯣꯂꯦꯁꯟ ꯑꯃ ꯍꯥꯞꯀꯠꯂꯒ ꯀꯟꯁꯣꯂꯦꯁꯟ ꯄ꯭ꯔꯥꯏꯖꯇ ꯃꯉꯥ ꯊꯝꯈ꯭ꯔꯦꯀꯣ꯫ ꯑꯗꯨꯒ ꯇ꯭ꯔꯥꯟꯁꯖꯦꯟꯗꯔꯁꯤꯡꯒꯤ ꯃꯔꯛꯇꯒꯤꯁꯨ ꯑꯩꯈꯣꯏꯗ ꯊꯥꯖꯟꯕꯤꯔꯛꯄ ꯇ꯭ꯔꯥꯟꯁꯖꯦꯟꯗꯔ ꯂꯤꯁꯇꯨꯗꯒꯤ ꯂꯛꯀꯤ ꯋꯤꯅꯔ ꯑꯃꯁꯨ ꯈꯟꯒꯠꯈ꯭ꯔꯦ꯫ ꯑꯗꯨꯒ ꯈ꯭ꯋꯥꯏꯗꯒꯤ ꯏꯝꯄꯣꯔꯇꯦꯟ ꯑꯣꯏꯕꯁꯤ ꯂꯥꯏꯕꯛ ꯐꯕꯤ ꯅꯤꯉꯣꯜꯒꯤ ꯃꯤꯡꯊꯣꯜ ꯐꯪꯂꯕꯤꯁꯦ, ꯁꯤꯁꯤꯃꯁꯨ ꯈꯟꯒꯠꯈ꯭ꯔꯦ ꯍꯥꯏꯇꯥꯔꯦ꯫ ꯑꯗꯣ ꯏꯆꯜꯅꯕꯨꯗꯤ ꯍꯣꯏ ꯅꯪꯕꯨꯗꯤ ꯅꯪꯍꯧꯗ꯭ꯔꯦ, ꯑꯗꯨꯁꯨ ꯃꯌꯥꯝ ꯆꯪꯗꯅ ꯄ꯭ꯔꯣꯒ꯭ꯔꯥꯝꯒꯤ ꯃꯇꯝꯗꯨꯗꯤ ꯂꯦꯞꯄꯗꯤ ꯌꯥꯗꯕꯅꯤꯅ ꯃꯌꯥꯝ ꯆꯪꯗꯅ ꯈꯟꯈ꯭ꯔꯦ꯫ ꯑꯗꯣ ꯉꯁꯤ ꯑꯦꯇꯦꯟ ꯇꯧꯔꯛꯏꯕ, ꯉꯁꯤ ꯄꯥꯔꯇꯤꯁꯤꯄꯦꯠ ꯇꯧꯔꯛꯏꯁꯦ ꯏꯆꯜꯁꯨ ꯑꯗꯨꯝ ꯌꯥꯎꯏꯅ ꯑꯩꯈꯣꯏꯅꯁꯨ ꯃꯤꯡ, ꯍꯥꯏꯗꯤ ꯑꯦꯗ꯭ꯔꯦꯁ ꯀꯩꯀꯥ, ꯍꯥꯏꯗꯤ ꯍꯥꯞꯆꯜꯂꯕ ꯃꯇꯨꯡꯗ ꯏꯆꯜꯒꯤ ꯖꯦꯅꯦꯔꯦꯠ ꯇꯧꯈꯤꯕꯗꯣ ꯅꯝꯕꯔ ꯑꯃ, ꯑꯗꯨ ꯀꯅꯥꯝꯇ ꯐꯥꯎꯗ꯭ꯔꯦ ꯍꯥꯏꯇꯥꯔꯦ꯫ ꯑꯩꯈꯣꯏ ꯁ꯭ꯋꯥꯏ ꯂꯩꯔꯤꯕꯁꯤꯡꯁꯦ ꯗꯥꯎꯒꯤ ꯑꯝꯇ ꯌꯥꯗꯕꯖꯥꯠꯅꯤ꯫ ꯑꯗꯣ 21,169 ꯄꯥꯔꯇꯤꯁꯤꯄꯦꯟꯁꯅ ꯁꯔꯨꯛ ꯌꯥꯕꯤꯔꯛꯈꯤꯕꯅꯤ꯫ ꯍꯥꯏꯔꯤꯕ ꯄꯥꯔꯇꯤꯁꯤꯄꯦꯟꯁꯤꯡꯁꯦ ꯁꯤꯗ ꯏꯆꯜꯒꯤ ꯃꯥꯏꯀꯩꯗꯒꯤ, ꯀꯩ ꯍꯥꯏꯅꯤ, ꯅꯤꯉꯣꯜ ꯆꯥꯛꯀꯧꯕꯅ ꯂꯥꯛꯄ ꯃꯇꯝꯗ ꯋꯤꯁ ꯑꯝꯇꯪ ꯇꯧꯕꯤꯔꯝꯃꯣ, ꯑꯗꯨꯒ ꯃꯥꯏ ꯄꯥꯛꯈ꯭ꯔꯕ ꯉꯁꯥꯏꯒꯤ ꯂꯥꯏꯕꯛ ꯐꯕꯤ, ꯑꯗꯩꯗꯤ ꯑꯇꯣꯞꯄ ꯀꯟꯁꯣꯂꯦꯁꯟ ꯑꯦꯋꯥꯔꯗꯁꯤꯡꯗꯣ, ꯑꯦꯋꯥꯔꯗꯤꯁꯤꯡꯗꯣ ꯑꯗꯨꯁꯨ ꯋꯤꯁ ꯑꯝꯇꯪ, ꯍꯥꯏꯗꯤ ꯀꯪꯒ꯭ꯔꯦꯆꯨꯂꯦꯁꯟ ꯑꯣꯏꯕ ꯋꯥꯍꯩ ꯑꯃꯅꯤꯡꯗꯪ ꯊꯝꯕꯤꯌꯨ꯫ ꯑꯍꯥꯟꯕꯃꯛꯇꯗ ꯑꯩꯈꯣꯏꯒꯤ ꯃꯥꯏ ꯄꯥꯛꯈꯤꯕꯁꯤꯡꯗꯨꯕꯨ ꯀꯪꯒ꯭ꯔꯦꯆꯨꯂꯦꯁꯟ, ꯑꯗꯨꯒ ꯑꯩꯈꯣꯏꯒꯤ ꯄꯥꯔꯇꯤꯁꯤꯄꯦꯟꯁꯤꯡꯕꯨ, ꯑꯗꯨꯗꯩꯗꯤ ꯄꯥꯔꯇꯤꯁꯤꯄꯦꯟ ꯅꯠꯇꯕ ꯚꯥꯕꯣꯛ ꯃꯌꯥꯝꯕꯨꯁꯨ ꯅꯤꯉꯣꯜ ꯆꯥꯛꯀꯧꯕꯅ ꯂꯥꯛꯄꯗ ꯇꯦꯛꯇ ꯀꯥꯏꯗꯕ, ꯌꯥꯝꯅ ꯏꯪꯅ ꯆꯤꯛꯅ ꯑꯩꯈꯣꯏꯒꯤ ꯏꯕꯨꯡ ꯏꯄ꯭ꯋꯥꯁꯤꯡꯒ ꯐꯖꯅ ꯄꯨꯟꯅ ꯅꯨꯡꯁꯤ ꯆꯥꯟꯅꯅ ꯅꯤꯉꯣꯜ ꯆꯥꯛꯀꯧꯕꯁꯦ, ꯀꯩ ꯍꯥꯏꯇꯥꯔꯦ, ꯑꯍꯥꯎ ꯑꯍꯥꯎꯕ ꯆꯥꯗꯅ ꯅꯨꯡꯉꯥꯏꯕ ꯏꯪ ꯆꯤꯛꯄ ꯑꯣꯏꯔꯁꯅꯣꯅ ꯍꯥꯏꯖꯅꯤꯡꯉꯤ꯫ ꯑꯣꯀꯦ, ꯌꯥꯝ ꯅꯨꯡꯉꯥꯏ ꯉꯁꯤꯒꯤ ꯅꯨꯃꯤꯠꯁꯦ ꯁꯨꯃꯥꯏꯅ ꯑꯩꯈꯣꯏ ꯃꯌꯥꯝꯁꯤꯒ ꯄꯨꯟꯅ ꯑꯩꯈꯣꯏ ꯃꯄꯨꯡ ꯐꯥꯅ ꯁꯔꯨꯛ ꯌꯥꯃꯤꯟꯅꯕ ꯅꯨꯃꯤꯠ ꯑꯃ ꯍꯥꯏꯕꯗꯨ ꯑꯣꯏꯔꯦ꯫ ꯉꯁꯤ ꯁꯤꯡꯖꯃꯩ 360ꯗ ꯁꯤꯟꯖꯔꯤꯕ ꯃꯉꯥꯔꯛ ꯁꯨꯕ ꯂꯥꯏꯕꯛ ꯐꯕꯤ ꯅꯤꯉꯣꯜꯁꯤꯡꯒꯤ ꯈꯨꯗꯣꯜ, ꯉꯁꯤ ꯂꯥꯛꯄꯤꯔꯤꯕ ꯑꯩꯈꯣꯏ ꯒꯦꯁꯁꯤꯡꯒꯤ ꯃꯇꯦꯡꯒ ꯂꯣꯏꯅꯅ ꯉꯁꯤ ꯃꯄꯨꯡ ꯐꯥꯅ, ꯃꯔꯨꯑꯣꯏꯅ ꯉꯁꯤ ꯉꯥꯏꯍꯥꯛꯀꯤ ꯃꯥꯡꯗ ꯑꯩꯈꯣꯏ ꯊꯧꯔꯝ ꯑꯃꯒꯤꯗꯃꯛꯇ ꯃꯥꯡꯖꯤꯜ ꯊꯥꯅ ꯆꯦꯟꯕꯤꯈ꯭ꯔꯕ ꯑꯩꯒꯤ ꯏꯌꯥꯝꯕ ꯔꯕꯤ ꯊꯧꯅꯥ ꯉꯁꯤꯒꯤ ꯊꯧꯔꯝ ꯂꯦꯡꯕꯤꯔꯝꯂꯕꯒꯤꯗꯃꯛꯇꯁꯨ ꯑꯩꯈꯣꯏ ꯁꯤꯟꯖ ꯂꯥꯡꯖꯔꯤꯕꯁꯤꯡꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯉꯁꯤꯒꯤꯗꯤ one of the most senior artist ꯑꯃ ꯑꯣꯏꯅ ꯂꯦꯡꯁꯤꯟꯕꯤꯔꯤꯕ ꯑꯩꯈꯣꯏ ꯒꯨꯔꯨ ꯔꯨꯕꯦꯟ ꯃꯁꯪꯕꯅꯁꯨ, ꯑꯣꯖꯥꯅꯁꯨ ꯃꯇꯝ ꯆꯥꯅ ꯂꯥꯛꯄꯤꯕ, ꯑꯗꯨꯒ ꯂꯣꯏꯕ ꯐꯥꯎꯕ ꯂꯩꯕꯤꯗꯨꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯑꯣꯖꯥꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯃꯅꯤꯄꯨꯔꯒꯤ ꯐꯣꯛꯀꯤ ꯂꯝꯗ ꯃꯆꯤꯟ ꯇꯣꯡꯈꯠꯂꯛꯂꯤꯕꯤ, ꯑꯗꯨ ꯃꯌꯥꯝꯅꯁꯨ ꯊꯣꯏꯗꯣꯛ ꯍꯦꯟꯗꯣꯛꯅ ꯑꯣꯜ ꯑꯣꯚꯔ ꯏꯟꯗꯤꯌꯥꯗ ꯃꯍꯥꯛꯀꯤ ꯈꯣꯟꯖꯦꯜꯇꯅ ꯅꯤꯟꯈꯤꯕꯤ ꯐꯣꯛ ꯁꯤꯡꯒꯔ ꯑꯩꯒꯤ ꯏꯆꯜ ꯕꯦꯅꯤꯇꯥ ꯂꯥꯏꯁ꯭ꯔꯝꯅꯁꯨ ꯃꯇꯝ ꯆꯥꯅ ꯂꯦꯡꯕꯤꯔꯛꯇꯨꯅ ꯉꯁꯤꯒꯤ ꯊꯧꯔꯝ ꯃꯄꯨꯡ ꯐꯥꯍꯟꯕꯤꯔꯛꯄ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯒ ꯑꯩꯒꯤ ꯏꯆꯜ ꯃꯥꯔꯇꯤꯅꯥ ꯀꯣꯝꯅꯁꯨ ꯉꯁꯤꯒꯤ ꯊꯧꯔꯝ, ꯀꯩ ꯍꯥꯏꯅꯤ, ꯑꯔꯣꯏꯕ ꯃꯤꯀꯨꯞꯇ ꯑꯩꯅ ꯏꯆꯜꯁꯦ ꯂꯥꯛꯇꯕ ꯌꯥꯗꯦ ꯍꯥꯏꯅ ꯈꯨꯗꯛꯇ ꯍꯥꯏꯖꯔꯨꯕ ꯃꯇꯝꯗ ꯏꯆꯜꯁꯤꯅꯁꯨ, "ꯑꯦ, ꯁꯣꯏꯗꯅ ꯁꯔꯨꯛ ꯌꯥꯒꯅꯤ, ꯏꯕꯨꯡꯅ ꯍꯥꯏꯔꯒꯕꯨ ꯀꯩꯗꯧꯕꯩ ꯁꯔꯨꯛ ꯌꯥꯔꯣꯏꯗꯣꯏꯅꯣ?" ꯍꯥꯏꯕꯒꯤ ꯋꯥꯈꯜꯂꯣꯟꯅ ꯃꯥꯡꯖꯤꯜ ꯊꯥꯔꯒ ꯁꯔꯨꯛ ꯌꯥꯕ ꯂꯥꯛꯄꯤꯕ, ꯃꯇꯝ ꯆꯥꯅ ꯌꯧꯕꯤꯔꯛꯄ ꯏꯆꯜ ꯃꯥꯔꯇꯤꯅꯥ ꯀꯣꯝ ꯍꯟꯅ ꯊꯥꯒꯠꯆꯔꯤ꯫ ꯑꯗꯨꯒ ꯂꯣꯏꯁꯤꯜꯂꯛꯄꯗ ꯑꯩꯒꯤ ꯏꯆꯜ ꯁꯣꯅꯤꯌꯥ ꯁꯝꯖꯦꯠ ꯁꯥꯕꯝ ꯑꯆꯤꯟꯕ ꯀꯌꯥ ꯑꯃ ꯀꯥꯏꯊꯣꯛꯄꯤꯔꯒ ꯁꯤꯡꯖꯃꯩ 360ꯅꯕꯨ ꯍꯥꯏ ꯇꯥꯔꯒꯗꯤ ꯅꯣ ꯍꯥꯏꯗꯕꯤꯗ ꯌꯦꯁ ꯍꯥꯏꯕꯤꯔꯛꯄ ꯑꯆꯤꯟꯕ ꯀꯌꯥ ꯑꯃ ꯂꯩꯔꯦ ꯍꯥꯏꯔꯒꯁꯨ, ꯉꯝꯃꯣꯏꯗꯕ ꯐꯤꯕꯝ ꯑꯣꯏꯇꯥꯔꯁꯨ ꯀꯅꯥꯒꯨꯝꯕ ꯈꯔꯗꯗꯤ ꯅꯣ ꯍꯥꯏꯒꯗꯕꯅꯦ꯫ ꯑꯗꯣ ꯑꯩꯈꯣꯏꯗ ꯑꯩꯈꯣꯏꯅ ꯌꯦꯁ ꯍꯥꯏꯕꯤꯔꯛꯄꯒꯤꯗꯃꯛꯇ, ꯑꯗꯨꯒ ꯉꯁꯤꯒꯤ ꯄ꯭ꯔꯣꯒ꯭ꯔꯥꯝꯁꯦ ꯊꯦꯡꯂꯁꯨ ꯊꯦꯡꯅ ꯂꯥꯛꯄꯤꯕꯒꯤꯗꯃꯛꯇ, ꯑꯗꯨꯒ ꯀꯟꯁꯣꯂꯦꯁꯟ ꯈꯔ, ꯍꯥꯏꯗꯤ ꯀꯟꯁꯣꯂꯦꯁꯟ ꯑꯃꯁꯨ ꯂꯧꯈꯠꯄꯤꯔꯒ ꯉꯁꯤꯒꯤ ꯊꯧꯔꯝ ꯃꯄꯨꯡ ꯐꯥꯍꯟꯕꯤꯕꯒꯤꯗꯃꯛꯇꯁꯨ ꯍꯟꯅ ꯍꯟꯅ ꯊꯥꯒꯠꯄ ꯐꯣꯡꯗꯣꯛꯆꯔꯤ꯫ ꯑꯗꯨꯒ ꯉꯁꯤꯒꯤ ꯑꯃꯨꯛꯀ ꯍꯟꯅ ꯂꯣꯏꯁꯤꯜꯂꯛꯄꯗ ꯃꯌꯥꯝꯗ ꯊꯝꯖꯅꯤꯡꯕꯁꯤ, ꯉꯁꯤꯒꯤ ꯕꯦꯛꯒ꯭ꯔꯥꯎꯟ ꯁ꯭ꯀꯣꯔ ꯄꯤꯕꯤꯔꯤꯕ ꯏꯌꯥꯝꯕ ꯔꯕꯤ ꯁꯪꯀꯔ ꯆꯤꯉꯨ ꯂꯩꯆꯜ, ꯏꯌꯥꯝꯕꯁꯤꯅ ꯉꯁꯤ ꯕꯦꯛꯒ꯭ꯔꯥꯎꯟ ꯁ꯭ꯀꯣꯔ ꯉꯁꯥꯏ ꯍꯧꯕꯗꯒꯤ ꯂꯣꯏꯕ ꯐꯥꯎꯕ ꯕꯦꯛꯒ꯭ꯔꯥꯎꯟ ꯃ꯭ꯌꯨꯖꯤꯛ ꯄꯤꯕꯤꯗꯨꯅ ꯊꯧꯔꯝ ꯑꯁꯤꯒꯤ ꯑꯍꯦꯟꯕ ꯊꯧꯅꯥ ꯑꯃꯗꯤ ꯄꯥꯡꯒꯜ ꯑꯃꯗꯤ ꯃꯍꯥꯎ ꯄꯤꯕꯤꯕꯅꯤ꯫ ꯏꯌꯥꯝꯕꯕꯨ ꯍꯟꯅ ꯊꯥꯒꯠꯄ ꯐꯣꯡꯗꯣꯛꯆꯔꯤ꯫ ꯑꯗꯨꯒ ꯉꯁꯤꯒꯤ ꯊꯧꯔꯝ ꯑꯁꯤꯗ ꯃꯄꯨꯡ ꯐꯥꯅ ꯍꯣꯠꯅꯕ ꯃꯇꯝꯗ ꯃꯄꯨꯡ ꯑꯣꯏꯕ ꯊꯧꯗꯥꯡ ꯂꯧꯕꯤꯔꯤꯕ ꯑꯩꯈꯣꯏ ꯁꯤꯡꯖꯃꯩ 360ꯒꯤ ꯐꯤꯐꯊ ꯂꯥꯏꯕꯛ ꯐꯕꯤ ꯅꯤꯉꯣꯜꯁꯤꯡꯒꯤ ꯈꯨꯗꯣꯜꯕꯨ ꯄꯥꯋꯔ ꯇꯧꯕꯤꯔꯤꯕ ꯂꯩꯔꯦꯟ ꯖ꯭ꯋꯦꯂꯔꯁ ꯊꯥꯒꯠꯄ ꯐꯣꯡꯗꯣꯛꯆꯔꯤ꯫ ꯀꯣ ꯄꯥꯋꯔ ꯇꯧꯕꯤꯔꯤꯕ ꯕꯤꯅꯥ ꯔꯥꯅꯤ ꯖ꯭ꯋꯦꯂꯔꯤꯕꯨꯁꯨ ꯍꯟꯅ ꯍꯟꯅ ꯊꯥꯒꯠꯆꯔꯤ꯫ ꯂꯣꯏꯅꯅ ꯊꯧꯔꯝ ꯑꯣꯛꯇꯣꯕꯔ 19ꯒꯤ ꯊꯧꯔꯝ ꯍꯣꯁ ꯇꯧꯕꯤꯒꯗꯧꯔꯤꯕ ꯕꯕꯤꯅꯥ ꯒ꯭ꯔꯨꯞꯄꯨꯁꯨ ꯁꯤꯡꯖꯃꯩ 360ꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯄ꯭ꯂꯥꯇꯤꯅꯝ ꯁ꯭ꯄꯣꯟꯁꯔꯁ ꯑꯣꯏꯕꯤꯔꯤꯕ ꯑꯣꯅꯔꯦꯕꯜ ꯁ꯭ꯄꯤꯀꯔ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯣꯅꯔꯦꯕꯜ ꯁ꯭ꯄꯤꯀꯔꯕꯨꯁꯨ ꯍꯟꯅ ꯍꯟꯅ ꯊꯥꯒꯠꯆꯔꯤ꯫ ꯁꯨꯚ Hospital and Assisted Reproductive Centre ꯏꯝꯐꯥꯜꯕꯨꯁꯨ ꯍꯟꯅ ꯍꯟꯅ ꯊꯥꯒꯠꯆꯔꯤ꯫ ꯁꯤꯖꯥ ꯍꯣꯁꯄꯤꯇꯥꯜꯁ ꯑꯦꯟ ꯔꯤꯁꯔꯆ ꯏꯟꯁꯇꯤꯇ꯭ꯌꯨꯠꯄꯨꯁꯨ ꯁ꯭ꯄꯣꯟꯁꯔ ꯇꯧꯕꯤꯔꯛꯄ ꯍꯟꯅ ꯊꯥꯒꯠꯆꯔꯤ꯫ ꯂꯣꯏꯅꯅ ꯗꯌꯥ ꯖ꯭ꯋꯦꯂꯔꯤꯅꯁꯨ ꯁ꯭ꯄꯣꯟꯁꯔ ꯇꯧꯕꯤꯔꯛꯄ ꯍꯟꯅ ꯊꯥꯒꯠꯄ ꯐꯣꯡꯗꯣꯛꯆꯔꯤ꯫ LB Roofing, Smart Security Service, Airport Authority of India, Tulsi Motors Private Limited, Tulsi TVS, ꯂꯣꯏꯅꯅ ꯂꯤꯛꯂꯝ ꯚꯦꯟꯆꯔꯁ ꯄ꯭ꯔꯥꯏꯚꯦꯠ ꯂꯤꯃꯤꯇꯦꯗ, ꯑꯗꯨꯒ ꯑꯔꯣꯏꯕꯗ ꯑꯦꯛꯁꯦꯂꯦꯟꯠ ꯑꯦꯕ꯭ꯔꯤꯗꯦꯁꯅꯁꯨ ꯉꯁꯤꯒꯤ ꯊꯧꯔꯝ ꯑꯁꯤꯒꯤꯗꯃꯛꯇ ꯄ꯭ꯂꯥꯇꯤꯅꯝ ꯁ꯭ꯄꯣꯟꯁꯔꯁ ꯑꯣꯏꯕꯤꯔꯛꯄꯒꯤꯗꯃꯛꯇ ꯍꯟꯅ ꯊꯥꯒꯠꯄ ꯐꯣꯡꯗꯣꯛꯆꯔꯤ꯫ ꯂꯣꯏꯅꯅ ꯒꯣꯜ ꯁ꯭ꯄꯣꯟꯁꯔꯁ ꯑꯣꯏꯕꯤꯔꯛꯄ ꯇꯥꯟꯌꯥ ꯐꯤꯖꯣꯜ, ꯄꯤꯡꯛ ꯖ꯭ꯋꯦꯂꯔꯁ, ꯍꯔꯤꯄ꯭ꯔꯤꯌꯥ ꯀꯂꯦꯛꯁꯟꯁ, JV juice bar, ꯖꯥꯅꯤ ꯑꯥꯏꯔꯟ ꯋꯥꯔꯛ, ꯂꯣꯏꯅꯅ ꯄꯦꯅꯥ ꯁ꯭ꯇꯣꯔꯕꯨꯁꯨ ꯒꯣꯜ ꯁ꯭ꯄꯣꯟꯁꯔꯁꯀꯤ ꯊꯧꯗꯥꯡ ꯌꯥꯕꯤꯔꯛꯄꯒꯤꯗꯃꯛꯇ ꯍꯟꯅ ꯍꯟꯅ ꯊꯥꯒꯠꯄ ꯐꯣꯡꯗꯣꯛꯆꯔꯤ꯫ ꯁꯤꯜꯚꯔ ꯁ꯭ꯄꯣꯟꯁꯔꯁꯀꯤ ꯃꯅꯨꯡꯗ ꯖꯣꯕ ꯁꯦꯟꯇꯔ, ꯀꯪꯂꯩꯁꯤꯜ ꯃꯨꯒꯥꯅꯥꯆꯣꯝ, ꯊꯣꯏꯕ ꯚꯦꯔꯥꯏꯇꯤ ꯁ꯭ꯇꯣꯔ, ꯂꯩꯃ ꯑꯦꯒ꯭ꯔꯣ, ꯀꯪꯂꯩ ꯆꯔꯩ ꯐꯤꯀꯣꯜ, ꯈꯨꯃꯟ ꯀꯂꯦꯛꯁꯟ, ꯐꯦꯁꯟ ꯍꯕ, ꯐꯨꯕꯂꯥ, ꯁꯨꯅꯨ ꯁꯤꯐꯥꯏ, ꯃꯣꯗꯦꯜ ꯚꯤꯂꯦꯖ, ꯅꯦꯆꯔ ꯑꯞ, ꯋꯥꯡꯈꯩ ꯑꯥꯏ ꯍꯣꯁꯄꯤꯇꯥꯜ, ꯃꯥꯂꯦꯝꯉꯥꯟ ꯐꯨꯠꯋꯦꯌꯔ, ꯂꯣꯏꯅꯅ ꯉꯁꯤꯒꯤ TV broadcasting partner ꯑꯣꯏꯕꯤꯔꯤꯕ ISTVꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯐꯤꯖꯪ ꯄꯥꯔꯠꯅꯔ ꯑꯣꯏꯕꯤꯔꯤꯕ ꯅꯥꯎꯔꯦꯝ ꯐꯤꯖꯪꯕꯨꯁꯨ ꯍꯟꯅ ꯍꯟꯅ ꯊꯥꯒꯠꯄ ꯐꯣꯡꯗꯣꯛꯆꯔꯤ꯫ ꯅꯥꯎꯔꯦꯝ ꯐꯤꯖꯪꯒꯤ ꯏꯟꯁꯇꯥꯒ꯭ꯔꯥꯝ ꯂꯤꯡꯛꯇꯨꯗ ꯆꯪꯕꯤꯔꯛꯂꯒ ꯃꯌꯥꯝꯅ ꯐꯤꯖꯪꯒ ꯃꯔꯤ ꯂꯩꯅꯕ ꯑꯞꯗꯦꯠꯁꯤꯡ ꯑꯗꯨꯒ ꯑꯦꯟꯀ꯭ꯋꯥꯏꯔꯤꯁꯤꯡ, ꯑꯣꯔꯗꯔꯁꯤꯡ ꯂꯧꯕꯤꯕ ꯌꯥꯒꯅꯤ꯫ ꯂꯣꯏꯅꯅ ꯂꯣꯏꯁꯤꯜꯂꯛꯄꯗ ꯁꯥꯎꯟ ꯑꯦꯟ ꯂꯥꯏꯠ ꯄꯥꯔꯠꯅꯔ ꯑꯣꯏꯕꯤꯔꯤꯕ ESS ꯀꯋꯥꯒꯤ ꯇꯥꯆꯥꯎꯕ ꯃꯌꯥꯝ, ꯂꯦꯡꯁꯤꯟꯕꯤꯔꯛꯂꯤꯕ ꯃꯌꯥꯝ, ꯇꯤꯟꯕꯤꯔꯤꯕ ꯃꯌꯥꯝ, ꯂꯥꯛꯄꯤꯔꯝꯕ ꯃꯌꯥꯝ, ꯉꯁꯤꯒꯤ ꯊꯧꯔꯝ ꯃꯄꯨꯡ ꯐꯥꯍꯟꯕꯤꯔꯛꯄ ꯃꯌꯥꯝ, ꯌꯦꯡꯕꯤꯔꯤꯕ ꯃꯌꯥꯝ, ꯁꯤꯌꯔ ꯇꯧꯕꯤꯔꯤꯕ ꯃꯌꯥꯝ, ꯀꯃꯦꯟ ꯇꯧꯕꯤꯔꯤꯕ ꯃꯌꯥꯝꯕꯨ ꯁꯤꯡꯖꯃꯩ 360 ꯃꯥꯏꯀꯩꯗꯒꯤ ꯑꯃꯨꯛꯀ ꯍꯟꯅ ꯊꯥꯒꯠꯄ ꯐꯣꯡꯗꯣꯛꯆꯔꯒ, ꯉꯁꯤ ꯂꯦꯡꯁꯤꯟꯕꯤꯔꯤꯕ ꯇꯦꯛꯅꯤꯀꯦꯜ ꯇꯤꯝ, ꯇꯤꯝ ꯁꯤꯡꯖꯃꯩ 360ꯒꯤ ꯂꯦꯡꯁꯤꯟꯕꯤꯔꯤꯕ ꯃꯤꯄꯨꯝ ꯈꯨꯗꯤꯡꯃꯛꯄꯨ ꯑꯩ ꯏꯁꯥꯒꯤ ꯑꯦꯗꯃꯤꯟꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯕꯒ ꯂꯣꯏꯅꯅ ꯉꯁꯤꯒꯤ ꯄ꯭ꯔꯣꯒ꯭ꯔꯥꯝ ꯑꯁꯤ ꯂꯣꯏꯁꯤꯟꯖꯅꯕꯒꯤ ꯇꯥꯟꯖꯥ ꯂꯧꯖꯒꯦ꯫ ISTV music ꯌꯦꯡꯕꯤꯔꯤꯕ, ꯁꯤꯡꯖꯃꯩ 360ꯒꯤ ꯌꯨꯇ꯭ꯌꯨꯕ ꯆꯦꯅꯦꯜ ꯌꯦꯡꯕꯤꯔꯤꯕ ꯑꯃꯗꯤ ꯁꯤꯡꯖꯃꯩ 360ꯒꯤ ꯐꯦꯁꯕꯨꯛ ꯄꯦꯖ ꯌꯦꯡꯕꯤꯔꯤꯕ ꯏꯀꯥꯏ ꯈꯨꯝꯅꯖꯔꯤꯕ ꯏꯆꯤꯜ ꯏꯅꯥꯎꯁꯤꯡ, ꯏꯆꯜ ꯏꯆꯦꯁꯤꯡ ꯃꯌꯥꯝ ꯄꯨꯝꯅꯃꯛꯇꯒꯤ ꯀꯥꯏꯅꯅꯕꯒꯤ ꯌꯥꯊꯪ ꯅꯤꯖꯔꯤ꯫ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫